ꯌꯦꯡꯕꯤꯔꯤꯕ ꯇꯥꯕꯤꯔꯤꯕ ꯃꯌꯥꯝ, ꯃꯅꯤꯄꯨꯔꯤ ꯃꯤꯔꯔꯒꯤ ꯃꯥꯏꯀꯩꯗꯒꯤ ꯑꯩ ꯍꯃꯣꯝ ꯄ꯭ꯔꯃꯣꯗ ꯏꯀꯥꯏ ꯈꯨꯝꯅꯖꯔꯤ ꯑꯃꯁꯨꯡ ꯃꯌꯥꯝꯕꯨ ꯅꯣꯜꯂꯨꯛꯅ ꯅꯤꯡꯁꯤꯡꯖꯔꯤ, ꯂꯣꯏꯅꯅ ꯈꯨꯔꯨꯝꯖꯔꯤ꯫ ꯉꯁꯤ ꯑꯩꯈꯣꯏ ꯕꯪꯒ꯭ꯂꯥꯗꯦꯁꯀꯤ ꯍꯧꯖꯤꯛ ꯍꯧꯖꯤꯛ ꯑꯣꯏꯔꯤꯕ ꯐꯤꯕꯝ, ꯉꯁꯤꯒꯤ ꯕꯪꯒ꯭ꯂꯥꯗꯦꯁꯇ ꯑꯣꯏꯔꯤꯕ ꯐꯤꯕꯝꯁꯤꯒꯤ ꯃꯇꯥꯡꯗ ꯃꯌꯥꯝꯗ ꯈꯔ ꯄꯥꯎꯗꯝꯖꯕ ꯍꯥꯏꯇꯥꯔꯦ꯫ ꯑꯗꯨꯒ ꯂꯣꯏꯅꯅ ꯕꯪꯒ꯭ꯂꯥꯗꯦꯁꯇ ꯂꯩꯔꯤꯕ ꯑꯩꯈꯣꯏ ꯃꯅꯤꯄꯨꯔꯤ ꯈꯨꯟꯅꯥꯏ, ꯃꯔꯨꯑꯣꯏꯅ ꯑꯩꯈꯣꯏ ꯃꯩꯇꯩ ꯄꯥꯉꯜꯁꯤꯡ ꯑꯃꯁꯨꯡ ꯑꯇꯣꯞ ꯑꯇꯣꯞꯄ ꯑꯩꯈꯣꯏ ꯐꯨꯔꯨꯞ ꯃꯆꯥꯁꯤꯡ ꯍꯥꯏꯇꯥꯔꯦ, ꯂꯤꯡꯒ꯭ꯋꯤꯁꯇꯤꯛ ꯃꯥꯏꯅꯣꯔꯤꯇꯤ, ꯑꯦꯊꯅꯤꯛ ꯃꯥꯏꯅꯣꯔꯤꯇꯤꯁꯤꯡ ꯀꯔꯝꯕ ꯐꯤꯕꯝꯗ ꯂꯩꯔꯤꯕ, ꯁꯤꯒꯤ ꯃꯇꯥꯡꯗꯁꯨ ꯑꯩꯈꯣꯏ ꯈꯖꯤꯛꯇꯪ, ꯉꯥꯏꯍꯥꯛꯇꯪ ꯑꯣꯏꯔꯁꯨ ꯑꯩꯈꯣꯏ ꯋꯥꯔꯤ ꯁꯥꯟꯅꯖꯒꯦ ꯍꯥꯏꯗꯨꯅ ꯁꯔꯨꯛ ꯌꯥꯕꯤꯅꯕ ꯅꯤꯡꯁꯤꯡꯖꯔꯨꯕꯗ, ꯑꯩꯈꯣꯏ ꯕꯪꯒ꯭ꯂꯥꯗꯦꯁꯇꯒꯤ ꯑꯩꯈꯣꯏ ꯀꯝꯃ꯭ꯌꯨꯅꯤꯇꯤꯒꯤ ꯑꯣꯏꯅ ꯌꯥꯝꯅ ꯆꯥꯎꯊꯣꯛꯆꯔꯕ ꯏꯟꯖꯤꯅꯤꯌꯥꯔ ꯑꯣꯖꯥ ꯑꯕꯗꯨꯜ ꯃꯣꯖꯤꯗ ꯆꯧꯙꯨꯔꯤ, ꯑꯩꯈꯣꯏ ꯚꯥꯅꯨꯒꯥꯁꯇꯒꯤꯅꯤ, ꯃꯍꯥꯛꯁꯨ ꯂꯦꯡꯁꯤꯟꯕꯤꯗꯨꯅ ꯂꯩꯔꯦ꯫ ꯑꯃꯁꯨꯡ ꯑꯩꯈꯣꯏ ꯕꯪꯒ꯭ꯂꯥꯗꯦꯁꯀꯤ ꯙꯥꯀꯥ, ꯀꯦꯄꯤꯇꯦꯜ ꯁꯤꯇꯤ ꯙꯥꯀꯥꯗ ꯂꯩꯕ ꯑꯩꯈꯣꯏꯒꯤ ꯑꯣꯖꯥ ꯆꯟꯗ꯭ꯔꯖꯤꯠ ꯁꯤꯡ, ꯍꯧꯖꯤꯛ ꯍꯧꯖꯤꯛ ꯃꯨꯛꯇꯤ ꯖꯨদ্ধ ꯖꯥꯗꯨꯘꯔ ꯍꯥꯏꯅ ꯃ꯭ꯌꯨꯖꯤꯌꯝ ꯑꯃꯒꯤ ꯊꯧꯄꯨꯗꯨꯅ ꯂꯩꯔꯤꯕ ꯑꯃꯁꯨꯡ ꯙꯥꯀꯥꯕꯥꯁꯤ ꯃꯅꯤꯄꯨꯔꯤꯒꯤ ꯑꯩꯈꯣꯏ ꯖꯦꯅꯔꯦꯜ ꯁꯦꯀ꯭ꯔꯦꯇꯔꯤ ꯑꯣꯏꯗꯨꯅ ꯂꯩꯔꯤ꯫ ꯃꯍꯥꯛꯄꯨꯁꯨ ꯑꯩꯅ ꯍꯥꯏꯔꯨꯕꯗ ꯍꯔꯥꯎ ꯍꯔꯥꯎꯅ ꯌꯥꯕꯤꯔꯛꯏ꯫ ꯑꯣꯖꯥ ꯑꯅꯤꯃꯛꯄꯨꯁꯨ ꯑꯩꯈꯣꯏ ꯃꯅꯤꯄꯨꯔꯤ ꯃꯤꯔꯔꯒꯤ ꯃꯥꯏꯀꯩꯗꯒꯤ ꯏꯀꯥꯏ ꯈꯨꯝꯅꯖꯔꯤ ꯑꯃꯁꯨꯡ ꯈꯨꯔꯨꯝꯖꯔꯤ꯫ ꯑꯣꯖꯥ ꯃꯣꯖꯤꯠꯇ ꯑꯩ ꯑꯍꯥꯟꯕꯃꯛꯇꯗ ꯂꯥꯛꯆꯒꯦ꯫ ꯑꯩꯈꯣꯏ ꯑꯣꯖꯥ ꯃꯣꯖꯤꯠ ꯆꯧꯙꯨꯔꯤꯁꯤ ꯑꯩꯈꯣꯏ ꯕꯪꯒ꯭ꯂꯥꯗꯦꯁꯀꯤ ꯑꯩꯈꯣꯏ ꯃꯅꯤꯄꯨꯔꯤ ꯀꯝꯃ꯭ꯌꯨꯅꯤꯇꯤ ꯍꯥꯏꯇꯥꯔꯦ, ꯑꯩꯈꯣꯏ ꯃꯩꯇꯩ ꯑꯃꯁꯨꯡ ꯃꯩꯇꯩ ꯄꯥꯉꯜ ꯀꯝꯃ꯭ꯌꯨꯅꯤꯇꯤ ꯃꯅꯨꯡꯗ ꯌꯥꯝꯅ ꯃꯌꯥꯝꯅ ꯁꯛꯈꯪꯅꯔꯕ, ꯅꯣꯠ ꯑꯣꯟꯂꯤ ꯕꯪꯒ꯭ꯂꯥꯗꯦꯁ ꯅꯠꯇ꯭ꯔꯥ, ꯑꯁꯥꯝ, ꯇ꯭ꯔꯤꯄꯨꯔꯥ, ꯃꯅꯤꯄꯨꯔꯁꯨ ꯌꯥꯎꯅ ꯑꯣꯖꯥꯕꯨ ꯁꯛꯈꯪꯂꯕ ꯑꯣꯖꯥ ꯑꯃꯅꯤ꯫ ꯑꯩꯈꯣꯏ ꯃꯔꯨꯑꯣꯏꯅ, ꯀꯩ ꯍꯥꯏꯇꯥꯔꯦ, ꯄꯥꯉꯜ ꯀꯝꯃ꯭ꯌꯨꯅꯤꯇꯤꯒꯤ ꯃꯅꯨꯡꯗ ꯂꯥꯏꯔꯤꯛ ꯍꯩꯕꯁꯤꯡꯒꯤ ꯃꯅꯨꯡꯗꯁꯨ ꯑꯃ ꯑꯣꯏꯕ, ꯑꯗꯨꯒ ꯂꯣꯏꯅꯅ ꯑꯩꯈꯣꯏ ꯁꯣꯁꯤꯌꯦꯜ ꯑꯦꯛꯇꯤꯚꯤꯁ ꯑꯃꯁꯨ ꯑꯣꯏꯅ ꯌꯥꯎꯔꯤꯕꯅꯤ꯫ ꯑꯗꯨꯒ ꯉꯁꯤꯒꯤ ꯊꯧꯔꯝꯁꯤꯗ ꯂꯥꯛꯄꯒꯤꯗꯃꯛ ꯑꯣꯖꯥꯕꯨꯁꯨ ꯑꯩꯅ ꯃꯅꯤꯄꯨꯔꯤ ꯃꯤꯔꯔꯒꯤ ꯃꯥꯏꯀꯩꯗꯒꯤ ꯏꯀꯥꯏ ꯈꯨꯝꯅꯖꯔꯤ, ꯈꯨꯔꯨꯝꯖꯔꯤ꯫ ꯑꯥꯗꯥꯕ ꯑꯣꯖꯥ꯫ ꯑꯥꯗꯥꯕ, ꯑꯥꯗꯥꯕ꯫ ꯑꯣꯖꯥ, ꯀꯔꯝ ꯄꯥꯜꯂꯤꯒꯦ? ꯅꯨꯡꯉꯥꯏꯔꯤꯕꯣ? ꯀꯔꯝ ꯇꯧꯔꯤꯒꯦ? ꯂꯩ, ꯂꯩ, ꯐꯅ ꯂꯩ꯫ ꯄꯥꯜꯂꯤ, ꯅꯨꯡꯉꯥꯏꯔꯤ꯫ ꯑꯗꯨ ꯑꯩꯈꯣꯏꯗꯤ ꯃꯄꯥꯟꯗ ꯂꯩꯕ ꯑꯩꯈꯣꯏꯗꯤ ꯕꯪꯒ꯭ꯂꯥꯗꯦꯁꯀꯤ ꯐꯤꯕꯝꯁꯤꯗꯤ ꯈꯔ ꯃꯤꯄꯥꯏꯅꯕ ꯍꯥꯏꯇꯥꯔꯦ꯫ ꯌꯥꯝꯅ ꯄꯥꯎꯁꯤ ꯇꯥꯍꯩꯗꯕ ꯍꯥꯏꯒꯗ꯭ꯔꯥ, ꯅꯨꯡꯅꯥꯡꯕ ꯄꯥꯎ ꯀꯌꯥꯁꯨ ꯇꯥꯖꯩ꯫ ꯑꯗꯨꯒ ꯂꯣꯏꯅꯅ ꯑꯩꯈꯣꯏ ꯊꯣꯛꯍꯟꯅꯤꯡꯗꯕ ꯊꯧꯗꯣꯛ ꯀꯌꯥꯁꯨ ꯊꯣꯛꯄ ꯎꯏ꯫ ꯑꯗꯣ ꯑꯁꯤꯗꯩꯁꯤꯗ ꯑꯩꯈꯣꯏꯅ ꯁꯨꯝ ꯒ꯭ꯔꯥꯎꯟ ꯀꯤ ꯄꯥꯎ ꯍꯥꯏꯇꯥꯔꯦ, ꯃꯐꯝ ꯃꯐꯝꯗ ꯂꯩꯔꯤꯕ ꯑꯩꯈꯣꯏ ꯃꯩꯇꯩ ꯄꯥꯉꯜꯁꯤꯡꯒꯤ ꯑꯇꯣꯞ ꯑꯇꯣꯞꯄ ꯐꯨꯔꯨꯞ ꯃꯆꯥꯁꯤꯡꯁꯤꯒꯤ ꯀꯔꯝ ꯐꯤꯕꯝꯗ ꯂꯩꯔꯤꯕ ꯑꯗꯨꯒꯤ ꯃꯇꯥꯡꯗ ꯈꯟꯅ ꯅꯩꯅꯖꯒꯦ ꯍꯥꯏꯅ ꯑꯣꯖꯥꯕꯨ ꯑꯩꯈꯣꯏꯅ ꯄ꯭ꯂꯦꯠꯐꯣꯔꯝ ꯑꯁꯤꯗ ꯀꯧꯁꯤꯟꯖꯕꯅꯤ꯫ ꯑꯗꯣ ꯉꯁꯤ ꯑꯁꯨꯝ ꯑꯩꯅ ꯇꯥꯖꯕꯗ, ꯕꯪꯒ꯭ꯂꯥꯗꯦꯁꯀꯤ ꯍꯥꯏꯇꯥꯔꯦ, ꯕꯪꯒ꯭ꯂꯥꯗꯦꯁꯀꯤ ꯄꯥꯉꯜ ꯁꯥꯍꯤꯇ꯭ꯌ ꯁꯪꯁꯠ, ꯕꯪꯒ꯭ꯂꯥꯗꯦꯁ ꯄꯥꯉꯜ ꯁꯥꯍꯤꯇ꯭ꯌ ꯁꯪꯁꯠꯀꯤ ꯀꯩꯅꯣ ꯑꯃꯁꯨ, ꯄ꯭ꯔꯣꯒ꯭ꯔꯥꯝ ꯑꯃꯁꯨ ꯇꯧꯈꯤ ꯍꯥꯏꯅ ꯇꯥꯏ꯫ ꯑꯣꯖꯥ, ꯀꯔꯤ ꯀꯔꯝ ꯇꯧꯈꯤꯕ ꯑꯗꯨꯒꯤ ꯃꯇꯥꯡꯗ? ꯑꯩꯈꯣꯏ ꯃꯅꯤꯄꯨꯔꯗꯒꯤꯁꯨ ꯖꯤꯔꯤꯗꯒꯤ ꯑꯣꯖꯥ MM ꯑꯍꯃꯦꯗ, ꯑꯗꯩ ꯑꯁꯥꯝꯗꯒꯤꯁꯨ ꯂꯥꯛꯏ ꯍꯥꯏꯅ ꯄꯥꯎ ꯇꯥꯏ꯫ ꯑꯗꯣ ꯑꯣꯖꯥ, ꯁꯤ ꯃꯇꯥꯡꯗ ꯀꯔꯤ ꯀꯔꯝ ꯑꯣꯖꯥꯁꯨ ꯁꯔꯨꯛ ꯌꯥꯔꯨꯏꯀꯣ? ꯍꯣꯏ, ꯌꯥꯎꯔꯨꯏ꯫ ꯀꯃꯥꯏ ꯀꯃꯥꯏꯅ ꯇꯧꯕ ꯑꯃꯨꯛꯇꯪ ꯈꯔ ꯍꯥꯏꯕꯤꯔꯛꯑꯣ꯫ ꯄꯥꯉꯜ ꯁꯥꯍꯤꯇ꯭ꯌ ꯁꯪꯁꯣꯗ ꯍꯥꯏꯅ ꯑꯃ ꯐꯣꯔꯝ ꯇꯧꯔꯤ꯫ ꯃꯁꯤ ꯅꯍꯥꯔꯣꯜ ꯑꯩꯈꯣꯏꯒꯤ ꯁꯖꯥꯠꯅ ꯃꯥꯡ ꯆꯤꯡꯗꯅ ꯂꯨꯆꯤꯡꯉꯗꯨꯅ ꯑꯩꯈꯣꯏꯒꯤ ꯄꯥꯉꯜ ꯃꯆꯥ ꯑꯍꯜ ꯂꯃꯟ ꯈ꯭ꯋꯥꯏ ꯌꯥꯎꯗꯨꯅ ꯑꯁꯤ ꯁ꯭ꯇꯥꯔꯠ ꯇꯧꯃꯤꯟꯅꯁꯤ꯫ ꯃꯁꯤ ꯀꯟꯚꯦꯟꯁꯟ ꯑꯣꯏꯈꯤꯕꯁꯤ ꯑꯩꯈꯣꯏꯒꯤ ꯃꯅꯤꯄꯨꯔꯤ ꯑꯦꯀꯥꯗꯃꯤꯗ ꯀꯜꯆꯔꯦꯜ ꯀꯣꯝꯄ꯭ꯂꯦꯛꯁꯇ ꯇꯧꯈꯤ꯫ ꯑꯗꯨꯗ ꯃꯅꯤꯄꯨꯔꯒꯤ MM ꯑꯍꯃꯗ, ꯃꯨꯍꯤꯖꯨꯗꯤꯟ ꯑꯍꯃꯗ, ꯑꯦꯗꯚꯣꯀꯦꯠ ꯃꯨꯍꯤꯖꯨꯗꯤꯟ ꯑꯍꯃꯗ ꯌꯥꯎꯕꯤꯔꯤ, ꯀꯔꯤꯒꯤ ꯃꯅꯤꯄꯨꯔꯒꯤ꯫ ꯑꯗꯒꯤ ꯁꯦꯀꯦꯟ ꯖꯤꯔꯤꯕꯥꯝꯒꯤ ꯔꯤꯌꯥꯖꯨꯗꯤꯟ, ꯃꯥꯁꯨ ꯌꯥꯎꯕꯤ꯫ ꯑꯗꯒꯤꯗꯤ ꯀꯁꯥꯔꯒꯤ ꯄ꯭ꯔꯣꯐꯦꯁꯔ, ꯃꯥꯁꯨ ꯃꯃꯤꯡꯗꯨ ꯅꯤꯡꯁꯤꯡꯗ꯭ꯔꯦ, ꯃꯥꯁꯨ ꯌꯥꯎꯏ꯫ ꯑꯗꯨ ꯑꯩꯈꯣꯏ ꯐꯖꯅ ꯄꯥꯡꯈꯤꯗ ꯉꯁꯤ ꯄ꯭ꯔꯣꯒ꯭ꯔꯥꯝꯁꯤ ꯅꯨꯡꯊꯤꯟ 12ꯇꯒꯤ ꯍꯧꯈꯤꯕꯁꯤꯅ ꯂꯧꯔꯥꯡ ꯄꯨꯡ 4 ꯐꯥꯎꯕ, ꯑꯗꯒꯤ ꯑꯣꯅꯨꯁꯊꯥꯟꯁꯤ ꯆꯠꯂꯤ꯫ ꯑꯗꯨ ꯑꯩꯈꯣꯏ ꯖꯁ ꯃꯁꯤ ꯂꯤꯇꯔꯔꯤ ꯀꯟꯚꯦꯟꯁꯟꯅꯤ꯫ ꯑꯗꯨꯅ ꯂꯤꯇꯔꯔꯤ ꯀꯟꯚꯦꯟꯁꯟꯒꯤ ꯖꯒꯥ ꯊꯣꯛꯄꯗꯨ ꯑꯗꯨꯗ ꯑꯕꯨꯜ ꯐꯇꯦ ꯄ꯭ꯔꯤꯟꯁꯤ ꯀꯔꯤꯅꯤ, ꯄ꯭ꯔꯣꯐꯦꯁꯔ ꯑꯃ ꯄ꯭ꯔꯥꯏꯚꯦꯠ ꯌꯨꯅꯤꯚꯔꯁꯤꯇꯤꯒꯤ ꯗꯣꯛꯇꯔ ꯃꯥꯛꯁꯨ ꯌꯥꯎꯏ, ꯑꯩꯈꯣꯏꯒꯤ AK ꯁꯦꯔꯝ ꯕꯥꯕꯨꯁꯨ ꯌꯥꯎꯏ꯫ ꯑꯗꯨꯃꯥꯏꯅ ꯑꯇꯩ ꯑꯇꯩ ꯃꯤꯇꯩꯁꯨ ꯌꯥꯎꯕꯤ, ꯄꯥꯡꯕꯤ, ꯈ꯭ꯋꯥꯏꯃꯛꯁꯨ ꯌꯥꯎꯔꯗꯨꯅ ꯉꯁꯤꯒꯤ ꯄ꯭ꯔꯣꯒ꯭ꯔꯥꯝꯁꯤ ꯑꯩꯈꯣꯏ ꯐꯥꯏꯅꯦꯂꯥꯏꯁ ꯇꯧꯏ, ꯁꯦꯡꯁꯟ ꯇꯧꯕ ꯇꯧꯈꯤ, ꯄꯥꯡꯊꯣꯛꯈꯤ꯫ ꯑꯗꯨ ꯐꯅ ꯐꯅ ꯄꯥꯡꯈꯤ꯫ ꯑꯗꯨ ꯁꯤ ꯄꯣꯂꯤꯇꯤꯀꯦꯜ ꯌꯥꯎꯗꯦ, ꯑꯗꯨꯅ ꯄꯣꯂꯤꯇꯤꯀꯦꯜ ꯀꯩꯅꯣ ꯚꯥꯞ ꯑꯗꯨꯒꯤ ꯀꯩꯅꯣ ꯏꯟꯐ꯭ꯂꯨꯌꯦꯟꯁ ꯑꯩꯈꯣꯏ ꯁꯤꯗ ꯂꯩꯇꯦ꯫ ꯑꯗꯨ ꯐꯅ ꯄꯥꯡꯈꯤꯗ ꯃꯥꯏꯗ ꯀꯩꯅꯣ ꯑꯀꯥꯏꯕ ꯊꯣꯛꯇꯦꯕ, ꯀꯩꯅꯣ ꯄ꯭ꯔꯣꯕ꯭ꯂꯦꯝ ꯑꯣꯏꯗꯦ꯫ ꯑꯗꯨꯒ ꯑꯗꯨꯒꯤ ꯄꯣꯂꯤꯇꯤꯀꯦꯜ ꯋꯥ ꯈꯣꯟꯁꯨ ꯌꯥꯝ ꯌꯥꯎꯔꯨꯗꯦ, ꯀꯅꯥꯁꯨ ꯍꯥꯏꯗꯦ, ꯑꯗꯨ ꯊꯥꯡꯒꯠꯄꯁꯨ ꯊꯥꯡꯒꯠꯂꯛꯇꯦ꯫ ꯑꯩꯈꯣꯏ ꯑꯗꯨꯒꯤ ꯃꯔꯝꯗꯁꯨ ꯇꯤꯟꯅꯗꯦ ꯀꯅꯥꯁꯨ꯫ ꯑꯗꯨꯒ ꯑꯩꯈꯣꯏ ꯅꯣꯔꯃꯦꯜ ꯑꯣꯕꯁꯊꯥꯗ ꯑꯗꯨꯝ ꯆꯠꯂꯤꯈꯤ꯫ ꯑꯗꯨ ꯐꯥꯎꯅꯤ꯫ ꯑꯣꯀꯦ꯫ ꯑꯗꯨ ꯑꯣꯏꯔꯒꯗꯤ ꯑꯣꯖꯥ, ꯀꯩꯅꯣꯒꯤ ꯑꯩꯈꯣꯏꯒꯤ ꯑꯩꯅ ꯅꯤꯡꯁꯤꯡꯉꯤꯕ ꯉꯁꯥꯏ ꯍꯥꯏꯈꯤꯕꯗꯣ, ꯑꯩꯈꯣꯏ ꯕꯪꯒ꯭ꯂꯥꯗꯦꯁꯀꯤ ꯈꯣꯕꯣꯔꯗ ꯍꯥꯏꯒꯗ꯭ꯔꯥ, ꯅ꯭ꯌꯨꯁꯇ, ꯑꯗꯩꯗꯤ ꯏꯟꯗꯤꯌꯥꯗꯒꯤ ꯊꯣꯛꯂꯛꯄ ꯅ꯭ꯌꯨꯁ, ꯏꯚꯦꯟ ꯏꯟꯇꯔꯅꯦꯁꯅꯦꯜ ꯅ꯭ꯌꯨꯁ ꯈꯔꯗꯁꯨ ꯈꯔꯅꯤ ꯃꯃꯥꯡꯗꯒꯤ ꯑꯩꯈꯣꯏ ꯂꯥꯡꯉꯤ, ꯌꯥꯝꯅ ꯀꯩꯅꯣ ꯑꯣꯏ ꯍꯥꯏꯇꯥꯔꯦ, ꯀꯦꯑꯣꯁ ꯑꯣꯏ ꯍꯥꯏꯕꯒꯤ ꯄꯥꯎꯗꯤ ꯁꯨꯝ ꯇꯥꯕ꯫ ꯑꯗꯨ ꯑꯣꯏꯔꯒꯁꯨ ꯑꯩꯈꯣꯏ ꯉꯁꯤꯒꯤ ꯊꯧꯔꯝ ꯑꯁꯤꯅꯗꯤ ꯇꯥꯛꯄꯗꯤ ꯑꯩꯈꯣꯏꯒꯤ ꯗꯦꯂꯤ ꯂꯥꯏꯐ ꯍꯥꯏꯇꯥꯔꯦ, ꯑꯩꯈꯣꯏ ꯃꯅꯤꯄꯨꯔꯤꯁꯤꯡꯒꯤ ꯗꯦꯂꯤ ꯂꯥꯏꯐ ꯅꯠꯇ꯭ꯔꯒꯅ ꯃꯌꯥꯝ ꯃꯤꯆꯝꯁꯤꯡꯒꯤ ꯀꯩꯅꯣꯗꯗꯤ, ꯄꯨꯟꯁꯤꯗꯗꯤ ꯊꯣꯏꯗꯣꯛꯄ ꯑꯀꯥꯏꯕ ꯊꯣꯛꯇꯦ꯫ ꯑꯁꯤꯅꯤꯀꯣ ꯑꯣꯖꯥꯅ ꯍꯥꯏꯅꯤꯡꯉꯤꯁꯦ꯫ ꯍꯧꯖꯤꯛ ꯍꯧꯖꯤꯛ ꯕꯪꯒ꯭ꯂꯥꯗꯦꯁꯀꯤ ꯐꯤꯕꯝꯁꯦ ꯀꯔꯤ ꯍꯥꯏꯅ ꯈꯟꯒꯦ? ꯕꯪꯒ꯭ꯂꯥꯗꯦꯁꯀꯤ ꯃꯁꯤ ꯑꯆꯧ ꯑꯆꯧꯕ ꯁꯤꯇꯤ ꯇꯥꯎꯟꯒꯨꯝꯕꯗꯇꯅꯤ ꯃꯁꯤ ꯄꯥꯎꯁꯤ ꯇꯥꯔꯤꯁꯤ, ꯈꯔ ꯄꯣꯂꯤꯇꯤꯀꯦꯜ ꯈꯔ ꯀꯦꯑꯣꯁ ꯂꯩꯕꯁꯤ꯫ ꯀꯤꯟꯇꯨ ꯑꯩꯈꯣꯏꯅ ꯂꯩꯔꯤꯕ ꯃꯤꯇꯩ ꯄꯥꯉꯜ ꯑꯩꯈꯣꯏꯅ ꯂꯩꯔꯤꯕ ꯑꯦꯔꯤꯌꯥ ꯃꯁꯤꯅ ꯑꯃꯨꯛ ꯇꯥꯎꯟ ꯁꯥꯏꯠꯇꯒꯤ ꯂꯥꯞꯊꯣꯛꯈ꯭ꯔꯦ ꯑꯩꯈꯣꯏ꯫ ꯑꯗꯨꯅ ꯑꯩꯈꯣꯏꯅ ꯄꯨꯟꯅ ꯂꯩꯔꯤꯕ ꯃꯐꯝ ꯃꯪꯒꯦꯝꯈꯣꯡ ꯈꯩꯗꯦꯟ ꯍꯥꯏꯕ, ꯃꯥꯏꯕ ꯑꯗꯝꯄꯨꯔ ꯕꯖꯥꯔ ꯍꯥꯏꯕ, ꯑꯁꯤꯗ ꯑꯩꯈꯣꯏ ꯂꯩꯔꯤꯕ ꯑꯗꯨꯗ ꯁꯤꯂꯦꯠꯇꯒꯤ ꯂꯥꯛꯄ, ꯑꯇꯩ ꯑꯇꯩ ꯃꯐꯝꯗꯒꯤ ꯂꯥꯛꯄ ꯃꯣꯏꯁꯨ ꯀꯣꯅꯣ ꯄ꯭ꯔꯣꯕ꯭ꯂꯦꯝ ꯎꯏꯌꯦꯕ ꯎꯗꯦ꯫ ꯀꯩꯅꯣ ꯒꯥꯔꯤ ꯘꯣꯔꯥꯒ ꯃꯣꯏ ꯂꯥꯛꯏ, ꯑꯗꯨ ꯄꯥꯔꯇꯤꯁꯤꯄꯦꯠ ꯇꯧꯔꯒ ꯃꯣꯏ ꯃꯤꯇꯤꯡ ꯂꯣꯏꯔꯒ ꯆꯥ ꯆꯥꯅ ꯃꯣꯏ ꯍꯜꯈꯤ꯫ ꯑꯗꯨꯅ ꯑꯩꯈꯣꯏ ꯑꯗꯨꯒꯤ ꯀꯣꯅꯣ ꯑꯦꯐꯦꯛ, ꯏꯟꯐ꯭ꯂꯨꯌꯦꯟꯁ ꯀꯔꯤꯝ ꯂꯩꯇꯦꯗ꯫ ꯅꯣꯔꯃꯦꯜ ꯂꯥꯏꯐꯇ ꯀꯣꯅꯣ ꯍꯦꯝꯄꯔꯁꯨ ꯂꯩꯇꯦ꯫ ꯑꯗꯨꯒ ꯐꯖꯅ ꯐꯖꯅ ꯑꯗꯨꯝ ꯆꯠꯈꯤ꯫ ꯑꯗꯨꯒ ꯑꯗꯨꯒꯤ ꯀꯣꯅꯣ ꯑꯦꯐꯦꯛ ꯑꯣꯏꯅꯦꯕ ꯑꯗꯨꯒꯨꯝꯕ ꯏꯟꯐ꯭ꯂꯨꯌꯦꯟꯁ ꯄꯣꯂꯤꯇꯤꯀꯦꯜꯂꯤ ꯑꯩꯈꯣꯏ ꯁꯤꯂꯦꯠ ꯑꯦꯔꯤꯌꯥꯁꯤ ꯈꯔ ꯗꯥꯎꯟꯅꯤ꯫ ꯑꯇꯩ ꯙꯥꯀꯥꯒꯤ ꯃꯄꯥꯜꯒꯤ ꯕꯪꯒ꯭ꯂꯥꯗꯦꯁꯀꯨꯝꯅ ꯇꯧꯗꯦ꯫ ꯁꯤꯂꯦꯠꯀꯤ ꯃꯤꯁꯤꯡꯁꯤ ꯇꯧꯗꯤ ꯇꯧꯔꯤ, ꯃꯣꯏꯁꯨ ꯆꯦꯜ ꯆꯣꯡꯗꯨꯅ ꯇꯧꯔꯤ꯫ ꯑꯗꯨ ꯑꯣꯏꯔꯒꯁꯨ ꯑꯇꯩꯒꯨꯝꯅ ꯇꯧꯗꯦ꯫ ꯑꯩꯈꯣꯏꯁꯤ ꯌꯥꯝꯅ ꯑꯗꯨꯒꯨꯝꯕ ꯚꯥꯞ ꯂꯩꯇꯦ꯫ ꯈꯠꯅ ꯆꯩꯅꯕ, ꯂꯥꯎꯅ ꯈꯣꯠꯅꯕ, ꯍꯥꯠꯅꯕ ꯊꯤꯟꯅꯕ, ꯑꯣꯀꯦꯁꯅꯦꯜꯂꯤ ꯗꯤꯁꯇꯦꯟꯁ ꯑꯣꯏꯕꯁꯨ ꯑꯣꯏꯕꯅꯤ꯫ ꯀꯤꯟꯇꯨ ꯑꯩꯈꯣꯏ ꯁꯤꯂꯦꯠ ꯑꯦꯔꯤꯌꯥꯁꯤꯗꯗꯤ ꯑꯗꯨ ꯂꯩꯇꯦ꯫ ꯑꯗꯨꯅ ꯑꯩꯈꯣꯏ ꯍꯟꯗꯛ ꯉꯁꯤꯒꯤ ꯐꯥꯎꯗ ꯑꯣꯏꯈ꯭ꯔꯤꯕ ꯑꯩꯈꯣꯏꯒꯤ ꯐꯪꯁꯟꯒ ꯇꯧꯈ꯭ꯔꯤꯕ ꯑꯣꯀꯦꯁꯟ ꯄꯥꯡꯊꯣꯛꯈ꯭ꯔꯤꯁꯤ ꯐꯖꯅ ꯑꯣꯏ꯫ ꯃꯗꯨꯒꯤ ꯀꯩꯅꯣ ꯑꯂꯥꯞ ꯑꯂꯣꯆꯅꯥꯁꯨ ꯂꯩꯇꯦ ꯃꯗꯨꯒꯤ ꯃꯅꯨꯡꯗꯨꯗ ꯂꯥꯛꯄꯁꯤꯡꯗꯣ꯫ ꯑꯗꯨ ꯁꯤꯂꯦꯠꯇꯩ ꯂꯥꯛꯄꯁꯤ ꯃꯣꯏ ꯑꯅꯤ ꯑꯍꯨꯝꯅꯤ ꯂꯥꯛꯏꯁꯤ꯫ ꯑꯗꯨꯒ ꯑꯩꯈꯣꯏꯒꯤ ꯂꯣꯀꯦꯜꯗꯤ ꯂꯩꯔꯤꯕꯅꯤ, ꯑꯩꯈꯣꯏꯃꯨꯛꯁꯨ ꯌꯥꯎꯃꯤꯟꯅꯔꯤꯕꯅꯤ꯫ ꯑꯗꯨꯅ ꯑꯩꯈꯣꯏꯒꯤ ꯀꯩꯅꯣ ꯑꯦꯐꯦꯛ ꯀꯩꯅꯣ ꯄ꯭ꯔꯣꯕ꯭ꯂꯦꯝ ꯑꯃ ꯑꯗꯨꯒꯨꯝꯕ ꯀꯔꯤꯒꯨꯝꯕ ꯊꯣꯛꯇꯦ꯫ ꯐꯅ ꯐꯅ ꯑꯗꯨꯝ ꯂꯩ ꯑꯩꯈꯣꯏꯁꯨ꯫ ꯑꯁꯤꯗꯩꯁꯤꯗ ꯑꯣꯖꯥ, ꯑꯩꯈꯣꯏꯒꯤ ꯉꯁꯥꯏ ꯑꯣꯖꯥꯅꯁꯨ ꯄꯟꯕꯤꯔꯦ, ꯀꯩꯅꯣꯗꯒꯤ, ꯃꯅꯤꯄꯨꯔꯗꯒꯤ, ꯃꯅꯤꯄꯨꯔꯒꯤ ꯖꯤꯔꯤꯗꯒꯤ ꯂꯥꯛꯄ ꯉꯔꯥꯡꯅꯤꯀꯣ ꯑꯣꯅꯨꯁꯊꯥꯟꯁꯦ, ꯄ꯭ꯔꯣꯒ꯭ꯔꯥꯝꯁꯦ, ꯏꯚꯦꯟꯠꯁꯦ 25th December. ꯖꯤꯔꯤꯗꯒꯤ ꯂꯥꯛꯄ, ꯑꯗꯒꯤꯗꯤ ꯑꯁꯥꯝꯗꯒꯤ ꯂꯥꯛꯄ, ꯑꯩꯈꯣꯏ ꯁꯨꯝ ꯄꯥꯎ ꯇꯥꯕꯗ ꯕꯪꯒ꯭ꯂꯥꯗꯦꯁꯀ ꯏꯟꯗꯤꯌꯥꯒ ꯚꯤꯁꯥ ꯊꯤꯡꯕ, ꯑꯗꯨꯗꯒꯤꯗꯤ ꯆꯠꯊꯣꯛ ꯆꯠꯁꯤꯟ ꯌꯥꯗꯦ ꯍꯥꯏꯕꯒꯤ ꯄꯥꯎꯁꯨ ꯁꯨꯝ ꯇꯥꯕ꯫ ꯑꯗꯣ ꯑꯩꯈꯣꯏꯒꯤ ꯃꯅꯤꯄꯨꯔꯗꯒꯤ ꯖꯤꯔꯤꯒꯤ ꯑꯣꯖꯥ ꯑꯦꯝ ꯑꯦꯝ ꯑꯍꯃꯦꯗ ꯅꯠꯇ꯭ꯔꯒ ꯑꯩꯈꯣꯏ ꯔꯖꯥꯎꯜ ꯚꯥꯏꯅ ꯂꯥꯛꯄ, ꯑꯗꯩꯗꯤ ꯀꯩꯅꯣꯒꯤ ꯑꯁꯥꯝꯒꯤ ꯑꯣꯖꯥ ꯀꯩꯅꯣꯅ ꯂꯥꯛꯄꯁꯤ ꯀꯃꯥꯏꯅ ꯑꯩꯈꯣꯏ ꯀꯩꯅꯣꯁꯤ ꯚꯤꯁꯥ ꯐꯪꯅ ꯂꯥꯛꯈꯤꯕ ꯅꯠꯇ꯭ꯔꯒ ꯃꯣꯏ ꯍꯥꯟꯅ ꯚꯤꯁꯥ ꯂꯧꯔꯛꯄ꯭ꯔꯥ, ꯅꯠꯇ꯭ꯔꯒꯅ ꯊꯣꯏꯗꯣꯛꯄ ꯑꯄꯟꯕ ꯂꯩꯇ꯭ꯔꯥ? ꯀꯔꯤ ꯀꯔꯝ ꯇꯧꯕ, ꯁꯤꯒꯤ ꯃꯇꯥꯡꯁꯤꯅ ꯀꯃꯥꯏꯅ ꯇꯧꯗꯣꯏꯅꯣ, ꯑꯣꯖꯥ, ꯑꯝꯇꯪ ꯍꯥꯏꯕꯤꯌꯨ꯫ ꯄ꯭ꯔꯣꯐꯦꯁꯔ ꯑꯕꯨꯜ ꯈꯩꯔ, ꯗꯣꯛꯇꯔ ꯑꯕꯨꯜ ꯈꯩꯔ ꯀꯁꯥꯔ ꯆꯧꯙꯨꯔꯤ, ꯀꯁꯥꯔꯒꯤ꯫ ꯑꯗꯨꯗꯒꯤ ꯔꯦꯖꯥꯎꯜ ꯀꯔꯤꯝ ꯖꯤꯔꯤꯕꯥꯝꯗꯒꯤ, ꯑꯗꯩꯗꯤ ꯃꯅꯤꯄꯨꯔꯗꯒꯤ ꯃꯥ ꯑꯦꯝ ꯑꯦꯝ ꯑꯍꯃꯦꯗ, ꯑꯦꯗꯚꯣꯀꯦꯠ ꯑꯦꯝ ꯑꯦꯝ ꯂꯥꯛ꯫ ꯃꯣꯏ ꯑꯒꯔꯇꯂꯥꯗ ꯚꯤꯁꯥ ꯑꯣꯐꯤꯁꯇ ꯆꯪꯁꯤꯟꯕꯗꯨ ꯃꯣꯏ ꯂꯥꯛꯄ ꯅꯨꯃꯤꯠꯇꯨ ꯃꯗꯨꯗ 11th ꯑꯋꯥꯔꯅꯦ꯫ ꯃꯣꯏ ꯚꯤꯁꯥꯒ ꯂꯧꯕ ꯂꯣꯏꯔꯒ ꯄꯨꯡ 1-2ꯒꯤ ꯃꯅꯨꯡꯗ ꯗꯤꯀ꯭ꯂꯥꯔꯦꯁꯟ ꯂꯥꯛꯂꯛꯑꯦ ꯑꯥꯗꯒꯤ ꯖꯦ ꯚꯤꯁꯥ ꯁꯥꯔꯚꯤꯁ ꯕꯟꯗ ꯇꯧ ꯍꯥꯏꯅ꯫ ꯑꯗꯨ ꯃꯣꯏ ꯚꯤꯁꯥꯒ ꯐꯪꯍꯟ ꯑꯗꯨꯝ ꯂꯥꯛꯑꯦ꯫ ꯃꯣꯏꯗ ꯑꯦꯐꯦꯛ ꯑꯣꯏꯔꯛꯇꯦ꯫ ꯑꯗꯨ ꯃꯣꯏ ꯄꯥꯔꯇꯤꯁꯤꯄꯦꯠ ꯇꯧꯋꯤ, ꯃꯣꯏꯅ ꯋꯥꯔꯤ ꯇꯧꯕꯅꯤ꯫ ꯃꯣꯏꯁꯨ ꯄꯨꯡ 1-2ꯇꯪꯒ ꯂꯦꯠ ꯑꯣꯏꯔꯝꯃꯗꯤ ꯚꯤꯁꯥ ꯐꯪꯉꯣꯏꯅ ꯍꯥꯏ꯫ ꯑꯗꯨꯅꯤ ꯑꯣꯕꯁꯇꯥ꯫ ꯑꯣꯀꯦ, ꯑꯗꯨ ꯑꯣꯏꯔꯒꯗꯤ ꯊꯣꯏꯗꯣꯛꯄ ꯀꯩꯅꯣ ꯅꯠꯇꯦꯕ, ꯑꯩꯈꯣꯏꯒꯤ ꯆꯨꯝꯅꯒꯤ ꯃꯣꯏ ꯀꯩꯅꯣ ꯑꯣꯏꯕ ꯚꯤꯁꯥ ꯃꯐꯝꯗꯒꯤ ꯚꯤꯁꯥꯕꯨ ꯄꯤꯔꯒꯗꯤ ꯂꯥꯛꯄꯗ ꯊꯣꯏꯗꯣꯛꯄ ꯑꯄꯟꯕ ꯂꯩꯇꯦ꯫ ꯑꯃꯁꯨꯡ ꯂꯥꯏꯕꯛ ꯐꯅ ꯑꯩꯈꯣꯏ ꯚꯤꯁꯥ ꯊꯤꯡꯗ꯭ꯔꯤꯉꯩꯗ ꯑꯩꯈꯣꯏ ꯑꯣꯖꯥꯁꯤꯡꯁꯦ, ꯃꯔꯨꯑꯣꯏꯅ ꯁꯔꯨꯛ ꯌꯥꯈꯤꯕꯁꯤ ꯗꯣꯛꯇꯔ ꯑꯕꯨꯜ ꯈꯩꯔ ꯆꯧꯙꯨꯔꯤ, ꯀꯩꯅꯣ, ꯀꯁꯥꯔ ꯑꯁꯥꯝꯗꯒꯤ ꯂꯦꯡꯕꯤꯔꯛꯄ, ꯑꯗꯨꯒ ꯂꯣꯏꯅꯅ ꯀꯩꯅꯣꯗꯒꯤꯅ ꯑꯦꯗꯚꯣꯀꯦꯠ MM ꯑꯍꯃꯦꯗ, ꯅꯣꯠ ꯑꯣꯟꯂꯤ ꯑꯦꯗꯚꯣꯀꯦꯠ, ꯑꯣꯖꯥ ꯑꯁꯤ ꯇ꯭ꯔꯥꯟꯁꯂꯦꯇꯔ ꯑꯏꯕ ꯑꯃꯅꯤ, ꯑꯦꯀꯥꯗꯦꯃꯤ ꯑꯦꯋꯥꯔꯗꯤ ꯍꯥꯏꯇꯥꯔꯦ꯫ ꯑꯗꯒꯤꯗꯤ ꯑꯃꯁꯨꯡ ꯏꯟꯖꯤꯅꯤꯌꯥꯔ ꯄ꯭ꯔꯀꯧꯁꯣꯂꯤ ꯃꯨꯍꯝꯃꯗ ꯔꯦꯖꯥꯎꯜ ꯀꯔꯤꯝ, ꯖꯤꯔꯤꯕꯥꯝꯗꯒꯤ꯫ ꯃꯈꯣꯏ ꯑꯅꯤꯁꯤ ꯃꯇꯥꯡ ꯆꯥꯅ ꯍꯥꯏꯇꯥꯔꯦ, ꯑꯩꯈꯣꯏ ꯀꯩꯅꯣ ꯐꯪꯅ ꯂꯦꯡꯁꯤꯜꯂꯛꯄꯅꯤ꯫ ꯑꯗꯨꯅ ꯕꯣꯔꯗꯔꯗ ꯅꯠꯇ꯭ꯔꯒꯅ ꯂꯥꯛꯄꯗ ꯊꯣꯏꯗꯣꯛꯄ ꯏꯁꯨ ꯑꯃꯠꯇ ꯊꯣꯛꯈꯤꯗꯦ꯫ ꯏꯆꯝ ꯆꯝꯅ ꯁꯨꯝ ꯕꯪꯒ꯭ꯂꯥꯗꯦꯁꯇ ꯆꯪꯉꯛꯑꯦ, ꯆꯪꯉꯛꯅ ꯑꯩꯈꯣꯏꯒꯤ ꯊꯧꯔꯝꯗ, ꯄ꯭ꯔꯣꯒ꯭ꯔꯥꯝꯗ ꯁꯔꯨꯛ ꯌꯥꯈꯤ ꯍꯥꯏꯅ ꯁꯨꯝ ꯄꯥꯎ ꯇꯝꯃꯦ꯫ ꯊꯥꯒꯠꯆꯔꯤ ꯑꯣꯖꯥ꯫ ꯑꯗꯨ ꯃꯊꯪꯗ ꯑꯩꯈꯣꯏ ꯑꯣꯖꯥ ꯆꯟꯗ꯭ꯔꯖꯤꯠꯇ ꯑꯃꯨꯛ ꯂꯥꯛꯆꯔꯒꯦ꯫ ꯑꯣꯖꯥ ꯆꯟꯗ꯭ꯔꯖꯤꯠꯁꯤ ꯑꯩꯈꯣꯏ ꯕꯪꯒ꯭ꯂꯥꯗꯦꯁꯇ ꯙꯥꯀꯥꯗ ꯂꯩꯕꯅꯤꯅ ꯙꯥꯀꯥꯒꯤ ꯁꯤꯆꯨꯋꯦꯁꯟꯁꯤ ꯌꯥꯝꯅ ꯏꯟꯇꯔꯥꯞ ꯑꯣꯏꯅ ꯀꯩꯅꯣ ꯑꯣꯏ ꯍꯥꯏꯅ ꯄꯥꯎ ꯇꯥꯏ꯫ ꯑꯗꯣ ꯁꯤꯗꯩꯁꯤꯗ ꯀꯔꯤ ꯀꯔꯝ ꯇꯧꯕ ꯑꯣꯖꯥ, ꯍꯧꯖꯤꯛꯀꯤ ꯕꯪꯒ꯭ꯂꯥꯗꯦꯁꯀꯤ ꯐꯤꯕꯝꯁꯤ ꯙꯥꯀꯥꯗꯅ ꯀꯔꯤ ꯀꯔꯤ ꯑꯣꯏꯔꯤꯕ, ꯃꯁꯤꯒꯤ ꯀꯩꯅꯣꯁꯤꯁꯨ ꯈꯖꯤꯛꯇꯪ ꯇꯝꯕꯤꯌꯨ꯫ ꯑꯗꯨꯒ ꯂꯣꯏꯅ ꯂꯣꯏꯅꯅ ꯑꯩꯈꯣꯏ ꯙꯥꯀꯥꯗ ꯗꯦꯂꯤ, ꯀꯩ ꯍꯥꯏꯇꯥꯔꯦ, ꯗꯦꯂꯤ ꯂꯥꯏꯐꯇ ꯀꯩꯅꯣ ꯑꯣꯏꯕꯁꯤꯡꯁꯤ ꯀꯔꯤ ꯀꯔꯝ ꯇꯧꯕ, ꯁꯤꯁꯨ ꯁꯨꯝ ꯍꯥꯏꯕꯤꯌꯨ꯫ ꯑꯍꯥꯟꯕꯃꯛꯇꯗ ꯑꯣꯖꯥ ꯄ꯭ꯔꯃꯣꯗꯄꯨ ꯊꯥꯒꯠꯆꯔꯤ, ꯂꯣꯏꯅꯅ ꯃꯅꯤꯄꯨꯔꯤ ꯃꯤꯔꯣꯜꯒꯤ ꯉꯁꯤ ꯊꯧꯔꯝ ꯄꯔꯦꯡ ꯑꯁꯤꯕꯨ ꯌꯦꯡꯕꯤꯔꯤꯕ ꯕꯪꯒ꯭ꯂꯥꯗꯦꯁ ꯑꯃꯗꯤ ꯕꯪꯒ꯭ꯂꯥꯗꯦꯁꯀꯤ ꯋꯥꯡꯃꯗ ꯂꯩꯔꯤꯕ ꯃꯅꯤꯄꯨꯔꯤ ꯈꯨꯟꯅꯥꯏꯒꯤ ꯏꯆꯤꯜ ꯏꯅꯥꯎꯁꯤꯡ, ꯑꯣꯖꯥꯁꯤꯡ, ꯂꯥꯏꯒꯨꯔꯨꯁꯤꯡ ꯈꯨꯗꯤꯡꯃꯛꯄꯨ ꯑꯩꯍꯥꯛꯅ ꯈꯨꯔꯨꯝꯖꯔꯤ, ꯂꯣꯏꯅꯅ ꯃꯌꯥꯝꯕꯨ ꯏꯀꯥꯏ ꯈꯨꯝꯅꯖꯔꯤ꯫ ꯉꯁꯤ ꯑꯣꯖꯥ ꯄ꯭ꯔꯃꯣꯗꯀꯤ ꯃꯍꯥꯛꯀꯤ ꯇꯣꯄꯤꯛ ꯑꯁꯤ ꯉꯁꯤꯒꯤ ꯕꯪꯒ꯭ꯂꯥꯗꯦꯁ ꯑꯃꯁꯨꯡ ꯃꯅꯤꯄꯨꯔꯤ ꯈꯨꯟꯅꯥꯏ ꯍꯥꯏꯔꯤꯕ, ꯉꯁꯤꯒꯤ ꯕꯪꯒ꯭ꯂꯥꯗꯦꯁ ꯍꯥꯏꯔꯤꯕ ꯋꯥꯐꯝ ꯑꯁꯤ ꯌꯥꯝꯅ ꯄꯥꯛ ꯁꯜꯂꯤ, ꯆꯥꯎꯏ꯫ ꯑꯁꯤ ꯉꯁꯤꯒꯤ ꯕꯪꯒ꯭ꯂꯥꯗꯦꯁ ꯍꯥꯏꯔꯤꯕ ꯉꯁꯤ ꯍꯧꯖꯤꯛ ꯍꯧꯖꯤꯛ ꯑꯣꯏꯔꯤꯕ ꯕꯪꯒ꯭ꯂꯥꯗꯦꯁꯀꯤ ꯐꯤꯕꯝ ꯑꯁꯤ ꯃꯤꯌꯥꯝꯅ ꯉꯁꯤ ꯇꯤꯚꯤꯒꯤ ꯈꯕꯔ ꯍꯥꯡꯕꯗ ꯅꯠꯇ꯭ꯔꯒ ꯑꯩꯈꯣꯏꯒꯤ ꯅ꯭ꯌꯨꯁꯄꯦꯄꯔ ꯍꯥꯡꯗꯣꯛꯅ ꯌꯦꯡꯉꯨꯕꯗ ꯅꯣꯡꯃꯒꯤ ꯑꯣꯏꯅ ꯂꯥꯛꯏꯕ ꯏ-ꯄꯥꯎ ꯑꯁꯤ ꯀꯤꯅꯤꯡꯉꯥꯏ ꯑꯣꯏꯕ, ꯍꯪꯒꯣꯏꯅꯤꯡꯉꯥꯏ ꯑꯣꯏꯕ ꯄꯥꯎ ꯀꯌꯥ ꯂꯥꯛꯏ꯫ ꯑꯗꯨꯕꯨ ꯉꯁꯤ ꯍꯧꯖꯤꯛ ꯍꯧꯖꯤꯛ ꯄꯥꯜꯂꯤꯕ ꯏꯟꯇꯔꯤꯝ ꯒꯣꯚꯔꯟꯃꯦꯟ ꯍꯥꯏꯕ ꯇꯥꯔꯦ, ꯑꯁꯤ ꯒꯣꯚꯔꯟꯃꯦꯟ ꯑꯁꯤꯅ ꯄꯨꯔꯤꯕꯁꯤꯗ ꯑꯩꯈꯣꯏꯒꯤ ꯏꯀꯣꯅꯣꯃꯤꯀꯦꯜ ꯐꯤꯕꯝ, ꯁꯣꯁꯤꯌꯦꯜ ꯐꯤꯕꯝ ꯍꯥꯏꯕꯁꯤ ꯇꯪꯗꯨ ꯂꯩꯇꯥꯕ ꯍꯥꯏꯗꯨ ꯈꯤꯇꯪ ꯋꯥꯠꯄ꯭ꯔꯥ ꯍꯥꯏꯕꯁꯤ ꯃꯤꯌꯥꯝꯒꯤ ꯃꯤꯠꯌꯦꯡꯗ ꯑꯁꯨꯝꯅ ꯆꯤꯡꯁꯤꯜꯂꯤ꯫ ꯑꯗꯨꯕꯨ ꯕꯪꯒ꯭ꯂꯥꯗꯦꯁꯇ ꯃꯁꯤꯡ ꯂꯤꯛꯅ ꯇꯥꯍꯧꯔꯤꯕ ꯈꯨꯟꯅꯥꯏ ꯈꯨꯗꯤꯡꯃꯛꯀꯤ ꯃꯅꯨꯡꯗ ꯃꯅꯤꯄꯨꯔꯤ ꯈꯨꯟꯅꯥꯏꯁꯨ ꯃꯁꯤꯡ ꯂꯤꯛꯄ ꯑꯄꯤꯛꯄ ꯈꯨꯟꯅꯥꯏ ꯑꯃꯅꯤ꯫ ꯑꯗꯨꯕꯨ ꯉꯁꯤ ꯙꯥꯀꯥꯗ ꯂꯩꯔꯤꯕ ꯃꯅꯤꯄꯨꯔꯤꯁꯤꯡ, ꯏꯆꯤꯟ ꯏꯅꯥꯎꯁꯤꯡ ꯃꯁꯤꯡꯗ ꯌꯥꯝꯈꯤꯕ ꯅꯠꯇꯦ, ꯐꯦꯃꯤꯂꯤ 50ꯒꯤ ꯃꯊꯛ ꯀꯥꯅ ꯂꯩ꯫ ꯑꯗꯨꯒ ꯑꯄꯨꯟꯕ ꯃꯤꯁꯤꯡꯗꯤ 200ꯒꯤ ꯃꯊꯛ ꯀꯥꯅ ꯂꯩ꯫ ꯃꯍꯩꯔꯣꯏ, ꯊꯕꯛ ꯏꯪꯈꯥꯡ ꯇꯧꯗꯨꯅ ꯂꯥꯛꯄ, ꯊꯕꯛ ꯏꯪꯈꯥꯡ ꯇꯝꯕ ꯂꯥꯛꯄ, ꯊꯕꯛ ꯏꯪꯈꯥꯡ ꯊꯤꯕ ꯂꯥꯛꯄ, ꯑꯁꯤꯒꯨꯝꯕ ꯌꯨꯅꯤꯚꯔꯁꯤꯇꯤ ꯇꯝꯕ ꯃꯍꯩꯔꯣꯏ ꯀꯌꯥ ꯑꯁꯨꯝꯅ ꯑꯩꯈꯣꯏ ꯄꯨꯟꯅ ꯙꯥꯀꯥꯗ ꯂꯩꯕꯅꯤ꯫ ꯑꯗꯣ ꯙꯥꯀꯥꯗ ꯂꯩꯔꯤꯕ ꯃꯅꯤꯄꯨꯔꯤ ꯏꯆꯤꯟ ꯏꯅꯥꯎꯁꯤꯡꯁꯤ ꯑꯃꯨꯛ ꯃꯍꯥꯛꯀꯤ ꯃꯍꯥꯛꯀꯤ ꯌꯨꯝ ꯏꯪꯈꯣꯜ ꯀꯩꯔꯣꯜ ꯂꯩꯀꯥꯏ ꯇꯥꯔꯒ ꯂꯩꯕ ꯅꯠꯇꯦ꯫ ꯃꯍꯥꯛꯀꯤ ꯚꯥꯁꯥ ꯇꯣꯉꯥꯟꯅ ꯃꯍꯥꯛꯀꯤ ꯊꯕꯛ ꯏꯪꯈꯥꯡꯒꯤ ꯃꯇꯨꯡ ꯏꯟꯅ, ꯈꯨꯗꯣꯡꯆꯥꯕ ꯃꯇꯨꯡ ꯏꯟꯅ ꯂꯩꯕꯅꯤ꯫ ꯑꯗꯨꯕꯨ ꯉꯁꯤ ꯐꯥꯎꯕꯗ ꯊꯣꯛꯏꯕ ꯏꯔꯥꯡ ꯑꯁꯤꯗ ꯕꯪꯒ꯭ꯂꯥꯗꯦꯁꯀꯤ ꯃꯅꯤꯄꯨꯔꯤ ꯈꯨꯟꯅꯥꯏꯗ ꯙꯥꯀꯥꯗ ꯂꯩꯕ ꯃꯍꯥꯛꯀꯤ ꯄꯨꯟꯁꯤ ꯅꯣꯡꯃ ꯅꯣꯡꯃꯒꯤ ꯇꯧꯗꯕ ꯌꯥꯗꯕ ꯊꯕꯛ ꯑꯗꯨꯗꯤ ꯆꯠꯂꯤ ꯀꯥꯏꯗꯅ, ꯑꯗꯨꯒ ꯑꯋꯥꯕ ꯇꯥꯕ ꯊꯦꯡꯅꯕ ꯃꯁꯤ ꯊꯣꯏꯗꯣꯛꯄ ꯉꯁꯤ ꯐꯥꯎꯕꯒꯤ ꯃꯅꯨꯡꯗꯗꯤ ꯑꯩꯈꯣꯏꯅ ꯇꯥꯕ ꯐꯪꯗ꯭ꯔꯤ, ꯎꯕ ꯐꯪꯗ꯭ꯔꯤ꯫ ꯙꯥꯀꯥꯗ ꯂꯩꯔꯤꯕ ꯃꯅꯤꯄꯨꯔꯤ ꯏꯆꯤꯟ ꯏꯅꯥꯎꯁꯤꯡꯁꯤꯒꯤ ꯃꯅꯨꯡꯗ ꯉꯁꯤꯒꯤ ꯆꯔꯥꯡꯅꯔꯤꯕ ꯑꯩꯈꯣꯏꯒꯤ ꯄꯣꯂꯤꯇꯤꯀꯦꯜ ꯏꯔꯥꯡꯁꯤꯗ ꯑꯗꯨꯒꯤ ꯑꯋꯥꯕ ꯊꯦꯡꯅꯕꯒꯤ ꯑꯁꯤ ꯑꯩꯈꯣꯏꯅ ꯎꯕ ꯐꯪꯗꯦ ꯍꯥꯏꯅ ꯍꯥꯏꯅꯤꯡꯉꯤ꯫ ꯑꯗꯨꯕꯨ ꯑꯩꯈꯣꯏꯁꯨ ꯑꯦꯋꯥꯔꯅꯦꯁ ꯑꯣꯏꯅ ꯂꯩꯕ ꯍꯥꯏꯕ ꯇꯥꯔꯦ꯫ ꯃꯤꯔꯝꯗ ꯂꯩꯕꯅꯤꯅ ꯁꯛꯅ ꯇꯣꯞꯄ ꯀꯧꯕꯅꯤꯅ, ꯑꯗꯨꯅ ꯑꯩꯈꯣꯏꯁꯨ ꯃꯁꯤ ꯑꯩꯈꯣꯏꯒꯤ ꯍꯛꯆꯥꯡ ꯁꯥꯖꯦꯜ ꯃꯁꯤ ꯈꯔ ꯆꯦꯛꯁꯤꯟꯅ ꯁꯨꯝ ꯂꯩꯅꯩ, ꯆꯠꯅꯩ꯫ ꯑꯗꯨꯒꯨꯝꯅ ꯁꯨꯞꯅꯒꯤ ꯙꯥꯀꯥꯗꯇ ꯅꯠꯇꯦ, ꯑꯩꯈꯣꯏ ꯃꯅꯤꯄꯨꯔꯤꯅ ꯈꯨꯟꯗꯥꯔꯤꯕꯗꯤ ꯑꯌꯥꯝꯕꯅ ꯁꯤꯂꯦꯠ, ꯚꯥꯅꯨꯒꯥꯁ, ꯙꯃꯥꯏ, ꯀꯨꯂꯥꯎꯔꯥꯅꯆꯤꯡꯕ, ꯑꯗꯩꯗꯤ ꯍꯣꯕꯤꯒꯟꯖꯀꯤ ꯑꯩꯈꯣꯏ ꯕꯤꯁꯒꯥꯎ ꯍꯥꯏꯔꯤꯕ ꯂꯝ ꯑꯁꯤꯗ ꯂꯩꯔꯤꯕ ꯈꯨꯗꯤꯡꯃꯛꯅꯁꯨ ꯁꯨꯝ ꯇꯧꯏ꯫ ꯑꯗꯨꯕꯨ ꯑꯩꯈꯣꯏ ꯈꯨꯟꯅꯥꯏꯒꯤ ꯊꯧꯔꯝ ꯊꯧꯗꯥꯡ ꯀꯌꯥꯗꯤ ꯇꯧꯗꯕ ꯅꯠꯇꯦ, ꯁꯨꯝ ꯇꯧꯗꯨꯅ ꯂꯥꯛꯏ꯫ ꯑꯁꯤꯅꯤ ꯉꯁꯤꯒꯤ ꯍꯧꯖꯤꯛ ꯍꯧꯖꯤꯛ ꯐꯥꯎꯒꯤ ꯀꯩꯅꯣꯗꯤ, ꯑꯣꯖꯥ ꯄ꯭ꯔꯃꯣꯗ꯫ ꯑꯣꯀꯦ꯫ ꯀꯩꯅꯣꯒꯤ ꯑꯣꯏꯅ ꯑꯩꯈꯣꯏꯅ ꯁꯨꯝ ꯇꯥꯕꯗ, ꯍꯟꯗꯛ ꯈꯔꯅꯤꯁꯤꯒ ꯍꯥꯏꯇꯥꯔꯦ, ꯑꯩꯈꯣꯏ ꯂꯥꯡꯉꯛꯄꯁꯤꯗꯤ ꯃꯣꯔ ꯗꯦꯟ ꯆꯍꯤ ꯍꯦꯜꯂꯦ ꯍꯥꯏꯇꯥꯔꯦ, ꯆꯍꯤ 1 ꯏꯌꯥꯔ ꯍꯦꯜꯂꯦ꯫ ꯂꯥꯁ ꯏꯌꯥꯔ 2024ꯒꯤ ꯖꯨꯂꯥꯏ ꯑꯥꯒꯁꯇꯒꯤ ꯇꯪ ꯇꯥꯗꯕ ꯑꯩꯈꯣꯏ ꯑꯋꯥꯃꯤ ꯂꯤꯒ ꯒꯚꯔꯟꯃꯦꯟꯠ ꯑꯁꯤꯅ ꯇꯨꯔꯕ ꯃꯇꯨꯡꯗ ꯑꯣꯏꯔꯛꯏꯕ ꯐꯤꯕꯝꯁꯤꯗꯩꯁꯤꯗ ꯍꯟꯗꯛꯀꯤ ꯅꯣꯕꯦꯝꯕꯔ, ꯗꯤꯁꯦꯝꯕꯔꯗ ꯊꯧꯗꯣꯛ ꯈꯔ ꯊꯣꯛꯈꯤ ꯍꯥꯏꯅ ꯁꯨꯝ ꯇꯥꯏ꯫ ꯇꯥꯕꯗ ꯅꯠꯇꯦ, ꯑꯩꯈꯣꯏ ꯀꯩꯅꯣ, ꯇꯤꯚꯤꯒꯤ ꯃꯤꯗꯤꯌꯥ, ꯑꯩꯈꯣꯏ ꯂꯥꯞꯅ ꯂꯩꯕ ꯑꯩꯈꯣꯏꯗꯤ ꯃꯤꯗꯤꯌꯥꯗ ꯑꯣꯏꯅ ꯎꯔꯦ꯫ ꯑꯁꯤꯗꯩꯁꯤꯗ ꯊꯦꯡꯅꯕꯗ ꯃꯔꯨꯑꯣꯏꯅ ꯙꯥꯀꯥ, ꯑꯗꯨꯗꯩꯗꯤ ꯑꯇꯣꯞ ꯑꯇꯣꯞꯄ ꯁꯤꯇꯤ ꯀꯌꯥ ꯈꯔꯗꯁꯨ ꯀꯟꯅ, ꯀꯩ ꯍꯥꯏꯇꯥꯔꯦ, ꯃꯨꯚꯃꯦꯟ ꯈꯔ ꯆꯠꯊꯕ, ꯑꯗꯨꯗꯒꯤꯗꯤ ꯑꯩꯈꯣꯏ ꯑꯁꯣꯛ ꯑꯄꯟ ꯌꯥꯎꯕꯁꯨ ꯅꯪꯉꯤ꯫ ꯑꯁꯤꯒꯤ ꯃꯇꯥꯡꯗꯅ ꯊꯣꯏꯗꯣꯛꯄ ꯏꯁꯥ ꯏꯁꯥꯒꯤ ꯑꯣꯏꯕ ꯀꯩꯅꯣꯗꯣ ꯂꯩꯇ꯭ꯔꯒꯁꯨ ꯀꯔꯤ ꯀꯔꯤ ꯑꯣꯏꯈꯤꯕ, ꯀꯔꯤ ꯐꯤꯕꯝꯗꯒꯤ ꯀꯔꯤ ꯑꯣꯏꯈꯤꯕꯅꯣ ꯍꯥꯏꯕꯒꯤ ꯃꯇꯥꯡꯗꯁꯨ ꯑꯩꯈꯣꯏ, ꯑꯗꯨꯒ ꯂꯣꯏꯅꯅ ꯑꯩꯈꯣꯏ ꯏꯚꯦꯟ ꯏꯟꯗꯤꯌꯟ ꯍꯥꯏ ꯀꯃꯤꯁꯟꯒꯤ ꯀꯣꯟꯁꯨꯂꯦꯠ ꯑꯣꯐꯤꯁ ꯈꯔꯗꯁꯨ ꯂꯥꯟꯗꯥꯕ ꯍꯥꯏꯒꯗ꯭ꯔꯥ, ꯈꯔ ꯀꯩ ꯍꯥꯏꯇꯥꯔꯦ, ꯀꯩꯅꯣ ꯇꯧꯕ ꯏꯔꯥꯡ ꯈꯔ ꯊꯣꯛꯈꯤ ꯍꯥꯏꯕꯒꯤ ꯄꯥꯎꯁꯨ ꯂꯩ꯫ ꯑꯁꯤꯒꯤ ꯃꯇꯥꯡꯁꯦ, ꯏꯟꯁꯤꯗꯦꯟ ꯈꯔ ꯆꯨꯝꯃꯤ, ꯑꯣꯖꯥ ꯄ꯭ꯔꯃꯣꯗꯅ ꯍꯥꯏꯔꯤꯕꯁꯤ꯫ ꯆꯨꯝꯃꯤ, ꯆꯨꯝꯃꯤ꯫ ꯑꯣꯖꯥ ꯄ꯭ꯔꯃꯣꯗꯅ ꯍꯥꯏꯔꯤꯁꯤ ꯑꯩꯈꯣꯏ ꯍꯥꯏꯔꯤꯕ 5 ꯑꯥꯒꯁꯀꯤ ꯑꯩꯈꯣꯏꯒꯤ ꯅꯍꯥꯔꯣꯟꯒꯤ ꯌꯥꯎꯂꯣꯏꯁꯤꯡꯅ ꯉꯁꯤ ꯑꯋꯥꯃꯤ ꯂꯤꯒ ꯒꯣꯔꯃꯦꯟꯕꯨ ꯅꯝꯊꯔꯕ ꯃꯇꯨꯡꯗ ꯏꯟꯇꯔꯤꯝ ꯒꯣꯔꯃꯦꯟ ꯂꯥꯛꯑ ꯃꯈꯥꯗ ꯍꯧꯖꯤꯛ ꯄꯨꯔꯤꯕ ꯑꯗꯨꯒꯤ ꯃꯈꯥꯗ NCP ꯍꯥꯏꯅꯁꯨ ꯄꯣꯂꯤꯇꯤꯀꯦꯜ ꯒꯣꯔꯃꯦꯟ ꯑꯃ ꯅꯧꯅ ꯅꯍꯥꯔꯣꯟꯁꯤꯡꯒꯤ ꯐꯣꯔꯝ ꯇꯧꯏ꯫ ꯑꯗꯨ ꯑꯁꯤꯗ ꯉꯁꯤꯒꯤ ꯆꯔꯥꯡꯅꯕꯁꯤꯗ ꯇꯪꯗꯨ ꯂꯩꯇꯥꯕ ꯑꯃ ꯇꯞ ꯇꯥꯅ ꯂꯩꯇꯦ꯫ ꯉꯁꯤ ꯄꯣꯂꯤꯇꯤꯀꯦꯜ ꯒꯣꯔꯃꯦꯟ ꯂꯩꯇꯕ ꯀꯧꯕꯅ ꯑꯁꯤ ꯂꯥꯛꯁꯟ ꯑꯃꯒꯤ ꯂꯩꯕ ꯋꯥꯠꯄꯗꯒꯤ ꯑꯩꯈꯣꯏꯒꯤ ꯀꯔꯤ ꯍꯥꯏꯅꯤ, ꯄꯣꯂꯤꯇꯤꯀꯦꯜ ꯀꯩꯅꯣꯁꯤꯅ ꯆꯥꯅꯤꯡ ꯆꯈꯥ ꯇꯥꯕ, ꯇꯪꯗꯨ ꯂꯩꯇꯥꯗꯕꯅ ꯑꯩꯈꯣꯏꯒꯤ ꯀꯩꯅꯣꯁꯦ, ꯑꯥꯏꯟ ꯁ꯭ꯔꯤꯡꯈꯂꯥ ꯑꯁꯤ ꯈꯔ ꯆꯥꯅꯤꯡ ꯇꯥꯗꯅ ꯂꯩꯔꯤ꯫ ꯃꯔꯝ ꯑꯗꯨꯅ ꯑꯗꯩꯗꯤ ꯅꯍꯥꯔꯣꯟꯁꯤꯡꯁꯤꯅꯁꯨ ꯃꯈꯣꯏꯅ ꯄꯣꯂꯤꯇꯤꯀꯦꯜꯁꯤꯒꯤ ꯀꯩꯅꯣ ꯇꯧꯔꯒ ꯌꯥꯝꯅ ꯂꯥꯎꯏ, ꯈꯣꯡꯉꯤ, ꯃꯣꯏꯅ ꯑꯇꯣꯞ ꯑꯇꯣꯞꯄ ꯂꯣꯟ ꯈꯣꯟ ꯀꯌꯥ ꯁꯤꯖꯤꯟꯅꯩ꯫ ꯉꯁꯥꯏꯒꯤ ꯏꯟꯗꯤꯌꯥꯟ ꯍꯥꯏ ꯀꯃꯤꯁꯟꯒꯤ ꯃꯣꯏꯅ ꯀꯩꯅꯣ ꯀꯣꯏꯁꯟꯒꯅꯤ, ꯊꯤꯡꯒꯅꯤ ꯍꯥꯏꯗꯨꯅ ꯆꯠꯄꯒꯤ ꯍꯥꯏꯔꯤꯕꯁꯤ, ꯁꯨꯃꯥꯏꯅ ꯄꯣꯂꯤꯇꯤꯀꯦꯜ ꯒꯣꯔꯃꯦꯟ ꯑꯅꯤꯒꯤ ꯃꯥꯏꯀꯩꯗꯒꯤ ꯏꯟꯗꯤꯌꯥ ꯒꯣꯔꯃꯦꯟ ꯑꯃꯁꯨꯡ ꯕꯪꯒ꯭ꯂꯥꯗꯦꯁ ꯒꯣꯔꯃꯦꯟꯒꯤ ꯃꯈꯣꯏ ꯃꯅꯨꯡꯗ ꯆꯔꯥꯡꯅꯕ ꯈꯔꯕꯨꯗꯤ ꯁꯨꯃ ꯂꯩ꯫ ꯀꯔꯤꯒꯤꯅꯣ ꯍꯥꯏꯕꯗ ꯑꯋꯥꯃꯤ ꯂꯤꯒꯀꯤ ꯑꯩꯈꯣꯏ ꯍꯥꯟꯅ ꯄ꯭ꯔꯥꯏꯝ ꯃꯤꯅꯤꯁꯇꯔ ꯑꯣꯏꯕꯤꯔꯝꯕ ꯁꯦꯈ ꯍꯁꯤꯅꯥ ꯍꯧꯖꯤꯛ ꯃꯈꯣꯏꯒꯤꯗ ꯀꯩꯅꯣ ꯑꯥꯁ꯭ꯔꯣꯏ ꯂꯧꯔꯒ, ꯄꯣꯂꯤꯇꯤꯀꯦꯜ ꯑꯥꯁ꯭ꯔꯣꯏ ꯂꯧꯗꯨꯅ ꯂꯩꯔꯤ꯫ ꯑꯗꯨꯅ ꯑꯁꯤꯒꯤ ꯃꯤꯠꯌꯦꯡꯗꯒꯤ ꯃꯈꯣꯏꯅꯁꯨ ꯕꯪꯒ꯭ꯂꯥꯗꯦꯁꯀꯤ ꯍꯧꯖꯤꯛ ꯍꯧꯖꯤꯛ ꯄꯨꯔꯤꯕ ꯒꯣꯔꯃꯦꯟ ꯑꯃꯗꯤ ꯑꯗꯩꯗꯤ ꯑꯩꯈꯣꯏꯒꯤ ꯂꯩꯍꯧꯔꯤꯕ ꯅꯧꯅ ꯅꯍꯥꯔꯣꯟ ꯌꯥꯎꯂꯣꯏꯁꯤꯡꯅꯁꯨ ꯑꯁꯤ ꯃꯣꯏꯅ ꯑꯇꯣꯞꯄ ꯃꯤꯠꯌꯦꯡꯗ ꯌꯦꯡꯉꯤ꯫ ꯑꯁꯤꯗꯒꯤ ꯃꯤꯠꯌꯦꯡꯁꯤꯗꯒꯤ ꯋꯥꯍꯩ ꯋꯥꯇꯥ ꯀꯌꯥ ꯉꯥꯡꯅꯩ꯫ ꯑꯁꯤꯒꯤ ꯎꯅꯕꯗꯒꯤ ꯑꯩꯈꯣꯏ ꯍꯥꯏ ꯀꯃꯤꯁꯅꯔꯕꯨ ꯃꯈꯣꯏꯅ ꯐꯣꯔꯦꯟ ꯃꯤꯅꯤꯁꯇ꯭ꯔꯤꯗ ꯀꯧꯗꯨꯅ ꯋꯥꯀꯠꯅꯕ ꯑꯃꯁꯨꯡ ꯏꯟꯗꯤꯌꯥꯗꯁꯨ ꯑꯩꯈꯣꯏꯒꯤ ꯍꯥꯏ ꯀꯃꯤꯁꯅꯔꯕꯨ ꯀꯧꯔꯒ ꯃꯈꯣꯏꯅ ꯋꯥꯀꯠꯅꯕ ꯑꯁꯤꯒꯨꯝꯕ ꯀꯌꯥ ꯊꯣꯛꯂꯛꯄ ꯋꯥꯊꯣꯛꯁꯤꯗꯒꯤ ꯑꯁꯨꯝꯅ ꯇꯧꯕꯅꯤ꯫ ꯃꯣꯏꯅꯁꯨ ꯏꯟꯗꯤꯌꯥ ꯒꯣꯔꯃꯦꯟꯕꯨ, ꯍꯥꯏ ꯀꯃꯤꯁꯅꯔ ꯙꯥꯀꯥꯗ ꯂꯩꯕ ꯑꯁꯤꯗꯩꯁꯤꯗ ꯃꯣꯏꯅ ꯃꯈꯣꯏꯒꯤ ꯑꯣꯐꯤꯁꯇꯨ ꯘꯦꯔꯥꯎ ꯇꯧꯅꯤ, ꯅꯠꯇ꯭ꯔꯒ ꯀꯣꯏꯁꯟꯅ ꯊꯤꯡꯒꯅꯤ ꯍꯥꯏꯕ ꯀꯌꯥ, ꯈꯣꯜꯂꯥꯎ ꯀꯌꯥ ꯇꯧꯅ ꯆꯠꯂꯤ, ꯃꯤꯁꯤꯜ ꯆꯠꯂꯤ, ꯔꯦꯂꯤ ꯆꯠꯂꯤ꯫ ꯑꯁꯤ ꯑꯆꯨꯝꯕꯅꯤ꯫ ꯑꯗꯨꯒ ꯑꯁꯤꯒꯤ ꯃꯥꯡꯗ ꯑꯩꯈꯣꯏ ꯏꯟꯗꯤꯌꯥꯗꯁꯨ ꯇꯧꯔꯤꯗꯨꯉꯩꯗꯤ ꯍꯧꯖꯤꯛ ꯉꯁꯥꯏ ꯅꯪꯅ ꯚꯤꯁꯥꯒꯤ ꯍꯥꯏꯈꯤꯕ, ꯑꯣꯖꯥꯅ ꯍꯥꯏꯈꯤꯕ ꯑꯗꯨꯒꯨꯝꯅ ꯕꯪꯒ꯭ꯂꯥꯗꯦꯁꯀꯤꯁꯨ ꯍꯥꯏ ꯀꯃꯤꯁꯅꯔ ꯙꯥꯀꯥꯗ ꯂꯩ, ꯑꯦꯁꯤꯁꯇꯦꯟ ꯍꯥꯏ ꯀꯃꯤꯁꯅꯔꯒꯤ ꯑꯣꯐꯤꯁ ꯆꯤꯇꯥꯒꯥꯡ, ꯁꯤꯂꯦꯠ, ꯈꯨꯜꯅꯥ, ꯔꯥꯖꯁꯥꯍꯤꯅꯆꯤꯡꯕ ꯂꯝ ꯀꯌꯥꯗ ꯂꯩ꯫ ꯑꯗꯣ ꯑꯁꯤꯒꯨꯝꯕꯁꯤꯁꯨ ꯃꯣꯏ ꯑꯦꯁꯤꯁꯇꯦꯟ ꯍꯥꯏ ꯀꯃꯤꯁꯅꯔꯒꯤ ꯚꯤꯁꯥꯒꯤ ꯁꯦꯟꯇꯔ ꯀꯌꯥꯁꯤꯁꯨ ꯊꯤꯡꯉꯤ꯫ ꯑꯗꯨꯕꯨ ꯏꯟꯗꯤꯌꯥꯗꯁꯨ ꯁꯨꯝ ꯀꯜꯀꯇꯥꯗ ꯂꯩꯕ, ꯁꯤꯂꯤꯒꯨꯔꯤꯗ ꯂꯩꯕ ꯑꯩꯈꯣꯏꯒꯤ ꯕꯪꯒ꯭ꯂꯥꯗꯦꯁꯀꯤ ꯍꯥꯏ ꯀꯃꯤꯁꯟꯒꯤ ꯑꯦꯁꯤꯁꯇꯦꯟ ꯍꯥꯏ ꯀꯃꯤꯁꯅꯔꯒꯤ ꯑꯣꯐꯤꯁꯁꯤꯡꯁꯨ ꯃꯣꯏ ꯚꯤꯁꯥ ꯁꯦꯟꯇꯔ ꯊꯤꯡꯉꯤ, ꯑꯁꯤ ꯑꯆꯨꯝꯕꯅꯤ꯫ ꯑꯗꯨꯒ ꯉꯁꯥꯏꯒꯤ ꯍꯟꯗꯛ ꯅꯧꯅ ꯍꯟꯗꯛꯀꯤ ꯐꯣꯡ ꯐꯣꯡ ꯁꯥꯕ ꯍꯥꯏꯕꯨ ꯏꯂꯦꯛꯁꯟ ꯗꯤꯀ꯭ꯂꯥꯔꯦꯁꯟ ꯇꯧꯔ ꯃꯈꯥꯗ 12 ꯗꯤꯁꯦꯝꯕꯔ, ꯁꯣꯔꯤ, 12 ꯐꯦꯕ꯭ꯔꯨꯋꯥꯔꯤꯗ 2026ꯀꯤ ꯐꯦꯕ꯭ꯔꯨꯋꯥꯔꯤꯒꯤ ꯆꯩꯆꯠ 12ꯗ ꯑꯩꯈꯣꯏ ꯑꯁꯤ ꯂꯝꯁꯤꯒꯤ 13 ꯀꯩꯅꯣ ꯇꯧꯔꯅꯤ, ꯁꯣꯡꯁꯣꯗ ꯄꯥꯔꯂꯤꯌꯥꯃꯦꯟ ꯏꯂꯦꯛꯁꯟ ꯇꯧꯒꯅꯤ ꯍꯥꯏꯗꯨꯅ ꯂꯥꯎꯊꯣꯛꯈ꯭ꯔꯕ ꯃꯇꯨꯡꯗꯒꯤ ꯄꯣꯂꯤꯇꯤꯀꯦꯜ ꯀꯌꯥ ꯍꯥꯠꯅ ꯆꯩꯅꯕ ꯊꯣꯛꯏ꯫ ꯑꯗꯨꯒꯨꯝꯅ ꯁꯝꯅ ꯃꯤꯡ ꯑꯣꯏꯅ ꯄꯜꯂꯕꯗ ꯁꯣꯔꯤꯐ ꯎꯁꯃꯥꯟ ꯍꯥꯗꯤ ꯍꯥꯏꯅ ꯅꯧꯅ ꯍꯧꯔꯛꯄ ꯏꯟꯀ꯭ꯂꯥꯕ ꯃꯣꯟꯆꯒꯤ ꯑꯍꯕꯥꯌꯛ ꯑꯣꯏꯔꯝꯕ, ꯀꯟꯚꯦꯅꯔ ꯑꯣꯏꯔꯝꯕ ꯑꯃꯁꯨ ꯃꯈꯣꯏꯅ ꯌꯦꯡꯊꯤꯅꯕ ꯀꯌꯥꯗꯒꯤ ꯅꯣꯡꯃꯩ ꯀꯥꯞꯇꯨꯅ ꯑꯋꯥꯕ ꯑꯁꯣꯛꯄ ꯅꯪꯈꯤ꯫ ꯑꯗꯨꯕꯨ ꯃꯄꯥꯟꯗ ꯂꯥꯌꯦꯡꯕ ꯄꯨꯔ ꯃꯇꯨꯡꯗ ꯃꯄꯥꯟꯗꯒꯤ ꯃꯍꯥꯛꯁꯤ ꯂꯥꯏ ꯑꯣꯏꯈ꯭ꯔꯦ꯫ ꯂꯥꯏ ꯑꯣꯏꯈꯤꯕ ꯃꯍꯥꯛꯀꯤ ꯊꯋꯥꯏꯁꯨ ꯂꯥꯏꯔꯝꯂꯦꯟꯗ ꯏꯪ ꯇꯤꯛꯄ ꯑꯣꯏꯁꯅꯨ ꯍꯥꯏꯅꯁꯨ ꯅꯤꯔꯤ꯫ ꯑꯗꯨꯕꯨ ꯃꯁꯤꯗꯩꯁꯤꯗ ꯂꯝꯁꯤꯗ ꯑꯗꯨꯒꯤ ꯑꯃꯨꯛ ꯆꯔꯥꯡꯅꯕ ꯑꯃ ꯊꯣꯛꯈꯤ꯫ ꯃꯥꯅ ꯗꯤꯁꯦꯝꯕꯔꯒꯤ 18ꯗ, ꯍꯥꯏꯔꯤꯕ 18ꯁꯤꯗ ꯃꯍꯥꯛꯁꯤ ꯁꯤꯡꯒꯥꯄꯨꯔꯗ ꯂꯩꯈꯤꯗ꯭ꯔꯕ ꯃꯈꯥꯗ ꯑꯩꯈꯣꯏ ꯁꯤꯗ ꯑꯃꯨꯛ ꯃꯩ ꯊꯥꯕ, ꯊꯨꯒꯥꯏꯕ, ꯀꯜꯆꯔꯦꯜ ꯑꯦꯛꯇꯤꯚꯤꯁ ꯀꯌꯥꯒꯤ ꯃꯊꯛꯇ ꯍꯣꯏ, ꯃꯌꯥꯝꯅꯁꯨ ꯎꯔꯤꯕꯅꯤ꯫ ꯑꯩꯈꯣꯏꯒꯤ ꯅꯣꯡꯃꯒꯤ ꯄꯥꯎ ꯐꯣꯡꯉꯤꯕ ꯗꯦꯂꯤ ꯅ꯭ꯌꯨꯁꯄꯦꯄꯔ ꯑꯅꯤꯒꯤ ꯑꯣꯐꯤꯁ, ꯑꯗꯩ ꯄ꯭ꯔꯣꯊꯣꯝ ꯑꯥꯂꯣ ꯑꯃꯗꯤ ꯗꯦꯂꯤ ꯁ꯭ꯇꯥꯔ ꯑꯣꯐꯤꯁ ꯃꯩ ꯊꯥ ꯈꯣꯠꯇꯨꯅ ꯇꯧꯏ꯫ ꯑꯗꯩꯗꯤ ꯑꯩꯈꯣꯏ ꯀꯜꯆꯔꯦꯜ ꯑꯦꯛꯇꯤꯚꯤꯁꯀꯤ ꯑꯣꯐꯤꯁ ꯁꯥꯌꯥꯅꯣꯠ ꯍꯥꯏꯅ ꯑꯃ ꯂꯩ, ꯑꯁꯤꯁꯨ ꯃꯩ ꯊꯥꯗꯨꯅ ꯊꯨꯒꯥꯏꯅ ꯇꯧꯏ꯫ ꯑꯗꯨꯒꯤ ꯃꯊꯪꯗ ꯅꯣꯡꯉꯥꯜꯂꯒ ꯑꯃꯨꯛ ꯇꯥꯡ 19ꯁꯤꯗ ꯑꯃꯨꯛ ꯑꯍꯤꯡꯗ ꯎꯗꯤꯆꯤ ꯍꯥꯏꯅ ꯀꯜꯆꯔꯦꯜ ꯑꯦꯛꯇꯤꯚꯤꯁꯀꯤ ꯑꯣꯔꯒꯅꯥꯏꯖꯦꯁꯟ ꯑꯃ, ꯑꯗꯨꯁꯨ ꯃꯩ ꯊꯥꯅ ꯈꯣꯠꯅ ꯇꯧꯏ꯫ ꯑꯁꯤ ꯑꯆꯨꯝꯕꯅꯤ, ꯑꯁꯤ ꯀꯤꯅꯤꯡꯉꯥꯏ ꯃꯁꯛꯅꯤ꯫ ꯑꯗꯨꯕꯨ ꯑꯗꯨꯒꯤ ꯃꯔꯛꯇꯨꯗꯁꯨ ꯑꯩꯈꯣꯏꯁꯨ ꯑꯩꯈꯣꯏꯒꯤ ꯊꯧꯗꯥꯡ ꯀꯌꯥ ꯇꯧꯗꯕ ꯌꯥꯗꯅ ꯑꯩꯈꯣꯏꯅ ꯈꯔꯅꯤ ꯃꯃꯥꯡꯗꯒꯤ ꯂꯥꯡꯉꯨꯕ ꯅꯤꯉꯣꯜ ꯆꯥꯛꯀꯧꯕꯒꯤ ꯊꯧꯔꯝ ꯑꯃ ꯑꯩꯈꯣꯏꯅ ꯗꯤꯁꯦꯝꯕꯔꯒꯤ ꯇꯥꯡ 19ꯗ, ꯑꯗꯨ ꯑꯩꯈꯣꯏ ꯍꯥꯟꯅꯗꯒꯤ ꯂꯥꯡꯈꯤꯕꯅꯤ꯫ ꯑꯩꯈꯣꯏ ꯗꯤꯁꯦꯝꯕꯔꯒꯤ ꯇꯥꯡ 5ꯗ ꯃꯅꯤꯄꯨꯔꯤ ꯃꯤꯔꯣꯜꯒꯤ ꯆꯍꯤ 5 ꯁꯨꯕꯒꯤ ꯀꯟꯀ꯭ꯂꯨꯖꯟ ꯂꯣꯏꯁꯤꯟꯕꯒꯤ ꯊꯧꯔꯝ ꯄꯥꯡꯊꯣꯛꯄꯗꯨꯗ ꯃꯌꯥꯝ ꯂꯦꯡꯕꯤꯔꯛꯈꯤꯕ ꯑꯣꯖꯥꯁꯤꯡꯒ ꯇꯧꯔꯒ ꯋꯥꯔꯦꯞꯅꯈꯤꯕ ꯑꯩꯈꯣꯏꯒꯤ ꯅꯤꯉꯣꯜ ꯆꯥꯛꯀꯧꯕ, ꯑꯩꯈꯣꯏ ꯃꯅꯤꯄꯨꯔꯤ ꯈꯨꯟꯅꯥꯏꯒꯤ ꯅꯤꯉꯣꯜ ꯑꯃꯗꯤ ꯄꯤꯕꯥꯒꯤ ꯅꯨꯡꯗ ꯂꯩꯔꯤꯕ ꯅꯨꯡꯁꯤꯅꯕꯒꯤ ꯄꯥꯟꯗꯝ ꯑꯁꯤ ꯙꯥꯀꯥꯗ ꯂꯩꯕ ꯃꯅꯤꯄꯨꯔꯤ ꯏꯆꯤꯟ ꯏꯅꯥꯎꯁꯤꯡꯁꯨ ꯑꯩꯈꯣꯏ ꯅꯨꯡꯁꯤ ꯆꯥꯟꯅꯅ ꯍꯤꯡꯃꯤꯟꯅꯁꯤ, ꯂꯩꯃꯤꯟꯅꯁꯤ ꯍꯥꯏꯕꯒꯤ ꯋꯥꯈꯜꯂꯣꯟꯗ ꯉꯁꯤꯗꯒꯤ ꯆꯍꯤ 20ꯃꯨꯛꯀꯤ ꯃꯃꯥꯡꯗꯒꯤ ꯑꯩꯈꯣꯏꯅ ꯆꯍꯤꯒꯤ ꯇꯠꯇꯅ ꯀꯥꯏꯗꯅ ꯅꯤꯉꯣꯜ ꯆꯥꯛꯀꯧꯕ ꯑꯁꯤ ꯄꯥꯡꯊꯣꯛꯂꯛꯏ꯫ ꯑꯗꯨꯕꯨ ꯃꯥ ꯁꯤꯗꯨꯅ ꯂꯥꯛꯑꯦ꯫ ꯑꯗꯨꯕꯨ ꯑꯗꯨꯗꯒꯤꯗꯤ ꯑꯃꯨꯛ ꯑꯍꯤꯡꯗ ꯃꯩ ꯊꯥꯕ ꯈꯣꯠꯄ ꯊꯣꯛꯑꯦ꯫ ꯄꯨꯡ 12ꯒꯤ ꯃꯈꯥꯗꯒꯤ ꯄꯨꯡ 3ꯗꯒꯤ ꯑꯩꯈꯣꯏꯒꯤ ꯊꯧꯔꯝ ꯑꯁꯤꯕꯨ ꯇꯧꯕ ꯉꯝꯒꯗ꯭ꯔꯥ ꯉꯝꯃꯣꯏꯗ꯭ꯔꯥ ꯍꯥꯏꯕꯒꯤ ꯋꯥꯈꯜꯂꯣꯟꯁꯤꯗ ꯑꯩꯈꯣꯏ ꯌꯥꯝꯅ ꯆꯤꯡꯅꯕ ꯄꯣꯛꯈꯤ, ꯑꯋꯥꯕ ꯄꯣꯛꯈꯤ꯫ ꯑꯗꯨꯕꯨ ꯑꯗꯨ ꯙꯥꯀꯥꯗ ꯂꯩꯕ ꯃꯅꯤꯄꯨꯔꯤ ꯏꯆꯤꯟ ꯏꯅꯥꯎꯁꯤꯡꯅ ꯃꯁꯥ ꯃꯁꯥꯒꯤ ꯆꯦꯛꯁꯤꯟꯅ ꯊꯧꯔꯝ ꯑꯗꯨꯕꯨ ꯁꯔꯨꯛ ꯌꯥꯗꯨꯅ ꯃꯄꯨꯡ ꯐꯥꯍꯟꯈꯤ꯫ ꯑꯗꯨ ꯊꯣꯏꯗꯣꯛꯄ ꯑꯁꯣꯏ ꯑꯉꯥꯝ ꯊꯣꯛꯈꯤꯗꯦ, ꯂꯝꯕꯤ ꯂꯝꯈꯥꯡꯗ ꯑꯁꯣꯏꯕ ꯊꯣꯛꯈꯤꯗꯦ, ꯂꯥꯛꯈꯤꯕ ꯈꯨꯗꯤꯡꯃꯛꯅꯁꯨ꯫ ꯑꯗꯨ ꯑꯩꯈꯣꯏꯁꯨ ꯌꯥꯝꯅ ꯃꯁꯤ ꯃꯤꯄꯥꯏꯅꯈꯤꯕꯅꯤ꯫ ꯑꯗꯨꯕꯨ ꯑꯩꯈꯣꯏꯒꯤꯁꯨ ꯌꯥꯝ ꯆꯦꯛꯁꯤꯟꯅ ꯑꯣꯏꯔꯕꯁꯨ ꯙꯥꯀꯥꯗ ꯂꯩꯕ ꯃꯅꯤꯄꯨꯔꯤ ꯏꯆꯤꯟ ꯏꯅꯥꯎꯁꯤꯡ ꯑꯌꯥꯝꯕꯅ ꯃꯍꯩꯔꯣꯏꯅꯆꯤꯡꯕ ꯊꯕꯛ ꯏꯪꯈꯥꯡ ꯇꯧꯗꯨꯅ ꯂꯩꯕ ꯐꯦꯃꯤꯂꯤ ꯃꯦꯝꯕꯔ ꯈꯨꯗꯤꯡꯃꯛꯅ ꯂꯥꯛꯇꯨꯅ ꯌꯥꯝꯅ ꯐꯖꯅ ꯆꯍꯤꯒꯤ ꯇꯧꯕ ꯑꯗꯨꯒꯨꯝꯅ ꯑꯗꯨ ꯄꯥꯡꯊꯣꯛꯈꯤ꯫ ꯑꯗꯨꯒ ꯄꯟꯕ ꯀꯔꯤꯒꯨꯝꯕ ꯑꯃꯇꯪ ꯅꯤꯉꯣꯜ ꯆꯥꯛꯀꯧꯕꯁꯤ ꯗꯤꯁꯦꯝꯕꯔꯗꯕꯨꯗꯤ ꯅꯠꯇꯦ, ꯍꯤꯌꯥꯡꯒꯩꯒꯤ ꯅꯤꯅꯤ ꯄꯥꯟꯕꯗ ꯄꯥꯡꯊꯣꯛꯄꯅꯤ꯫ ꯑꯗꯨ ꯑꯩꯈꯣꯏꯒꯤ ꯙꯥꯀꯥꯗ ꯂꯩꯕ ꯃꯅꯤꯄꯨꯔꯤ ꯏꯆꯤꯟ ꯏꯅꯥꯎꯁꯤꯡꯒꯤ, ꯙꯥꯀꯥꯒꯤ ꯃꯅꯤꯄꯨꯔꯤ ꯈꯨꯟꯅꯥꯏꯒꯤ ꯑꯣꯏꯅꯗꯤ ꯃꯌꯥꯝꯁꯦ ꯊꯕꯛ ꯏꯪꯈꯥꯡ ꯁꯨꯅ ꯂꯩꯅꯕꯅꯤꯅ, ꯑꯗꯨꯒꯤ ꯑꯩꯈꯣꯏ ꯃꯌꯥꯝꯒꯤ ꯈꯨꯗꯣꯡꯆꯥꯕ ꯃꯇꯨꯡ ꯏꯟꯅ, ꯃꯌꯥꯝꯒꯤ ꯁꯪꯕ ꯃꯇꯨꯡ ꯏꯟꯅ ꯑꯃ ꯗꯤꯟ ꯑꯃ ꯂꯦꯞꯅꯔꯦ ꯍꯥꯏꯔꯒ ꯑꯩꯈꯣꯏꯅ ꯅꯤꯉꯣꯜ ꯆꯥꯛꯀꯧꯕꯁꯤ ꯄꯥꯡꯊꯣꯛꯄꯅꯤ꯫ ꯑꯗꯨꯅ ꯀꯨꯝꯁꯤꯒꯤ ꯑꯣꯏꯅꯗꯤ ꯗꯤꯁꯦꯝꯕꯔꯒꯤ ꯇꯥꯡ 19ꯗ ꯄꯥꯡꯊꯣꯛꯈꯤ꯫ ꯑꯁꯤꯗ ꯊꯣꯏꯗꯣꯛꯄ ꯑꯀꯥꯏꯕꯗꯤ ꯌꯥꯎꯈꯤꯗꯦ꯫ ꯑꯗꯨꯒ ꯇꯪꯗꯨ ꯂꯩꯇꯥꯕ ꯂꯩꯇ꯭ꯔꯕꯁꯨ ꯑꯩꯈꯣꯏꯒꯤꯗꯤ ꯑꯩꯈꯣꯏ ꯃꯁꯦꯟ ꯄꯥꯎ ꯐꯥꯎꯅꯩ, ꯅꯣꯡꯃꯒꯤ ꯀꯥꯏꯗꯅ ꯆꯦꯛꯁꯤꯟꯅ ꯂꯩꯅꯩ ꯑꯁꯤꯅꯤ ꯑꯣꯖꯥ ꯄ꯭ꯔꯃꯣꯗ꯫ ꯅꯤꯡꯁꯤꯡꯖꯅꯤꯡꯕ ꯍꯥꯏꯇꯥꯔꯦ, ꯑꯩꯈꯣꯏꯒꯤ ꯙꯥꯀꯥꯗ 19 ꯗꯤꯁꯦꯝꯕꯔꯅꯤꯀꯣ, ꯑꯗꯨꯒ ꯙꯥꯀꯥꯗ ꯆꯌꯦꯠꯅꯕ ꯅꯠꯇ꯭ꯔꯒꯅ ꯌꯥꯝꯅ ꯏꯔꯥꯡ ꯍꯧꯈꯤꯕꯁꯤꯅ 19 ꯁꯤꯃꯛꯇꯔ ꯅꯠꯇ꯭ꯔꯒꯅ 18ꯗꯔ? 18ꯒꯤ ꯑꯍꯤꯡꯗ꯫ 18ꯒꯤ 18 ꯑꯍꯤꯡ, ꯗꯤꯁꯦꯝꯕꯔꯒꯤ ꯑꯍꯤꯡꯁꯤꯗꯅꯤ꯫ ꯑꯣꯀꯦ, ꯁꯣ, 18 ꯗꯤꯁꯦꯝꯕꯔꯗꯗꯤ, 18 ꯗꯤꯁꯦꯝꯕꯔꯒꯤ ꯑꯍꯤꯡꯒꯤ ꯄꯨꯡ 10 ꯁꯋꯥꯏꯁꯤꯗ ꯑꯣꯁꯃꯥꯟ ꯍꯥꯗꯤꯁꯤ ꯁꯤꯡꯒꯥꯄꯨꯔꯗ ꯂꯩꯈꯤꯗ꯭ꯔꯦ, ꯂꯥꯎꯊꯣꯔꯦ, ꯗꯤꯀ꯭ꯂꯥꯔꯦꯁꯟ ꯇꯧꯔꯦ꯫ ꯑꯗꯨꯗꯒꯤꯗꯤ ꯍꯧꯖꯤꯛꯀꯤ ꯍꯥꯗꯤꯅ ꯂꯩꯈꯤꯗꯕꯁꯤ 18ꯗ ꯂꯩꯈꯤꯗꯦ ꯍꯥꯏꯅ ꯄꯥꯎ ꯇꯥꯕꯒꯤ ꯃꯇꯨꯡꯗꯅꯦꯕ ꯑꯩꯈꯣꯏꯒꯤ ꯏꯔꯥꯡꯁꯦ ꯈꯔ ꯈꯔ ꯍꯧꯔꯛꯏꯁꯦ꯫ ꯃꯩ ꯊꯥꯕ ꯈꯣꯠꯄ ꯏꯔꯥꯡꯁꯤ ꯈꯔꯇ ꯅꯠꯇꯦ, ꯃꯩ ꯊꯥꯕ ꯍꯥꯏꯔꯤꯁꯤ ꯁꯨꯞꯅꯒꯤ ꯙꯥꯀꯥꯗꯇ ꯅꯠꯇꯦ, ꯃꯄꯥꯟꯗ ꯔꯥꯖꯁꯥꯍꯤꯅꯆꯤꯡꯕ, ꯃꯈꯣꯏꯗꯒꯤꯗꯤ ꯖꯃꯥꯜꯄꯨꯔꯅꯆꯤꯡꯕ, ꯑꯗꯩꯗꯤ ꯅꯣꯍꯥꯈꯥꯂꯤ, ꯂꯣꯈꯤꯄꯨꯔꯅꯆꯤꯡꯕ, ꯁꯤꯂꯦꯠ ꯈꯨꯗꯤꯡꯃꯛꯇ ꯃꯈꯣꯏꯒꯤ ꯏꯍꯧ ꯑꯁꯤ ꯊꯣꯛꯏ꯫ ꯊꯣꯛꯄꯕꯨꯗꯤ꯫ ꯑꯗꯨꯕꯨ ꯙꯥꯀꯥꯗꯁꯨ ꯊꯣꯛꯇꯕ, ꯙꯥꯀꯥꯗꯁꯨ ꯊꯣꯛꯏꯕꯅꯤ꯫ ꯑꯗꯨ ꯃꯌꯥꯝꯁꯤ ꯃꯤꯄꯥꯏꯅꯈꯤ, ꯌꯥꯝꯅ ꯀꯤꯅꯈꯤ꯫ ꯑꯗꯨ ꯂꯝꯕꯤ ꯂꯝꯈꯥꯡꯗ ꯒꯥꯔꯤ ꯈꯔ ꯆꯦꯟꯕꯅ ꯈꯔ ꯋꯥꯠꯈꯤ꯫ ꯑꯁꯤꯅꯤꯀꯣ, ꯑꯣꯖꯥ꯫ ꯕꯠ ꯑꯗꯨ ꯑꯣꯏꯔꯒꯁꯨ ꯑꯩꯈꯣꯏꯒꯤ ꯅꯤꯉꯣꯜ ꯆꯥꯛꯀꯧꯕ ꯇꯧꯒꯅꯤ ꯍꯥꯏꯅ ꯃꯥꯡꯖꯧꯅꯅ ꯂꯦꯞꯈꯤꯕꯅꯤꯅ, ꯊꯣꯏꯗꯣꯛꯄ ꯀꯩ ꯍꯥꯏꯇꯥꯔꯦ, ꯑꯄꯟꯕ ꯌꯥꯎꯗꯅꯗꯤ ꯄꯥꯡꯊꯣꯛꯈ꯭ꯔꯦ, ꯇꯁꯦꯡꯅ ꯍꯥꯏꯔꯒꯗꯤ꯫ ꯃꯥꯅꯤ, ꯆꯨꯝꯃꯤ꯫ ꯇꯦꯛꯇ ꯀꯥꯏꯗꯅ ꯐꯖꯅ ꯄꯥꯡꯊꯣꯛꯈꯤ꯫ ꯑꯩꯈꯣꯏꯒꯤ ꯙꯥꯀꯥꯗ ꯂꯩꯕ ꯏꯆꯤꯟ ꯏꯅꯥꯎꯁꯤꯡ, ꯑꯣꯖꯥꯁꯤꯡ ꯈꯨꯗꯤꯡꯃꯛ ꯁꯔꯨꯛ ꯌꯥꯗꯨꯅ ꯊꯧꯔꯝ ꯑꯗꯨꯕꯨ ꯃꯄꯨꯡ ꯐꯥꯅ ꯄꯥꯡꯊꯣꯛꯈꯤ ꯍꯥꯏꯅ ꯑꯩꯅ ꯙꯥꯀꯥꯕꯥꯁꯤ ꯃꯅꯤꯄꯨꯔꯤꯒꯤ ꯖꯦꯅꯔꯦꯜ ꯁꯦꯀ꯭ꯔꯦꯇꯔꯤ ꯑꯃ ꯑꯣꯏꯅ ꯃꯁꯤ ꯍꯥꯏꯖꯅꯤꯡꯉꯤ꯫ ꯑꯗꯨꯐꯥꯎꯗꯗꯤ꯫ ꯑꯣꯀꯦ꯫ ꯑꯗꯨꯅ ꯇꯥꯛꯄꯗꯤ ꯑꯩꯈꯣꯏ ꯕꯪꯒ꯭ꯂꯥꯗꯦꯁꯀꯤ ꯍꯧꯖꯤꯛ ꯍꯧꯖꯤꯛꯀꯤ ꯐꯤꯕꯝꯁꯤ ꯈꯔꯗꯤ ꯂꯨꯔꯦ꯫ ꯑꯗꯨ ꯑꯣꯏꯔꯒꯁꯨ ꯅꯣꯡꯃꯒꯤ ꯑꯣꯏꯕ ꯑꯩꯈꯣꯏꯒꯤ ꯑꯣꯐꯤꯁ ꯀꯥꯕ, ꯑꯗꯨꯒ ꯂꯣꯏꯅꯅ ꯂꯣꯏꯅꯅ ꯑꯩꯈꯣꯏꯒꯤ ꯄꯣꯂꯤꯇꯤꯀꯦꯜꯂꯤ ꯅꯠꯇꯕ ꯑꯩꯈꯣꯏ ꯁꯃꯥꯖꯤꯛ ꯍꯥꯏꯇꯥꯔꯦ, ꯁꯣꯁꯤꯌꯦꯜ ꯑꯦꯛꯇꯤꯚꯤꯁꯁꯤꯡꯁꯦ ꯁꯨꯝ ꯇꯧꯔꯤ꯫ ꯑꯁꯤꯃ ꯃꯌꯦꯛ ꯁꯦꯡꯉꯦ꯫ ꯑꯗꯨ ꯑꯃꯅ ꯑꯩꯈꯣꯏ ꯂꯩꯔꯤꯕ ꯙꯥꯀꯥꯗ ꯂꯩꯕ ꯈꯪꯗꯦ, ꯁꯤꯂꯦꯠꯇ ꯂꯩꯕ ꯈꯪꯗꯦ, ꯁꯤꯇꯤꯁꯤꯡꯁꯤꯗ, ꯌꯨꯅꯤꯚꯔꯁꯤꯇꯤꯁꯤꯡꯁꯤꯗ ꯑꯉꯥꯡꯁꯤꯡ ꯃꯌꯥꯝ ꯑꯃ ꯂꯥꯏꯔꯤꯛ ꯂꯥꯏꯁꯨ ꯇꯝꯃꯤ, ꯃꯔꯨꯑꯣꯏꯅ ꯃꯍꯩꯔꯣꯏꯁꯤꯡ ꯍꯥꯏꯇꯥꯔꯦ꯫ ꯃꯈꯣꯏꯁꯤꯅ ꯀꯔꯝ ꯇꯧꯔꯤꯕ, ꯍꯧꯖꯤꯛꯀꯤ ꯍꯥꯏꯔꯤꯕ ꯄꯣꯂꯤꯇꯤꯀꯦꯜ ꯀꯔꯤ, ꯃꯨꯚꯃꯦꯟ ꯑꯁꯤꯗ ꯌꯥꯎꯁꯟꯕ꯭ꯔꯥ? ꯑꯩꯈꯣꯏ ꯃꯩꯇꯩ ꯄꯥꯉꯜ ꯅꯍꯥꯔꯣꯟꯁꯤꯡ, ꯑꯩꯈꯣꯏ ꯐꯨꯔꯨꯞ ꯃꯆꯥꯁꯤꯡ, ꯅꯍꯥꯔꯣꯟꯁꯤꯡ ꯀꯔꯝ ꯇꯧꯕ, ꯁꯤꯒꯤ ꯃꯇꯥꯡꯁꯨ ꯈꯖꯤꯛꯇꯪ ꯍꯥꯏꯕꯤꯔꯝꯃꯨ꯫ ꯑꯣꯖꯥ ꯄ꯭ꯔꯃꯣꯗꯅ ꯍꯥꯏꯔꯤꯁꯤ ꯆꯨꯝꯃꯤ꯫ ꯑꯗꯨ ꯉꯁꯤꯒꯤ ꯃꯍꯩꯔꯣꯏ ꯍꯥꯏꯕꯁꯤ ꯃꯈꯣꯏꯁꯤ ꯄꯣꯂꯤꯇꯤꯀꯦꯜ ꯑꯦꯋꯥꯔꯅꯦꯁ ꯑꯣꯏꯕ ꯆꯍꯤ ꯃꯇꯥꯡꯅꯤ꯫ ꯌꯥꯝꯅ ꯌꯨꯅꯤꯚꯔꯁꯤꯇꯤ ꯇꯝꯕ ꯃꯇꯝ ꯐꯥꯎꯕꯁꯤ ꯆꯍꯤ 24-25ꯒꯤ ꯃꯅꯨꯡꯗ ꯑꯣꯏ꯫ ꯑꯗꯨꯅ ꯆꯍꯤ ꯀꯣꯂꯦꯖ ꯀꯥꯔꯛꯑꯕ ꯆꯍꯤ 16ꯇꯩꯅ 24-25ꯒꯤ ꯃꯅꯨꯡꯁꯤ ꯌꯥꯝꯅ ꯃꯁꯥꯁꯤ ꯏꯔꯥꯡ ꯊꯧꯕ ꯆꯍꯤ ꯃꯇꯥꯡꯅꯤ꯫ ꯑꯩꯈꯣꯏꯁꯨ ꯑꯗꯨꯃꯛ ꯑꯣꯏꯔꯒ ꯂꯥꯛꯄꯅꯤ꯫ ꯑꯗꯨꯕꯨ ꯕꯪꯒ꯭ꯂꯥꯗꯦꯁꯀꯤ ꯃꯅꯤꯄꯨꯔꯤ ꯏꯆꯤꯟ ꯏꯅꯥꯎꯁꯤꯡꯒꯤ ꯃꯅꯨꯡꯗ, ꯄꯥꯉꯜꯒꯤ ꯏꯆꯤꯟ ꯏꯅꯥꯎꯁꯤꯡꯒꯤ ꯃꯅꯨꯡꯗꯒꯤ ꯄꯣꯂꯤꯇꯤꯀꯦꯜ ꯑꯦꯋꯥꯔꯅꯦꯁ ꯂꯩꯇꯕ ꯅꯠꯇꯦ, ꯂꯩ꯫ ꯑꯗꯨ ꯇꯧꯏ꯫ ꯑꯗꯨꯒ ꯃꯍꯩꯔꯣꯏ ꯀꯌꯥꯅꯁꯨ ꯃꯍꯥꯛꯅ ꯍꯧꯖꯤꯛ ꯕꯪꯒ꯭ꯂꯥꯗꯦꯁꯇ ꯑꯋꯥꯃꯤ ꯂꯤꯒꯄꯨ ꯍꯥꯏꯔꯁꯨ ꯁꯥꯇ꯭ꯔꯣ ꯂꯤꯒ, ꯁꯥꯇ꯭ꯔꯣ ꯗꯣꯜ ꯍꯥꯏꯅ ꯁꯨꯃꯥꯏꯅ ꯂꯩꯕ, ꯑꯗꯩꯗꯤ ꯁꯥꯇ꯭ꯔ ꯌꯨꯅꯤꯌꯟ ꯍꯥꯏꯅ ꯂꯩꯕ, ꯁꯤꯒꯨꯝꯕ ꯁꯥꯇ꯭ꯔ ꯁꯪꯒꯣꯊꯣꯟ ꯀꯌꯥ ꯑꯃ ꯂꯩ, ꯁꯥꯇ꯭ꯔ ꯁꯤꯕꯤꯔ ꯍꯥꯏꯅꯁꯨ ꯁꯪꯒꯣꯊꯣꯟ ꯀꯌꯥ ꯂꯩ꯫ ꯑꯁꯤꯗꯩꯗ ꯁꯔꯨꯛ ꯌꯥꯔꯝꯕ ꯂꯩꯔꯝꯒꯅꯤ, ꯂꯩꯔꯝꯃꯣꯏ ꯍꯥꯏꯕꯒꯤ ꯋꯥꯗꯤ ꯂꯩꯇꯦ꯫ ꯑꯩꯈꯣꯏꯅ ꯇꯝꯃꯛꯄ ꯃꯇꯝꯗꯁꯨ ꯃꯍꯩꯔꯣꯏꯁꯤꯡ ꯁꯥꯇ꯭ꯔ ꯗꯣꯜ ꯇꯧꯕ ꯌꯥꯎꯔꯛꯏ, ꯁꯥꯇ꯭ꯔ ꯌꯨꯅꯤꯌꯟ ꯇꯧꯕ ꯌꯥꯎꯔꯛꯏ, ꯑꯗꯨꯒ ꯁꯥꯇ꯭ꯔ ꯂꯤꯒ ꯇꯧꯕ ꯌꯥꯎꯔꯛꯏ꯫ ꯑꯗꯨꯒ ꯍꯧꯖꯤꯛ ꯍꯧꯖꯤꯛꯁꯨ ꯂꯩꯔꯝꯒꯅꯤ ꯍꯥꯏꯅ ꯈꯜꯂꯤ, ꯂꯩꯔꯁꯨ꯫ ꯑꯗꯨꯒ ꯄꯣꯂꯤꯇꯤꯀꯦꯜ ꯁꯤꯆꯨꯋꯦꯁꯟꯁꯤꯅ ꯈꯤꯇꯪ ꯇꯪꯗꯨ ꯂꯩꯇꯥꯗꯕ ꯀꯧꯕꯅꯤꯅ, ꯑꯗꯨꯒ ꯉꯁꯤꯗꯤ ꯃꯅꯤꯄꯨꯔꯤ ꯈꯨꯟꯅꯥꯏ ꯑꯃꯗꯤ ꯄꯥꯉꯜ ꯈꯨꯟꯅꯥꯏꯗꯒꯤ ꯑꯩꯈꯣꯏꯅ ꯄꯥꯉꯜꯒꯤꯗꯩꯁꯨ ꯃꯍꯩꯔꯣꯏ ꯀꯌꯥ ꯑꯁꯤ ꯍꯧꯖꯤꯛ ꯍꯧꯖꯤꯛꯇ ꯊꯣꯏꯅ ꯐꯣꯡꯅ ꯑꯁꯤ ꯄꯣꯂꯤꯇꯤꯀꯦꯜꯁꯤꯗ ꯌꯥꯎꯕꯁꯤ ꯑꯩꯈꯣꯏꯅ ꯎꯗꯦ꯫ ꯑꯗꯨꯕꯨ ꯂꯩꯔꯝꯕꯁꯨ ꯌꯥꯏ ꯃꯅꯨꯡꯗ, ꯑꯗꯨꯒ ꯂꯩꯔꯝꯗꯕꯁꯨ ꯌꯥꯏ꯫ ꯑꯗꯨꯒ ꯈꯨꯜꯂꯛ ꯂꯩꯔꯣꯝꯗꯗꯤ ꯑꯩꯈꯣꯏꯒꯤ ꯁꯤꯇꯤꯒꯤ ꯃꯄꯥꯟꯗꯕꯨꯗꯤ ꯁꯨꯝ ꯂꯩꯔꯝꯃꯁꯨ, ꯍꯣꯏ, ꯃꯁꯥ ꯈꯔ ꯇꯨꯡ ꯀꯣꯏꯅꯅ ꯆꯦꯜꯂ ꯍꯥꯏꯔꯒ ꯆꯠꯂꯝꯒꯅꯤ ꯍꯥꯏꯅ ꯊꯥꯖꯩ꯫ ꯑꯁꯤꯅꯤꯀꯣ ꯑꯣꯖꯥ꯫ ꯑꯣꯖꯥ ꯄ꯭ꯔꯃꯣꯗ꯫ ꯑꯩ ꯁꯣꯝꯗ ꯀꯩꯅꯣꯒꯤ, ꯃꯔꯨꯑꯣꯏꯅ ꯑꯩꯈꯣꯏ, ꯀꯩ ꯍꯥꯏꯇꯥꯔꯦ, ꯕꯪꯒ꯭ꯂꯥꯗꯦꯁꯀꯤ ꯐꯤꯕꯝꯁꯤ ꯏꯂꯦꯛꯁꯟꯁꯤ ꯑꯣꯏꯗ꯭ꯔꯤ ꯐꯥꯎꯗꯤ ꯈꯔ ꯆꯌꯦꯠꯅꯒꯗ꯭ꯔꯥ ꯍꯥꯏꯕ ꯅꯠꯇ꯭ꯔꯒꯅ ꯀꯪ ꯇꯥꯗ ꯐꯤꯕꯝ ꯑꯃꯗ ꯂꯩꯒꯗ꯭ꯔꯥ ꯍꯥꯏꯅ ꯈꯜꯂꯤ꯫ ꯇꯣ ꯉꯁꯤꯒꯤ ꯄꯥꯎ ꯑꯣꯏꯅꯗꯤ ꯑꯩꯈꯣꯏ ꯕꯪꯒ꯭ꯂꯥꯗꯦꯁ ꯅꯦꯁꯅꯦꯂꯤꯁ ꯄꯥꯔꯇꯤ, BNP, BNPꯒꯤ ꯀꯩꯅꯣ ꯑꯃ, ꯄ꯭ꯔꯣꯒ꯭ꯔꯥꯝ ꯑꯃ ꯁꯨꯝ ꯎꯕ, ꯇꯥꯔꯦꯛ ꯖꯤꯌꯥ, ꯃꯣꯏ BNPꯒꯤ ꯍꯧꯖꯤꯛ ꯍꯧꯖꯤꯛ ꯑꯣꯏꯔꯤꯕ ꯂꯤꯗꯔ ꯍꯥꯏꯇꯥꯔꯦ, ꯁꯦꯀꯦꯟ ꯏꯟ ꯀꯃꯥꯟ ꯍꯥꯏꯇꯥꯔꯦ, ꯑꯩꯈꯣꯏꯒꯤ, ꯃꯍꯥꯛ ꯂꯥꯛꯄꯒꯤ ꯀꯩꯅꯣꯁꯤ ꯑꯣꯏꯅ, ꯑꯁꯤꯒꯤ ꯃꯇꯥꯡꯗꯗꯤ ꯀꯔꯝ ꯇꯧꯕ, ꯂꯣꯏꯅ ꯂꯝꯕꯦꯟ ꯊꯣꯡ ꯊꯤꯡꯉꯤꯕ꯭ꯔꯥ, ꯀꯔꯤ ꯀꯔꯝ ꯉꯁꯤꯒꯤ ꯑꯣꯏꯕ 25 ꯗꯤꯁꯦꯝꯕꯔ ꯑꯌꯨꯛꯇꯒꯤ ꯑꯣꯏꯕ ꯙꯥꯀꯥꯒꯤ ꯁꯤꯆꯨꯋꯦꯁꯟꯁꯦ? ꯆꯨꯝꯃꯤ, ꯉꯁꯤꯁꯤ 25 ꯗꯤꯁꯦꯝꯕꯔꯁꯤ ꯀꯩꯅꯣꯒꯤ ꯄ꯭ꯔꯚꯨ ꯖꯤꯁꯨꯒꯤꯁꯨ ꯃꯄꯣꯛ ꯀꯨꯝꯑꯣꯟ ꯅꯨꯃꯤꯠꯅꯤ꯫ ꯂꯣꯏꯅꯅ ꯉꯁꯤ ꯕꯪꯒ꯭ꯂꯥꯗꯦꯁ ꯆꯍꯤ 17ꯀꯤ ꯃꯇꯨꯡꯗ ꯕꯪꯒ꯭ꯂꯥꯗꯦꯁ ꯖꯥꯇꯤꯌꯇꯕꯥꯗꯤ ꯗꯣꯜ, BNPꯒꯤ ꯚꯥꯔꯄ꯭ꯔꯥꯞꯇ ꯆꯤꯌꯥꯔꯃꯦꯟ, ꯑꯦꯛꯇꯤꯡ ꯆꯤꯌꯥꯔꯃꯦꯟ, ꯁꯚꯥꯄꯇꯤ ꯑꯣꯏꯔꯤꯕ ꯇꯥꯔꯦꯛ ꯔꯍꯃꯥꯟ ꯉꯔꯥꯡ ꯑꯍꯤꯡ ꯂꯣꯟꯗꯣꯟꯗꯒꯤ ꯃꯥ ꯐ꯭ꯂꯥꯏꯠꯇ ꯄꯥꯏꯔꯛꯑꯦ ꯍꯥꯏꯔꯒ ꯁꯤꯂꯦꯠ ꯊꯨꯡꯉꯒ ꯁꯤꯂꯦꯠꯇꯒꯤ ꯑꯃꯨꯛ 12ꯒꯤ ꯃꯥꯡꯗ, ꯁꯤꯗ ꯑꯩꯈꯣꯏ ꯄꯨꯡ 11ꯒ ꯃꯤꯅꯤꯠ 40ꯒꯤꯗꯨꯒ ꯙꯥꯀꯥꯗ ꯂꯦꯟ ꯇꯧꯔꯦ ꯍꯥꯏꯔꯒ ꯃꯥꯕꯨ ꯃꯌꯥꯝꯅ ꯄꯥꯔꯇꯤꯒꯤ ꯃꯥꯏꯀꯩꯗꯒꯤ ꯃꯥꯕꯨ ꯌꯥꯝꯅ 300 ꯐꯤꯠ ꯍꯥꯏꯔꯤꯕ ꯂꯝ ꯕꯁꯨꯟꯙꯔꯥꯒꯤ ꯃꯥꯡꯁꯤꯗ ꯄꯥꯛ ꯆꯥꯎꯔꯕ ꯂꯝꯕꯤꯁꯤꯗ ꯑꯩꯈꯣꯏꯒꯤ ꯃꯤꯌꯥꯝꯒꯤ ꯑꯣꯏꯕ ꯃꯥꯕꯨ ꯏꯀꯥꯏ ꯈꯨꯝꯅꯕ ꯎꯠꯄꯒꯤ ꯊꯧꯔꯝ ꯑꯃ ꯁꯤꯜꯂꯥꯡꯈꯤ꯫ ꯑꯁꯤ ꯍꯥꯏꯔꯤꯕ ꯊꯧꯔꯝ ꯑꯁꯤꯗ ꯕꯪꯒ꯭ꯂꯥꯗꯦꯁꯀꯤ ꯂꯝꯗꯝ ꯀꯌꯥꯗꯒꯤ ꯃꯍꯥꯛꯄꯨ ꯅꯨꯡꯁꯤꯕ, ꯃꯍꯥꯛꯀꯤ ꯗꯣꯜꯕꯨ ꯅꯨꯡꯁꯤꯕ ꯃꯤꯑꯣꯏ ꯀꯌꯥ ꯂꯥꯛꯇꯨꯅ ꯊꯧꯔꯝ ꯑꯗꯨꯗ ꯁꯔꯨꯛ ꯌꯥꯈꯤ꯫ ꯑꯗꯨꯕꯨ ꯂꯝꯕꯤ ꯂꯝꯈꯥꯡꯗꯤ ꯅꯨꯃꯤꯠ ꯍꯨꯝꯅꯤꯒꯤ ꯃꯥꯡꯗꯒꯤ ꯂꯥꯛꯇꯨꯅ ꯃꯤ ꯇꯤꯟꯈꯤ, ꯃꯤ ꯂꯥꯈ 10ꯃꯨꯛ ꯇꯤꯜꯂꯦꯅ ꯁꯨꯝ ꯍꯥꯏ ꯏ ꯄꯥꯎꯗꯗꯤ꯫ ꯑꯗꯨ ꯍꯦꯜꯂꯝꯕꯁꯨ ꯌꯥꯏ, ꯅꯠꯇ꯭ꯔꯒ ꯇꯥꯔꯝꯕꯁꯨ ꯌꯥꯏ꯫ ꯑꯗꯨꯕꯨ ꯃꯌꯥꯝꯒꯤ ꯄꯥꯎꯅꯤ꯫ ꯑꯗꯨꯒ ꯃꯍꯥꯛꯁꯤ ꯁ꯭ꯇꯦꯖꯇ ꯐꯖꯔꯕ ꯑꯃ ꯃꯥꯅ ꯍꯥꯏ, "I have a plan for the people of my country." ꯃꯍꯥꯛꯀꯤ ꯋꯥꯐꯝ ꯑꯁꯤ ꯌꯥꯝꯅ ꯐꯖꯕ ꯋꯥꯐꯝꯅꯤ꯫ ꯑꯁꯤꯅꯗꯤ ꯇꯨꯡꯗ ꯏꯂꯦꯛꯁꯟ ꯑꯁꯤ ꯑꯣꯏꯔꯕꯗꯤ, ꯏꯂꯦꯛꯇꯦꯗ ꯒꯚꯔꯟꯃꯦꯟꯠ ꯂꯥꯛꯑꯒꯗꯤ ꯂꯝꯁꯤꯗ ꯄꯣꯂꯤꯇꯤꯀꯦꯜ ꯁꯤꯆꯨꯋꯦꯁꯟꯁꯤ ꯇꯪꯗꯨ ꯂꯩꯇꯥꯕ ꯍꯥꯏꯗꯨ ꯑꯣꯏꯒꯗ꯭ꯔꯥ ꯍꯥꯏꯕꯁꯤ ꯑꯩꯒꯤꯁꯨ ꯑꯆꯦꯠꯄ ꯊꯥꯖꯕꯅꯤ, ꯑꯗꯨꯒ ꯃꯤꯌꯥꯝꯒꯤꯁꯨ ꯑꯆꯦꯠꯄ ꯊꯥꯖꯕꯅꯤ꯫ ꯑꯗꯨ ꯉꯁꯤ ꯂꯩꯔꯤꯕ ꯄꯣꯂꯤꯇꯤꯀꯦꯜꯁꯤꯗꯤ, ꯒꯚꯔꯟꯃꯦꯟꯠ ꯑꯁꯤꯗꯤ ꯅꯣꯟ ꯄꯣꯂꯤꯇꯤꯀꯦꯜ ꯑꯣꯏꯕ ꯀꯧꯕꯅꯤꯅ, ꯑꯁꯤꯒꯨꯝꯕ ꯑꯩꯈꯣꯏꯒꯤ ꯑꯥꯏꯟ ꯁ꯭ꯔꯤꯡꯈꯂꯥ ꯑꯁꯤ ꯃꯄꯨꯡ ꯐꯥꯅ ꯑꯩꯈꯣꯏꯅ ꯄꯨꯕꯗ ꯈꯔ ꯋꯥꯅ, ꯅꯣꯞꯅ ꯎꯕ꯭ꯔꯥ ꯍꯥꯏꯅ ꯈꯜꯂꯤ꯫ ꯃꯔꯝ ꯑꯗꯨꯅ ꯉꯁꯤ ꯄꯣꯂꯤꯇꯤꯀꯦꯜ ꯒꯚꯔꯟꯃꯦꯟꯠꯁꯦ ꯃꯌꯥꯝꯒꯤ ꯄꯥꯝꯅꯕꯅꯤ, ꯑꯗꯨ ꯍꯥꯏꯅ ꯈꯜꯂꯤ꯫ ꯑꯗꯨꯒ ꯃꯍꯥꯛꯀꯤ ꯑꯁꯤꯗ ꯂꯝꯕꯤ ꯂꯝꯈꯥꯡ ꯊꯤꯡꯕ ꯆꯤꯟꯕ ꯀꯌꯥꯕꯨꯗꯤ ꯊꯣꯛꯇꯦ, ꯁꯤꯕ ꯅꯥꯕ ꯊꯣꯛꯄ ꯀꯌꯥ ꯊꯣꯛꯇꯦ ꯉꯁꯤꯒꯤ ꯑꯣꯏꯅꯗꯤ꯫ ꯑꯗꯨꯒ ꯉꯁꯤꯒꯤ ꯑꯣꯏꯅꯗꯤ ꯉꯁꯥꯏꯒꯤ ꯄ꯭ꯔꯚꯨ ꯖꯤꯁꯨꯒꯤ ꯃꯄꯣꯛ ꯀꯨꯝꯑꯣꯟ ꯕꯣꯔꯣꯗꯤꯟ ꯑꯣꯏꯕꯅ, ꯑꯗꯩꯗꯤ ꯏꯔꯥꯏ ꯊꯥꯡꯖ ꯑꯃꯨꯛ ꯁꯨꯇꯤ ꯂꯩꯕꯅ, ꯅꯨꯃꯤꯠ ꯍꯨꯝꯅꯤꯒꯤ ꯁꯨꯇꯤ ꯑꯣꯏꯕꯁꯤꯅꯁꯨ ꯑꯌꯥꯝꯕꯅ ꯈꯨꯜꯂꯛ ꯊꯥꯗꯣꯛꯇꯨꯅ ꯁ꯭ꯀꯨꯜ ꯊꯤꯡꯕꯅꯤꯅ ꯃꯌꯥꯝ ꯃꯍꯩꯔꯣꯏ ꯀꯌꯥ ꯁꯨꯝ ꯑꯣꯐꯤꯁ ꯁꯨꯇꯤ ꯑꯣꯏꯕꯅ ꯃꯌꯥꯝ ꯑꯃꯁꯨ ꯙꯥꯀꯥ ꯊꯥꯗꯨꯅ ꯃꯄꯥꯟꯗ ꯆꯠꯅꯈꯤ꯫ ꯑꯗꯨꯅ ꯂꯝꯕꯤ ꯂꯝꯈꯥꯡꯗ ꯑꯗꯨꯒꯤ ꯑꯁꯣꯏ ꯑꯉꯥꯝ ꯀꯌꯥ ꯊꯣꯛꯈꯤꯗꯦ꯫ ꯑꯗꯨꯒ ꯁꯦꯀ꯭ꯌꯨꯔꯤꯇꯤꯁꯨ ꯌꯥꯝꯅ ꯐꯖꯅ ꯃꯍꯥꯛꯄꯨ ꯀꯩꯅꯣ ꯇꯧꯏ, ꯀꯣꯔꯗꯣꯟ ꯇꯧꯈꯤ꯫ ꯁꯦꯀ꯭ꯌꯨꯔꯤꯇꯤꯁꯨ ꯐꯖꯅ ꯇꯧꯅ ꯃꯍꯥꯛꯀꯤ ꯃꯊꯧ ꯄꯥꯡꯊꯣꯛꯈꯤ ꯍꯥꯏꯕ ꯇꯥꯔꯦ꯫ ꯑꯩꯈꯣꯏ ꯐꯣꯔꯁ ꯂꯩꯔꯤꯕ ꯃꯌꯥꯝꯁꯤꯅ ꯑꯗꯨꯒꯤꯗꯤ ꯃꯍꯥꯛꯄꯨ ꯌꯥꯝꯅ ꯏꯀꯥꯏ ꯈꯨꯝꯅꯅ ꯁꯦꯀ꯭ꯌꯨꯔꯤꯇꯤꯁꯤꯡꯅꯁꯨ ꯄꯨꯔꯛꯇꯨꯅ ꯃꯍꯥꯛꯄꯨ ꯁꯝꯕꯣꯔꯗꯣꯅꯥ ꯇꯧꯕꯗꯨꯒꯤ ꯃꯈꯥꯗ ꯃꯍꯥꯛꯄꯨ ꯄꯣꯛꯄ ꯃꯃꯥꯃꯛ ꯃꯁꯥ ꯉꯝꯗꯅ ꯂꯩꯕ ꯑꯗꯨꯁꯨ ꯌꯦꯡꯕ ꯆꯠꯂ ꯃꯇꯨꯡꯗ ꯑꯃꯨꯛ ꯃꯍꯥꯛꯀꯤ ꯂꯩꯐꯝꯗ ꯑꯃꯨꯛ ꯍꯟꯈꯤ ꯍꯥꯏꯗꯨꯅ ꯑꯩꯈꯣꯏꯅ ꯄꯥꯎꯗꯒꯤ ꯇꯥꯕ ꯐꯪꯉꯤ꯫ ꯑꯣꯖꯥ ꯄ꯭ꯔꯃꯣꯗ꯫ ꯁꯣ, ꯑꯁꯤꯗꯩꯁꯤꯗ ꯑꯩꯅ ꯑꯣꯏꯅ ꯁꯨꯝ ꯇꯥꯖꯕꯗ ꯃꯤ ꯂꯥꯈ ꯍꯥꯏꯒꯗ꯭ꯔꯥ, ꯂꯥꯈ ꯀꯌꯥꯅꯣ ꯇꯤꯜꯂꯤ, ꯅꯠꯇ꯭ꯔꯒꯅ ꯀꯁꯤ ꯙꯥꯀꯥ ꯁꯣꯍꯣꯔ ꯍꯥꯏꯗꯤ ꯙꯥꯀꯥ ꯁꯤꯇꯤꯒꯤ ꯂꯣ ꯑꯦꯟ ꯑꯣꯔꯗꯔ ꯁꯤꯆꯨꯋꯦꯁꯟꯒꯤ ꯊꯣꯏꯗꯣꯛꯄ ꯑꯀꯥꯏꯕꯗꯤ ꯂꯩꯈꯤꯗꯦꯀꯣ꯫ ꯑꯗꯒꯤꯗꯤ ꯑꯩꯈꯣꯏꯒꯤ ꯀꯩꯅꯣ ꯊꯣꯏꯗꯣꯛꯄ ꯌꯥꯎꯈꯤꯗꯦ, ꯂꯣ ꯑꯦꯟ ꯑꯣꯔꯗꯔꯗ ꯊꯣꯏꯅ ꯀꯥꯏꯕ ꯌꯥꯎꯈꯤꯗꯦ꯫ So everything gone smoothly ꯍꯥꯏꯇꯥꯔꯦ꯫ ꯃꯥꯅꯤ, ꯃꯥꯅꯤ꯫ ꯑꯣꯀꯦ꯫ ꯇꯣ, ꯍꯧꯖꯤꯛ ꯍꯧꯖꯤꯛ ꯑꯃꯨꯛ ꯑꯩꯈꯣꯏ ꯀꯩꯅꯣꯒꯤꯗ, ꯑꯩꯅ ꯁꯨꯝ ꯇꯥꯖꯕꯗ ꯕꯪꯒ꯭ꯂꯥꯗꯦꯁꯇ ꯂꯩꯔꯤꯕ ꯄꯣꯂꯤꯇꯤꯀꯦꯜ ꯂꯤꯗꯔꯁꯤꯡ ꯅꯠꯇ꯭ꯔꯒꯅ ꯀꯩꯅꯣꯁꯤꯡꯒꯤ ꯃꯅꯨꯡꯗ ꯈꯔ ꯆꯌꯦꯠ ꯇꯪ ꯇꯥꯗꯕ ꯅꯠꯇ꯭ꯔꯒꯅ ꯌꯥꯝꯅ ꯑꯩꯈꯣꯏꯒꯤ ꯑꯀꯤ ꯇꯨꯖꯨꯡꯕ ꯊꯧꯗꯣꯛ ꯀꯌꯥꯁꯨ ꯊꯣꯛꯏ ꯍꯥꯏꯅ ꯁꯨꯝ ꯄꯥꯎ ꯇꯥꯏ꯫ ꯇꯣ, ꯏꯚꯟ ꯂꯤꯗꯔ ꯈꯔ ꯉꯁꯤ ꯉꯔꯥꯡꯁꯤꯒ ꯅꯨꯃꯤꯠ ꯈꯔꯅꯤꯁꯤꯒꯩꯁꯤꯒ ꯑꯦꯁꯥꯁꯤꯅꯦꯁꯟ ꯇꯧꯕ ꯍꯥꯏꯒꯗ꯭ꯔꯥ, ꯅꯣꯡꯃꯩꯅ ꯀꯥꯞꯅ ꯍꯥꯠꯈꯤꯕ ꯑꯗꯨꯒꯤ ꯊꯧꯗꯣꯛ ꯈꯔꯁꯨ ꯇꯥꯏ꯫ ꯁꯣ, ꯑꯣꯚꯔꯑꯣꯜ ꯕꯪꯒ꯭ꯂꯥꯗꯦꯁꯀꯤ ꯁꯤꯆꯨꯋꯦꯁꯟꯁꯦ ꯋꯥꯍꯩ ꯈꯔꯇꯪ ꯊꯝꯕꯤꯌꯨ꯫ ꯀꯔꯝꯕ ꯃꯑꯣꯡꯗ ꯑꯣꯚꯔꯑꯣꯜ ꯁꯤꯆꯨꯋꯦꯁꯟꯁꯤ ꯂꯩꯔꯤ? ꯍꯥꯠꯅꯕ ꯆꯩꯅꯕ ꯑꯁꯤ ꯄꯣꯂꯤꯇꯤꯀꯦꯜ ꯉꯁꯥꯏ ꯒꯣꯚꯔꯟꯃꯦꯟ ꯀꯩꯅꯣꯒꯤ ꯏꯂꯦꯛꯁꯟꯒꯤ ꯃꯥꯡꯁꯤꯗꯤ ꯁꯨꯝꯕ ꯇꯨꯡ ꯃꯥꯡꯗꯁꯨ ꯊꯣꯛꯈꯤ ꯁꯤꯒꯨꯝꯕ ꯊꯧꯗꯣꯛ ꯋꯥꯊꯣꯛ ꯀꯌꯥꯁꯤ ꯑꯁꯤꯗꯁꯨ ꯊꯣꯛꯏ ꯍꯧꯖꯤꯛꯁꯨ, ꯑꯗꯨ ꯇꯨꯡꯗꯁꯨ ꯊꯣꯛꯂꯛꯈꯤꯕ ꯌꯥꯏ꯫ ꯑꯗꯨꯒ ꯊꯣꯛꯂꯣꯏ ꯍꯥꯏꯕꯒꯤ ꯋꯥꯐꯝꯗꯤ ꯂꯩꯇꯦ꯫ ꯑꯗꯨꯕꯨ ꯍꯥꯠꯅꯕ, ꯆꯩꯅꯕ, ꯊꯤꯅꯕ ꯍꯥꯏꯁꯤ ꯃꯍꯥꯛꯀꯤ ꯃꯥꯌꯣꯛꯇ ꯂꯦꯞꯄꯔꯗꯤ ꯌꯦꯡꯊꯤꯅꯕ ꯃꯁꯤ ꯊꯣꯛꯂꯛꯄ ꯌꯥꯏ ꯍꯥꯏꯅ ꯈꯜꯂꯤ꯫ ꯑꯗꯨꯒ ꯍꯧꯖꯤꯛ ꯍꯧꯖꯤꯛꯁꯨ ꯑꯩꯈꯣꯏꯅ ꯂꯈꯤꯄꯨꯔꯗ ꯌꯨꯝ ꯇꯥꯂꯥ ꯄꯥꯜꯂꯦ ꯍꯥꯏꯔꯒ ꯃꯅꯨꯡꯗ ꯃꯩ ꯊꯥꯔꯒ ꯍꯥꯠꯂꯤ, BNPꯒꯤ ꯂꯤꯗꯔ ꯑꯃꯒꯤ ꯃꯌꯨꯝꯗ ꯑꯉꯥꯡ ꯑꯃꯁꯨ ꯁꯤꯈꯤ ꯅꯨꯃꯤꯠꯇꯨꯗ꯫ ꯑꯗꯨꯒ ꯑꯉꯥꯡ ꯑꯃ ꯑꯃꯨꯛ ꯃꯆꯥꯅꯨꯄꯤ ꯑꯃꯁꯨ ꯉꯔꯥꯡ ꯂꯩꯈꯤꯗꯦꯅ ꯑꯁꯨꯝꯅ ꯁꯨꯝ ꯍꯥꯏ꯫ ꯑꯁꯤ ꯑꯆꯨꯝꯕꯅꯤ꯫ ꯑꯗꯨꯕꯨꯗꯤ ꯑꯗꯨꯒ ꯄꯣꯂꯤꯇꯤꯀꯦꯜ ꯀꯩꯅꯣ ꯇꯧꯕ ꯍꯥꯏꯁꯤꯗꯤ ꯃꯍꯥꯛꯀꯤ ꯌꯦꯡꯊꯤꯅꯕ ꯚꯣꯠ ꯀꯥꯅꯕꯒꯤ ꯃꯁꯤꯗꯤ ꯉꯁꯤ ꯂꯥꯏ ꯍꯥꯛꯇꯛꯇꯒꯤ ꯂꯩꯔꯛꯑꯕ ꯋꯥꯐꯝꯅꯤ꯫ ꯁꯨꯞꯅꯒꯤ ꯕꯪꯒ꯭ꯂꯥꯗꯦꯁꯀꯤꯇ ꯅꯠꯇꯦ, ꯑꯇꯣꯞꯄ ꯂꯩꯄꯥꯛꯇꯁꯨ ꯑꯁꯨꯝꯅ ꯑꯩꯈꯣꯏꯅ ꯎꯕ ꯐꯪꯉꯤ, ꯇꯥꯕ ꯐꯪꯉꯤ꯫ ꯑꯗꯨꯒꯨꯝꯅ ꯑꯁꯤ ꯑꯃ ꯑꯅꯤ ꯁꯨꯝ ꯊꯣꯛꯂꯛꯀꯅꯤ, ꯊꯣꯛꯂꯛꯄ ꯌꯥꯏ ꯍꯥꯏꯅ ꯈꯜꯂꯤ ꯑꯁꯤꯗꯤ꯫ ꯑꯣꯀꯦ꯫ ꯃꯊꯪꯁꯤꯗꯤ ꯑꯩꯈꯣꯏ ꯑꯣꯖꯥ ꯃꯣꯖꯤꯠ ꯆꯧꯙꯨꯔꯤꯗ ꯂꯥꯛꯆꯔꯒꯦ꯫ ꯑꯩꯈꯣꯏꯅ ꯁꯨꯝ ꯇꯥꯖꯕꯗ ꯚꯥꯅꯨꯒꯥꯁꯇ ꯑꯩꯈꯣꯏ ꯑꯣꯖꯥ ꯃꯩꯇꯩ ꯄꯥꯉꯜ ꯑꯩꯈꯣꯏ ꯃꯅꯤꯄꯨꯔꯤ ꯀꯥꯡꯂꯨꯞꯇꯒꯤꯁꯨ MP ꯍꯟꯗꯛꯀꯤ ꯏꯂꯦꯛꯁꯟꯁꯤꯗ ꯁꯔꯨꯛ ꯌꯥꯒꯅꯤ, MP nomination ꯂꯧꯕ ꯅꯠꯇ꯭ꯔꯒꯅ MPꯒꯤ ꯐꯝꯗ ꯍꯥꯏꯒꯗ꯭ꯔꯥ, ꯑꯁꯤꯗꯁꯨ ꯁꯔꯨꯛ ꯌꯥꯒꯅꯤ ꯍꯥꯏꯕꯒꯤ ꯄꯥꯎ ꯇꯥꯏ꯫ ꯍꯧꯖꯤꯛ ꯍꯧꯖꯤꯛ ꯑꯩꯈꯣꯏ ꯒ꯭ꯔꯥꯎꯟꯒꯤ ꯔꯤꯄꯣꯔꯠꯁꯤ ꯀꯩꯅꯣ? ꯑꯩꯈꯣꯏ ꯚꯥꯅꯨꯒꯥꯁꯀꯤ ꯑꯣꯏꯅ ꯃꯩꯇꯩ ꯄꯥꯉꯜꯒꯤ ꯃꯅꯨꯡꯗ ꯑꯩꯈꯣꯏ ꯏꯂꯦꯛꯁꯟꯒꯤ ꯃꯇꯥꯡꯗ ꯅꯠꯇ꯭ꯔꯒꯅ ꯕꯪꯒ꯭ꯂꯥꯗꯦꯁꯀꯤ ꯍꯧꯖꯤꯛ ꯍꯧꯖꯤꯛ ꯑꯣꯏꯔꯤꯕ ꯁꯤꯆꯨꯋꯦꯁꯟꯁꯤꯒ ꯁꯔꯨꯛ ꯌꯥꯕ ꯌꯥꯎꯔꯤꯕ꯭ꯔꯥ, ꯅꯠꯇ꯭ꯔꯒꯅ ꯏꯆꯝ ꯆꯝꯅ ꯁꯨꯝ ꯂꯩꯔꯤꯕ꯭ꯔꯥ, ꯀꯔꯤ ꯀꯔꯝ ꯇꯧꯔꯤꯕ? ꯌꯦꯁ, ꯄ꯭ꯔꯃꯣꯗ꯫ ꯍꯣꯏ, ꯃꯤꯇꯩ ꯄꯥꯉꯜꯗꯒꯤꯁꯨ MP ꯂꯦꯞꯀꯅꯤ ꯍꯥꯏꯅ ꯔꯤꯇꯥꯌꯔ ꯑꯣꯏꯔꯕ ꯀꯣꯔꯅꯦꯜ ꯁꯥꯂꯦ ꯑꯍꯃꯗ, ꯑꯗꯨ ꯃꯥ ꯏꯟꯗꯤꯄꯦꯟꯗꯦꯟꯇꯒꯤ ꯂꯦꯞꯄꯦꯅ ꯇꯥꯏ꯫ ꯑꯗꯨ ꯑꯩꯍꯥꯛꯀ ꯃꯥꯡꯁꯣꯛꯅꯗꯤ ꯋꯥꯔꯤ ꯇꯧꯅꯗ꯭ꯔꯤ ꯃꯥꯒ꯫ ꯑꯗꯨ ꯑꯗꯨꯝ ꯄꯥꯎ ꯇꯥꯕꯅꯤ꯫ ꯑꯗꯨ ꯂꯣ ꯑꯦꯟ ꯁꯤꯆꯨꯋꯦꯁꯟ ꯑꯣꯔꯗꯔꯗꯤ ꯑꯩꯈꯣꯏ ꯁꯤꯗꯗꯤ ꯐꯩ꯫ ꯑꯗꯨꯒ ꯈꯨꯜꯂꯛ ꯈꯨꯔꯥꯏꯗ ꯃꯗꯨꯒꯤ ꯌꯥꯝꯅ ꯑꯦꯐꯦꯛ ꯂꯩꯇꯦ꯫ ꯑꯗꯩꯗꯤ ꯍꯧꯖꯤꯛꯀꯤ ꯀꯣꯔꯅꯦꯜ ꯁꯥꯂꯦꯁꯤ ꯔꯤꯇꯥꯌꯔ ꯑꯣꯏꯔꯛꯂꯕ ꯃꯇꯨꯡꯗ ꯃꯌꯨꯝꯗ ꯑꯗꯨꯝ ꯂꯩ, ꯑꯗꯨꯒ ꯙꯥꯀꯥꯗꯁꯨ ꯂꯩ, ꯃꯥꯒꯤ ꯕꯤꯖꯤꯅꯦꯁ ꯂꯩ, ꯍꯥꯎꯖꯤꯡ ꯏꯁꯇꯦꯠꯀꯨꯝꯕ ꯀꯔꯤꯒꯨꯝꯕꯒꯤ ꯕꯤꯖꯤꯅꯦꯁ ꯂꯩꯌꯦꯅ ꯇꯥꯏ꯫ ꯑꯗꯨ ꯃꯥ ꯍꯟꯗꯛꯁꯤ ꯂꯦꯞꯄꯦ ꯍꯥꯏꯅ ꯄꯥꯎ ꯇꯥꯏ꯫ ꯑꯗꯨ ꯃꯥ ꯀꯩꯁꯨ ꯁꯝꯅ ꯃꯥꯡꯊꯣꯛꯅ ꯉꯥꯡꯅꯕꯒꯤ ꯁꯨꯖꯣꯛ ꯐꯪꯗꯦ꯫ ꯃꯥꯒꯤ ꯃꯌꯨꯝꯁꯨ ꯈꯤꯇꯪ ꯂꯥꯞꯄꯦ ꯑꯩꯉꯣꯟꯗ꯫ ꯑꯗꯨ ꯑꯩꯍꯥꯛꯁꯨ ꯌꯨꯝꯗ ꯌꯥꯝ ꯊꯣꯛꯇꯕꯅꯤꯅ ꯃꯥꯒ ꯋꯥꯔꯤ ꯇꯧꯅꯕ ꯉꯝꯗꯦ꯫ ꯑꯗꯨꯗ ꯑꯩ ꯁꯨꯝ ꯄꯥꯎꯗꯤ ꯇꯥꯔꯤꯁꯤꯅꯤ꯫ ꯑꯗꯨꯒ ꯀꯌꯥꯝꯅ ꯃꯥꯁꯨ ꯀꯟꯐꯥꯔꯝ ꯑꯣꯏꯔꯤꯕ ꯈꯪꯗ꯭ꯔꯤ꯫ ꯑꯗꯨ ꯑꯁꯤꯐꯥꯎꯗꯅꯤꯗ ꯑꯩ ꯍꯥꯏꯅꯤꯡꯉꯥꯏ ꯃꯥꯒꯤ ꯃꯔꯝꯗ꯫ ꯑꯗꯨꯒ ꯈꯨꯜꯆꯩꯒꯤꯗꯤ ꯂꯣꯏꯅꯃꯛꯁꯨ ꯂꯣꯏ ꯐꯅ ꯂꯩ꯫ ꯑꯗꯨꯒ ꯂꯣ ꯑꯦꯟ ꯑꯣꯔꯗꯔ ꯁꯤꯆꯨꯋꯦꯁꯟ ꯚꯥꯅꯨꯒꯥꯁ ꯑꯦꯔꯤꯌꯥꯁꯤꯗ ꯂꯩꯔꯤꯕ ꯑꯩꯈꯣꯏ ꯃꯤꯇꯩ ꯄꯥꯉꯜ, ꯃꯤꯇꯩꯒꯤ ꯁꯤꯆꯨꯋꯦꯁꯟ ꯐꯩ, ꯀꯣꯅꯣ ꯄ꯭ꯔꯣꯕ꯭ꯂꯦꯝ ꯂꯩꯇꯦ꯫ ꯑꯗꯨꯅ ꯑꯩꯈꯣꯏ ꯋꯥꯈꯜ ꯇꯧꯐꯝ, ꯈꯟꯐꯝ, ꯈꯟꯅꯤꯡꯉꯥꯏ ꯀꯔꯤꯝꯇ ꯂꯩꯇꯦ ꯍꯥꯏꯅ ꯈꯜꯂꯤ꯫ ꯑꯣ, ꯑꯗꯨꯒ ꯏꯂꯦꯛꯁꯟꯒꯤ ꯀꯩꯅꯣꯁꯤꯗ ꯑꯣꯖꯥ ꯈꯔ ꯂꯥꯡꯈꯠꯄ ꯍꯧꯔꯕꯣ? ꯑꯩꯈꯣꯏꯒꯤ BNP, Bangladesh nationalist party, ꯑꯋꯥꯃꯤ ꯂꯤꯒꯀꯤꯗꯤ ꯌꯥꯎꯗ꯭ꯔꯦ ꯍꯥꯏꯅ ꯇꯥꯏ꯫ ꯑꯗꯨ ꯑꯣꯏꯔꯒꯁꯨ ꯕꯪꯒ꯭ꯂꯥꯗꯦꯁ ꯅꯦꯁꯅꯦꯂꯤꯁ ꯄꯥꯔꯇꯤ ꯅꯠꯇ꯭ꯔꯒꯅ ꯖꯃꯥꯠꯀꯤ ꯑꯣꯏꯕ ꯑꯩꯈꯣꯏꯒꯤ ꯀꯩꯅꯣ ꯃꯌꯥꯝꯁꯦ, ꯑꯁꯤꯒꯤ ꯊꯧꯔꯝꯗꯤ ꯁꯨꯝ ꯈꯔ ꯈꯔ ꯀꯩꯅꯣ ꯇꯧꯈꯠꯄ ꯍꯧꯔꯕꯣ? ꯍꯣꯏ, ꯑꯗꯨꯝ ꯇꯧꯕ ꯍꯧꯔꯦ꯫ ꯑꯗꯨꯒ ꯍꯥꯟꯅꯒꯤꯒꯨꯝꯅ ꯌꯥꯝꯅ ꯄ꯭ꯔꯆꯥꯔ ꯄ꯭ꯔꯁꯥꯔꯅ ꯍꯥꯏꯕꯅꯦ, ꯃꯗꯨ ꯂꯩꯇꯦ ꯍꯟꯗꯛꯀꯤꯁꯤꯗ꯫ ꯀꯩꯅꯣ, ꯕꯦꯅꯔ, ꯄꯦꯝꯐ꯭ꯂꯦꯠ, ꯃꯥꯏꯀꯤꯡ ꯀꯝꯄ꯭ꯂꯤꯠꯂꯤ ꯔꯦꯁꯇ꯭ꯔꯤꯛꯇꯦꯠ ꯑꯣꯏꯈ꯭ꯔꯦ꯫ ꯑꯗꯨꯅ ꯇꯧꯁꯨ ꯇꯧꯗꯦ ꯀꯅꯥꯁꯨ ꯃꯗꯨꯒꯤ꯫ ꯑꯗꯨ ꯑꯗꯨꯝ ꯆꯤꯟꯅ ꯐꯣꯡꯅ ꯑꯗꯨꯝ ꯇꯥꯕ, ꯑꯗꯨꯒ ꯋꯥꯔꯤ ꯋꯥꯇꯥꯏ ꯑꯗꯨꯝ ꯇꯥꯕ ꯖꯥꯠꯇꯨꯅꯤ꯫ ꯑꯗꯨꯒ ꯑꯣꯄꯟꯂꯤ ꯃꯗꯨꯒꯤ ꯀꯩꯅꯣ ꯐꯪꯁꯟ ꯇꯧꯗꯅ ꯅꯍꯥ ꯅꯨꯄꯤ ꯃꯌꯥꯝ ꯃꯗꯨꯒꯤ ꯃꯤꯁꯤꯜ ꯄ꯭ꯔꯣꯁꯦꯁ ꯇꯧꯕ ꯑꯗꯨꯒꯤ ꯁꯤꯆꯨꯋꯦꯁꯟꯗꯣ ꯍꯧꯖꯤꯛꯁꯨ ꯂꯩꯇꯦ꯫ ꯁꯥꯏꯂꯦꯟꯠꯂꯤ ꯑꯗꯨꯝ ꯂꯩꯔꯤꯁꯤꯅꯤ, ꯁꯥꯏꯂꯦꯟꯠꯂꯤ ꯑꯗꯨꯝ ꯇꯧꯔꯦ꯫ ꯑꯣ, ꯊꯣꯏꯗꯣꯛꯄ, ꯑꯗꯨ ꯑꯣꯏꯔꯗꯤ ꯏꯂꯦꯛꯁꯟꯒꯤ ꯃꯇꯥꯡꯗ ꯊꯣꯏꯗꯣꯛꯄ ꯃꯨꯚꯃꯦꯟ ꯅꯠꯇ꯭ꯔ, ꯁꯣꯔꯤ, ꯑꯦꯛꯇꯤꯚꯤꯇꯤꯁ ꯀꯌꯥ ꯎꯗ꯭ꯔꯤ ꯍꯧꯖꯤꯛ ꯍꯧꯖꯤꯛꯀꯤ ꯑꯣꯏꯅ? ꯅ, ꯎꯗꯦ, ꯂꯩꯇꯦ ꯍꯧꯖꯤꯛ ꯐꯥꯎꯁꯦ꯫ ꯀꯔꯤꯃ ꯂꯩꯇꯦ꯫ ꯑꯗꯨꯝ, ꯑꯣꯀꯦ, ꯑꯣꯀꯦ꯫ ꯏꯝꯐꯥꯜꯗ ꯑꯗꯨꯝ ꯆꯠꯂꯤꯁꯦ꯫ ꯑꯗꯨ ꯀꯩꯅꯣ ꯑꯣꯏꯅꯗꯤ ꯑꯩꯈꯣꯏ ꯂꯝꯕꯦꯟ ꯊꯣꯡ ꯆꯠꯄꯗ ꯆꯦꯛꯁꯤꯟꯅꯕ ꯅꯠꯇ꯭ꯔꯒꯅ ꯀꯩꯅꯣ ꯇꯧꯕ ꯑꯗꯨꯒꯤꯁꯨ ꯊꯣꯏꯗꯣꯛꯄ, ꯂꯣꯀꯦꯜꯗꯗꯤ ꯊꯣꯏꯗꯣꯛꯄ ꯁꯤꯒꯤ ꯃꯃꯤ ꯀꯌꯥ ꯂꯩꯇꯦ ꯅꯠꯇ꯭ꯔꯣ ꯑꯣꯖꯥ? ꯑꯩꯈꯣꯏ ꯑꯇꯣꯞ ꯑꯇꯣꯞꯄ ꯁꯤꯇꯤꯁꯤꯡꯗ, ꯇꯥꯎꯟꯗ ꯂꯩꯔꯒꯁꯨ ꯑꯩꯈꯣꯏꯒꯤ ꯂꯣꯀꯦꯜ ꯑꯣꯏꯅ ꯑꯩꯈꯣꯏ ꯀꯩꯅꯣꯗꯗꯤ ꯊꯣꯏꯗꯣꯛꯄ ꯁꯤꯒꯤ ꯑꯀꯥꯏꯕ ꯀꯩꯅꯣ ꯇꯧꯕ ꯃꯃꯤ ꯀꯌꯥ ꯇꯥꯗꯦꯕ, ꯂꯥꯡꯕ ꯈꯣꯠꯄ ꯀꯌꯥ ꯂꯩꯇꯦ꯫ ꯇꯥꯗꯦ, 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 ꯂꯣꯏꯅ ꯐꯅ ꯂꯩ꯫ ꯃꯣꯏꯗ ꯀꯩꯅꯣ, ꯑꯗꯨꯒꯨꯝꯕ ꯑꯣꯀꯦꯁꯟ ꯑꯣꯏꯕ ꯀꯔꯤꯒꯨꯝꯕ ꯁꯤꯆꯨꯋꯦꯁꯟ ꯏꯟꯇꯔꯞꯇꯦꯠ ꯑꯣꯏꯕ ꯑꯗꯨꯒꯨꯝꯕ ꯄ꯭ꯔꯣꯕ꯭ꯂꯦꯝ ꯑꯩꯈꯣꯏ ꯎꯗꯦ꯫ ꯑꯗꯨꯝ ꯅꯣꯔꯃꯦꯜ ꯑꯣꯏꯅ ꯑꯗꯨꯝ ꯂꯩꯁꯦ ꯂꯩ ꯑꯩꯈꯣꯏ꯫ ꯍꯥꯠ ꯕꯖꯥꯔ, ꯃꯥꯔꯀꯦꯠ ꯇꯥꯔꯀꯦꯠ ꯆꯞ ꯆꯥꯅ ꯑꯗꯨꯝ ꯆꯠꯂꯤ꯫ ꯄ꯭ꯔꯣꯕ꯭ꯂꯦꯝ ꯂꯩꯇꯦ꯫ ꯑꯗꯩꯗꯤ ꯑꯉꯥꯡꯁꯤꯡ, ꯑꯣꯖꯥꯒꯤ ꯑꯉꯥꯡꯁꯤꯡꯁꯨ ꯃꯄꯥꯟꯗ ꯊꯕꯛ ꯊꯅꯥ ꯇꯧꯔꯤ, ꯑꯗꯩꯗꯤ ꯑꯇꯣꯞꯄ ꯑꯩꯈꯣꯏ ꯀꯝꯃꯨꯅꯤꯇꯤꯒꯤ ꯍꯥꯏꯇꯥꯔꯦ, ꯃꯩꯇꯩ ꯄꯥꯉꯜꯒꯤ ꯑꯉꯥꯡꯁꯤꯡ ꯃꯌꯥꯝ ꯑꯃꯁꯨ ꯂꯥꯏꯔꯤꯛ ꯂꯥꯏꯁꯨ ꯇꯝꯕ ꯂꯣꯏꯔꯒ ꯊꯕꯛ ꯇꯧꯅꯕꯁꯨ ꯃꯌꯥꯝ ꯑꯃ ꯌꯥꯎꯔꯤ꯫ ꯃꯈꯣꯏꯁꯤꯡꯒꯤ ꯃꯅꯨꯡꯗꯁꯨ ꯅꯠꯇ꯭ꯔꯒꯅ ꯂꯥꯏꯔꯤꯛ ꯂꯥꯏꯁꯨ ꯇꯝꯕ ꯀꯥꯡꯕꯨ, ꯃꯈꯣꯏꯒꯤ ꯃꯅꯨꯡꯗ ꯊꯣꯏꯗꯣꯛꯄ ꯑꯋꯥ ꯑꯅꯥ ꯇꯥꯕ ꯅꯠꯇ꯭ꯔꯒꯅ ꯑꯦꯅꯤ ꯀꯥꯏꯟ ꯑꯣꯐ, ꯀꯩ ꯍꯥꯏꯇꯥꯔꯦ, ꯑꯩꯈꯣꯏꯒꯤ ꯑꯁꯣꯛ ꯑꯄꯟ ꯌꯥꯎꯕꯗꯤ ꯀꯔꯤꯝꯇ ꯊꯦꯡꯅꯕ ꯂꯩꯇꯦꯀꯣ? ꯂꯩꯇꯦ, ꯂꯩꯇꯦ꯫ ꯀꯌꯥ ꯇꯥꯗꯦ ꯀꯅꯥꯁꯨ, ꯑꯩꯈꯣꯏ ꯃꯤꯇꯩ ꯈꯪꯗꯦ, ꯄꯥꯉꯜ ꯈꯪꯗꯦ, ꯑꯩꯈꯣꯏ ꯑꯦꯔꯤꯌꯥꯁꯤꯗꯒꯤ ꯃꯄꯥꯟꯗ ꯃꯅꯨꯡꯗ ꯊꯕꯛ ꯁꯨꯔꯤꯕ ꯀꯥꯡꯕꯨꯁꯤꯡ ꯅꯍꯥ ꯅꯨꯄꯤꯁꯤꯡ ꯃꯄꯥꯟꯗ ꯑꯗꯨꯝ ꯄ꯭ꯔꯕꯥꯁꯇ, ꯕꯤꯗꯦꯁꯇ ꯂꯩꯈꯤꯕ, ꯑꯗꯨꯗꯁꯨ ꯂꯩꯇꯦ, ꯁꯤꯗꯁꯨ ꯂꯩꯇꯦ꯫ ꯃꯣꯏ ꯀꯅꯥꯝꯇ ꯁꯤꯒꯤ ꯄ꯭ꯔꯣꯕ꯭ꯂꯦꯝꯁꯤꯃ, ꯏꯂꯦꯛꯁꯟꯒꯤ ꯄ꯭ꯔꯣꯕ꯭ꯂꯦꯝ, ꯑꯦꯐꯦꯛ, ꯏꯟꯐ꯭ꯂꯨꯌꯦꯟꯁ ꯀꯔꯤꯝ ꯂꯩꯇꯦ꯫ ꯂꯣꯏꯅ ꯅꯣꯔꯃꯦꯜ ꯑꯣꯏꯅ ꯑꯗꯨꯝ ꯆꯠꯂꯤ, ꯐꯅ ꯆꯠꯂꯤ꯫ ꯌꯥꯝ ꯅꯨꯡꯉꯥꯏꯖꯔꯦ ꯑꯣꯖꯥꯒꯤ ꯄꯥꯎꯁꯤ ꯇꯥꯕꯗ꯫ ꯑꯗꯨꯒ ꯑꯃꯅ ꯑꯩꯈꯣꯏ ꯁꯨꯝ ꯈꯟꯖꯕꯗ, ꯑꯋꯥꯃꯤ ꯂꯤꯒ ꯍꯥꯏꯅ ꯍꯥꯟꯅ ꯂꯩꯔꯝꯕ ꯒꯚꯔꯟꯃꯦꯟꯠ, ꯇꯨꯈꯤꯕ ꯍꯥꯏꯇꯥꯔꯦ꯫ ꯀꯩꯅꯣꯗ ꯑꯩꯈꯣꯏ 2024ꯒꯤ ꯖꯨꯂꯥꯏ ꯑꯥꯒꯁꯀꯤ ꯃꯨꯚꯃꯦꯟꯠꯗ, ꯊꯣꯛꯍꯟꯅꯤꯡꯗꯕ ꯊꯧꯗꯣꯛ ꯍꯥꯏꯒꯗ꯭ꯔꯥ, ꯁꯤꯒꯤ ꯀꯩꯅꯣꯁꯤꯗꯩꯁꯤꯗ ꯑꯩꯈꯣꯏ ꯑꯋꯥꯃꯤ ꯂꯤꯒ ꯒꯚꯔꯟꯃꯦꯟꯠ ꯅꯠꯇ꯭ꯔꯒꯅ ꯒꯚꯔꯟꯃꯦꯟꯠꯒ ꯃꯔꯤ ꯂꯩꯅꯕ ꯑꯩꯈꯣꯏ ꯂꯣꯀꯦꯜꯂꯤ ꯍꯥꯏꯇꯥꯔꯦ, ꯁꯤꯂꯦꯠ, ꯚꯥꯅꯨꯒꯥꯁ ꯅꯠꯇ꯭ꯔꯒꯅ ꯑꯩꯈꯣꯏ ꯃꯣꯜꯕꯖꯥꯔ ꯗꯤꯁꯇ꯭ꯔꯤꯛꯀꯤ ꯑꯩꯈꯣꯏꯒꯤ ꯃꯅꯨꯡꯗꯁꯨ ꯃꯌꯥꯝ ꯑꯃ ꯂꯩꯔꯝꯃꯤ꯫ ꯑꯗꯨ ꯃꯈꯣꯏꯒꯤ ꯃꯇꯥꯡꯗ ꯍꯥꯏꯇꯥꯔꯦ, ꯃꯤꯡ ꯑꯣꯏꯅꯗꯤ ꯄꯟꯗ꯭ꯔꯒꯁꯨ ꯑꯩꯈꯣꯏꯒꯤ ꯂꯤꯗꯔꯁꯤꯞꯇ ꯌꯥꯎꯔꯝꯕ ꯑꯩꯈꯣꯏ ꯀꯝꯃ꯭ꯌꯨꯅꯤꯇꯤꯗꯒꯤ ꯁꯨꯝ ꯌꯥꯎꯕ ꯑꯃꯅꯤ ꯌꯥꯎꯏ꯫ ꯃꯈꯣꯏ ꯏꯃꯨꯡ ꯃꯅꯨꯡ ꯅꯠꯇ꯭ꯔꯒꯅ ꯃꯁꯥ ꯃꯁꯥꯒꯤ ꯀꯩꯅꯣꯗꯤ ꯊꯣꯏꯗꯣꯛꯄ ꯑꯄꯟꯕ ꯀꯌꯥ ꯂꯩꯇꯦꯀꯣ ꯑꯣꯖꯥ? ꯑꯁꯤꯒꯤ ꯀꯩꯅꯣꯗꯤ ꯇꯥꯕ ꯂꯩꯕ꯭ꯔꯥ? ꯍꯣꯏ, ꯃꯣꯏ ꯄꯣꯂꯤꯇꯤꯀꯦꯜ ꯃꯇꯝꯗꯨꯗ ꯄꯣꯂꯤꯇꯤꯁꯤꯌꯥꯟꯒ ꯂꯩꯕ ꯃꯤ ꯌꯥꯎꯏ ꯑꯩꯈꯣꯏꯒꯤ꯫ ꯂꯩꯔꯒꯁꯨ ꯃꯈꯣꯏꯗꯨ ꯀꯩꯅꯣ ꯑꯦꯐꯦꯛ ꯂꯩꯕ ꯑꯗꯨꯒꯨꯝꯕ ꯄꯥꯎ ꯇꯥꯗꯦ꯫ ꯂꯣꯏꯅ ꯅꯣꯔꯃꯦꯜ ꯑꯣꯏꯅ ꯂꯩ꯫ ꯑꯗꯨꯒ ꯀꯅꯥꯃ ꯑꯁꯤ ꯏꯟꯚꯣꯜꯚꯃꯦꯟꯠ ꯑꯣꯏ ꯍꯥꯏꯁꯤ ꯇꯥꯗꯦ꯫ ꯁꯔꯀꯥꯔꯤ ꯒꯚꯔꯟꯃꯦꯟꯠ ꯚꯥꯕꯦ ꯄꯣꯂꯤꯇꯤꯀꯦꯜꯂꯤ ꯃꯣꯏꯕꯨ ꯍꯦꯔꯥꯁꯃꯦꯟꯠ ꯇꯧꯈꯤ ꯍꯥꯏꯕꯁꯤ ꯂꯩꯇꯦ꯫ ꯃꯣꯏꯁꯨ ꯄꯥꯔꯇꯤꯁꯤꯄꯦꯠ ꯇꯧꯏ ꯍꯥꯏꯕꯁꯤ ꯇꯥꯗꯦ꯫ So, overall, ꯕꯪꯒ꯭ꯂꯥꯗꯦꯁꯀꯤ ꯁꯤꯆꯨꯋꯦꯁꯟ ꯈꯔ ꯃꯑꯣꯡ ꯇꯥꯗ꯭ꯔꯒꯁꯨ ꯑꯩꯈꯣꯏ ꯀꯝꯃ꯭ꯌꯨꯅꯤꯇꯤ ꯃꯆꯥꯁꯤꯡ, ꯃꯔꯨꯑꯣꯏꯅ ꯃꯅꯤꯄꯨꯔꯤ ꯀꯝꯃ꯭ꯌꯨꯅꯤꯇꯤꯗꯗꯤ ꯑꯁꯤꯒꯤ ꯊꯣꯏꯗꯣꯛꯄ ꯁꯍꯨꯝ ꯐꯪꯕꯁꯤ ꯈꯔ ꯋꯥꯠꯂꯤ꯫ ꯑꯁꯤꯃꯛꯅꯤ ꯑꯩꯈꯣꯏꯅ ꯍꯧꯖꯤꯛ ꯍꯧꯖꯤꯛ ꯒ꯭ꯔꯥꯎꯟꯒꯤ ꯔꯤꯄꯣꯔꯠꯇꯒꯤ ꯈꯪꯖꯕꯁꯤ꯫ ꯑꯁꯤꯒꯤ ꯃꯇꯥꯡꯗ ꯑꯩꯈꯣꯏ ꯑꯣꯖꯥ ꯆꯟꯗ꯭ꯔꯖꯤꯠꯇ ꯂꯥꯛꯆꯒꯦ꯫ ꯑꯣꯖꯥ ꯆꯟꯗ꯭ꯔꯖꯤꯠꯇ ꯂꯥꯛꯆꯅꯤꯡꯉꯤꯕ ꯍꯤꯔꯝꯁꯤꯅ not only Manipuri, ꯕꯪꯒ꯭ꯂꯥꯗꯦꯁꯇ ꯂꯩꯔꯤꯕ ꯑꯩꯈꯣꯏꯒꯤ ꯐꯨꯔꯨꯞ ꯃꯆꯥꯁꯤꯡ, ꯉꯁꯥꯏꯒꯤ ꯂꯤꯡꯒ꯭ꯋꯤꯁꯇꯤꯛ ꯃꯥꯏꯅꯣꯔꯤꯇꯤ ꯕꯥ ꯑꯦꯊꯅꯤꯛ ꯃꯥꯏꯅꯣꯔꯤꯇꯤꯁꯤꯡꯒꯤ ꯃꯅꯨꯡꯗ ꯑꯩꯈꯣꯏ ꯍꯤꯜꯗ, ꯍꯤꯜ ꯍꯥꯏꯇꯥꯔꯦ, ꯑꯩꯈꯣꯏ ꯃꯔꯨꯑꯣꯏꯅ ꯆꯤꯇꯒꯥꯡ ꯍꯤꯜ ꯇ꯭ꯔꯦꯛꯁ ꯅꯠꯇ꯭ꯔꯒꯅ ꯃꯣꯏꯃꯣꯟꯁꯤꯡ ꯂꯣꯝꯗ ꯂꯩꯔꯤꯕ ꯒꯥꯔꯣ, ꯍꯥꯖꯣꯡ, ꯑꯩꯈꯣꯏ ꯕꯪꯒ꯭ꯂꯥꯗꯦꯁꯇꯅ ꯏꯟꯗꯤꯖꯤꯅꯁ ꯀꯝꯃ꯭ꯌꯨꯅꯤꯇꯤ ꯍꯥꯏꯅ ꯍꯥꯏꯅꯁꯨ ꯂꯧꯅꯩ, ꯕꯥ ꯑꯦꯊꯅꯤꯛ ꯃꯥꯏꯅꯣꯔꯤꯇꯤ, ꯅ꯭ꯔꯤꯒꯨꯁꯇꯤ, ꯈꯨꯗ꯭ꯔꯣ ꯅ꯭ꯔꯤꯒꯨꯁꯇꯤ ꯍꯥꯏꯅꯁꯨ ꯂꯧꯅꯩ꯫ ꯃꯈꯣꯏꯁꯤꯡꯒꯤ ꯃꯅꯨꯡꯗꯁꯨ ꯑꯁꯤꯒꯤ ꯆꯩꯊꯦꯡꯁꯤ ꯐꯪꯕ꯭ꯔꯥ? ꯑꯗꯨꯒ ꯈꯔꯅꯤ ꯃꯃꯥꯡꯗ ꯑꯩꯈꯣꯏ ꯍꯤꯟꯗꯨ ꯃꯥꯏꯅꯣꯔꯤꯇꯤ ꯑꯃ ꯌꯥꯝꯅ ꯑꯣꯠ ꯅꯩꯈꯤꯕꯒꯤ ꯄꯥꯎꯁꯨ ꯁꯨꯝ ꯇꯥꯏ꯫ ꯑꯁꯤꯒꯤ ꯆꯥꯎꯔꯥꯛꯄ ꯄꯥꯎꯗꯝ ꯑꯃꯇꯪ ꯇꯥꯖꯅꯤꯡꯉꯤ ꯑꯣꯖꯥ ꯆꯟꯗ꯭ꯔꯖꯤꯠꯇꯒꯤ꯫ ꯑꯣꯖꯥ ꯄ꯭ꯔꯃꯣꯗ, ꯑꯥꯒꯁꯀꯤ ꯇꯥꯡ 5ꯗꯒꯤ ꯑꯋꯥꯃꯤ ꯂꯤꯒ ꯒꯣꯔꯃꯦꯟ ꯔꯤꯐꯣꯜ ꯑꯣꯏꯔ ꯃꯈꯥꯗ ꯕꯪꯒ꯭ꯂꯥꯗꯦꯁꯇ ꯂꯩꯍꯧꯔꯤꯕ ꯃꯥꯏꯅꯣꯔꯤꯇꯤꯁꯤꯡ, ꯉꯁꯥꯏ ꯍꯤꯜ ꯇ꯭ꯔꯦꯛꯁ ꯍꯥꯏꯔꯁꯨ, ꯃꯣꯏꯃꯟꯁꯤꯡ ꯁꯣꯝꯗꯕꯨ ꯍꯥꯏꯔꯁꯨ, ꯋꯦꯁ ꯕꯦꯡꯒꯣꯜꯗꯕꯨ ꯍꯥꯏꯔꯁꯨ, ꯁꯤꯂꯦꯠ ꯃꯥꯏꯀꯩꯗ ꯃꯅꯤꯄꯨꯔꯤ ꯑꯃꯗꯤ ꯑꯩꯈꯣꯏ ꯄꯥꯉꯟ ꯈꯨꯟꯅꯥꯏꯒꯤ ꯃꯅꯨꯡꯗ ꯄꯣꯂꯤꯇꯤꯀꯦꯜꯂꯤ ꯑꯦꯋꯥꯔꯅꯦꯁ ꯑꯣꯏꯔꯝꯗꯕ ꯅꯠꯇꯦ, ꯑꯣꯏꯔꯝꯃꯤ, ꯌꯥꯎꯔꯝꯃꯤ, ꯂꯤꯗꯔꯁꯤꯞ ꯑꯣꯏꯕ ꯌꯥꯎꯔꯝꯃꯤ꯫ ꯑꯗꯨꯕꯨ ꯑꯩꯈꯣꯏ ꯃꯩꯇꯩꯗꯒꯤ ꯑꯃꯁꯨꯡ ꯄꯥꯉꯟꯗꯒꯤꯗꯤ ꯄ꯭ꯔꯊꯝ ꯁ꯭ꯔꯦꯅꯤ ꯍꯥꯏꯕꯗꯤ ꯃꯥꯡ ꯊꯪꯕ ꯂꯤꯗꯔꯁꯤꯞꯃꯛ ꯅꯠꯇ꯭ꯔꯁꯨ ꯇꯨꯡ ꯑꯣꯏꯕ ꯃꯌꯥꯏꯗ ꯂꯩꯕ ꯌꯥꯎꯔꯝꯃꯤ꯫ ꯑꯗꯨ ꯍꯧꯖꯤꯛꯇꯤ ꯊꯣꯏꯗꯣꯛꯄ ꯑꯗꯨꯒꯤ ꯀꯩꯅꯣꯁꯤꯗ ꯑꯋꯥꯕ ꯇꯥꯏ ꯍꯥꯏꯕꯁꯤ ꯑꯩꯈꯣꯏꯅ ꯇꯥꯕ ꯐꯪꯗꯦ꯫ ꯑꯗ ꯍꯤꯜ ꯇ꯭ꯔꯦꯛꯁꯇꯁꯨ ꯃꯣꯏ ꯃꯅꯨꯡꯗꯒꯤ ꯃꯟꯇ꯭ꯔꯤ ꯑꯣꯏꯕ ꯌꯥꯎꯔꯝꯃꯤ꯫ ꯑꯗꯨ ꯃꯈꯣꯏ ꯃꯅꯨꯡꯗꯒꯤ ꯐꯥꯗꯨꯅ ꯖꯦꯜꯗ ꯂꯩ ꯍꯥꯏꯕ ꯅꯠꯇ꯭ꯔꯒ ꯑꯋꯥꯕ ꯅꯪꯉꯤ ꯍꯥꯏꯕꯁꯤꯗꯤ ꯑꯩꯈꯣꯏꯅ ꯇꯥꯕ ꯐꯪꯗꯦ꯫ ꯃꯣꯏꯃꯟꯁꯤꯡꯗꯒꯤꯁꯨ ꯃꯟꯇ꯭ꯔꯤ ꯑꯣꯏꯕ ꯌꯥꯎꯔꯝꯃꯤ, ꯊꯣꯏꯗꯣꯛꯄ ꯇꯥꯗꯦ꯫ ꯑꯗꯨꯒ ꯀꯩꯅꯣꯗꯒꯤ, ꯑꯩꯈꯣꯏꯒꯤ ꯅꯣꯔꯠ ꯕꯦꯡꯒꯣꯜ ꯁꯣꯝꯗꯒꯤꯁꯨ ꯑꯩꯈꯣꯏ ꯃꯥꯏꯅꯣꯔꯤꯇꯤ ꯃꯌꯥꯝ ꯑꯃ ꯑꯩꯈꯣꯏꯒꯤ ꯂꯩ꯫ ꯑꯗꯨ ꯃꯣꯏꯁꯨ ꯄꯣꯂꯤꯇꯤꯀꯦꯜ ꯑꯦꯋꯥꯔꯅꯦꯁ ꯑꯣꯏꯕ ꯀꯥꯡꯂꯨꯞ ꯀꯌꯥ ꯑꯃꯅꯤ꯫ ꯑꯗꯨ ꯃꯈꯣꯏꯗꯒꯤ ꯁꯨꯃꯥꯏꯅ ꯇꯧꯏ ꯍꯥꯏꯕꯁꯤꯒꯤꯗꯤ ꯑꯋꯥ ꯑꯅꯥ ꯅꯪꯕꯒꯤ ꯄꯥꯎꯁꯤꯗꯤ ꯊꯣꯏꯗꯣꯛꯅ ꯇꯥꯗꯦ꯫ ꯑꯗꯨꯝꯗꯤ ꯑꯣꯏꯔꯒꯁꯨ ꯃꯁꯥ ꯃꯁꯥꯅ ꯆꯦꯛꯁꯤꯟꯅ ꯂꯩꯔꯝꯒꯗ꯭ꯔꯥ ꯍꯥꯏꯕꯁꯤ ꯑꯩꯒꯤ ꯑꯆꯦꯠꯄ ꯊꯥꯖꯕꯅꯤ꯫ ꯑꯗꯨꯅ ꯈꯔ ꯇꯨꯡ ꯀꯣꯏꯅꯅ ꯂꯩꯔꯝꯒꯅꯤ꯫ ꯃꯔꯝ ꯑꯗꯨꯅ ꯑꯁꯤꯒꯨꯝꯕ ꯑꯋꯥꯕꯁꯤ ꯇꯥꯕꯒꯤꯁꯤ ꯑꯩꯈꯣꯏꯅ ꯏ ꯄꯥꯎꯗ ꯐꯪꯗꯕꯅꯤ ꯍꯥꯏꯅ ꯈꯜꯂꯤ꯫ ꯑꯗꯨꯒ ꯉꯁꯤ ꯍꯥꯏꯕꯤꯌꯨ, ꯍꯥꯏꯕꯤꯌꯨ, ꯉꯁꯥꯏꯒꯤ ꯃꯈꯥ ꯆꯠꯊꯕꯤꯌꯨ꯫ ꯂꯤꯛꯁꯤꯕ ꯑꯃ, ꯍꯤꯟꯗꯨ ꯃꯆꯥ ꯑꯃ ꯉꯁꯥꯏꯒꯤ ꯀꯩꯅꯣꯗ ꯃꯩ ꯊꯥꯅ ꯍꯥꯠꯂꯤ, ꯐꯨꯔꯒ ꯍꯥꯠꯂꯤ ꯍꯥꯏꯁꯤ, ꯃꯥꯁꯤ ꯒꯥꯔꯃꯦꯟꯁ ꯐꯦꯛꯇꯣꯔꯤ ꯑꯃꯗ ꯊꯕꯛ ꯇꯧꯕ ꯑꯣꯏꯔ ꯃꯥꯜꯂꯦ꯫ ꯑꯗꯨꯒ ꯃꯥꯅ ꯏꯁꯂꯥꯝꯒꯤ ꯃꯇꯥꯡꯗ ꯀꯔꯤꯅꯣ ꯍꯥꯏꯔꯨꯏ ꯍꯥꯏ꯫ ꯑꯁꯤ ꯑꯩꯈꯣꯏꯅ ꯁꯨꯝ ꯏ ꯄꯥꯎ ꯇꯥꯕꯗꯗꯤ ꯃꯥꯁꯤ ꯑꯗꯨꯒꯨꯝꯕꯒꯤ ꯏꯁꯂꯥꯝꯒꯤ ꯃꯇꯥꯡꯗ ꯍꯥꯏꯔꯨꯏ ꯈꯣꯠꯂꯨꯏ ꯍꯥꯏꯕꯒꯤ ꯄꯥꯎꯁꯤ ꯑꯩꯈꯣꯏꯅ ꯐꯪꯗꯦ꯫ ꯑꯗꯨꯒ ꯑꯩꯈꯣꯏꯒꯤ ꯐꯣꯔꯁ ꯀꯥꯡꯕꯨꯁꯤꯡꯅ ꯐꯥꯔ ꯄꯨꯔꯛ ꯀꯩꯅꯣ ꯇꯧꯔꯁꯨ ꯑꯗꯨꯒꯤ ꯐꯪꯗꯦ ꯍꯥꯏꯅ ꯍꯥꯏ꯫ ꯃꯣꯏꯅ ꯊꯤꯒꯠ ꯈꯣꯠꯀꯠꯄꯗꯁꯨ ꯑꯗꯨ ꯃꯣꯏꯅ ꯑꯗꯨꯒꯤ ꯊꯤꯒꯠ ꯈꯣꯠꯀꯠꯅ ꯌꯥꯝꯅ ꯀꯟꯅ ꯇꯧꯏ꯫ ꯑꯗꯨꯕꯨ ꯃꯍꯥꯛꯀꯤ ꯍꯥꯠꯄꯗ ꯆꯦꯟꯅꯕ ꯃꯥꯏ ꯐꯦꯛꯇꯣꯔꯤꯗꯨꯒꯤ ꯃꯤ ꯑꯅꯤ ꯐꯥꯏ ꯍꯥꯏꯅ ꯍꯥꯏ, ꯑꯗꯨꯒ ꯆꯦꯟꯅꯕꯁꯨ ꯃꯣꯏ ꯄꯨꯟꯅ 10 ꯐꯥꯏ ꯍꯥꯏꯅ ꯇꯥꯏ꯫ ꯑꯗꯣ ꯑꯁꯤ ꯃꯍꯥꯛꯀꯤ ꯊꯕꯛ ꯏꯪꯈꯥꯡ ꯁꯨꯕꯗꯒꯤ ꯃꯈꯣꯏꯒꯤ ꯑꯗꯨꯒ ꯅꯨꯡꯉꯥꯏꯅꯗꯕꯗꯒꯤ ꯇꯧꯕ꯭ꯔꯥ ꯍꯥꯏꯕꯁꯤ ꯑꯗꯨꯒꯤ ꯋꯥꯈꯜꯂꯣꯟꯗ ꯆꯦꯜꯂꯤ꯫ ꯑꯁꯤꯅ ꯑꯩꯈꯣꯏꯒꯤ ꯍꯧꯖꯤꯛ ꯍꯧꯖꯤꯛ ꯄꯨꯔꯤꯕ ꯒꯣꯔꯃꯦꯟ ꯑꯁꯤꯗ ꯑꯩꯈꯣꯏ ꯅꯠꯇ꯭ꯔꯒ ꯂꯝꯁꯤꯒꯤ ꯄꯣꯂꯤꯇꯤꯀꯦꯜ ꯀꯩꯅꯣꯗ ꯃꯁꯤ ꯄꯨꯁꯤꯟꯕꯤꯗꯕꯅ ꯐꯒꯗ꯭ꯔꯥ ꯍꯥꯏꯅꯁꯨ ꯈꯜꯂꯤ꯫ ꯃꯔꯝꯗꯤ ꯑꯁꯤ ꯃꯍꯥꯛꯀꯤ ꯀꯩꯅꯣꯗꯒꯤ ꯑꯣꯏꯒꯗ꯭ꯔꯥ ꯍꯥꯏꯅ ꯍꯥꯏꯅꯩ꯫ ꯑꯗꯨꯕꯨ ꯑꯁꯤꯒꯨꯝꯕ ꯑꯋꯥꯕ ꯇꯥꯕ ꯃꯥꯏꯅꯣꯔꯤꯇꯤꯁꯤꯡꯕꯨ ꯐꯨ ꯆꯩꯅ ꯍꯥꯠꯄ, ꯃꯤꯍꯥꯠ ꯊꯤꯅ ꯍꯥꯠꯄꯤꯕ, ꯃꯁꯤ ꯇꯧꯍꯟꯅꯤꯡꯗꯦ, ꯇꯧꯍꯟꯕꯤꯒꯅꯨ ꯍꯥꯏꯅꯁꯨ ꯑꯩꯈꯣꯏꯅ ꯍꯥꯏꯅꯤꯡꯉꯤ ꯍꯧꯖꯤꯛ ꯄꯨꯔꯤꯕ ꯒꯣꯔꯃꯦꯟꯒꯤ ꯃꯐꯝꯗ꯫ ꯀꯔꯤꯒꯤꯅꯣ ꯍꯥꯏꯕꯗ ꯑꯁꯤꯅ ꯇꯨꯡꯒꯤ ꯑꯩꯈꯣꯏꯗ ꯅꯨꯡꯁꯤꯅꯕ ꯂꯩꯔꯤꯕ ꯑꯁꯤ ꯍꯤꯟꯗꯨ, ꯃꯨꯁꯂꯤꯝ, ꯈ꯭ꯔꯤꯁꯇꯥꯟ ꯈꯪꯗꯦ, ꯃꯥꯏꯅꯣꯔꯤꯇꯤ ꯈꯪꯗꯦ, ꯑꯩꯈꯣꯏ ꯃꯁꯦꯟꯗ ꯂꯩꯃꯤꯟꯅꯔꯤꯕ ꯅꯨꯡꯁꯤꯅꯕꯁꯤ ꯀꯥꯏꯍꯟꯕꯤꯗꯅꯕ ꯍꯥꯏꯅꯁꯨ ꯍꯥꯏꯅꯤꯡꯉꯤ ꯍꯥꯏꯕꯕꯨꯗꯤ꯫ ꯑꯗꯨ ꯑꯁꯤꯒꯤ ꯊꯣꯏꯗꯣꯛꯄ ꯃꯁꯤ ꯑꯩꯈꯣꯏꯅ ꯎꯕ ꯐꯪꯗꯦ ꯍꯥꯏꯅ ꯈꯜꯂꯤ꯫ ꯑꯗꯨ ꯍꯥꯠꯄꯁꯤꯗꯤ ꯑꯆꯨꯝꯕꯅꯤ꯫ ꯑꯣꯀꯦ꯫ ꯑꯁꯤꯒꯨꯝꯕꯁꯤ꯫ ꯑꯗꯨ ꯑꯣꯏꯔꯒꯁꯨ ꯉꯁꯥꯏꯒꯤ ꯑꯣꯖꯥꯅ ꯍꯥꯏꯔꯤꯁꯤꯅ ꯑꯁꯤ ꯊꯣꯏꯗꯣꯛꯄ ꯀꯩꯅꯣꯅ ꯑꯩꯈꯣꯏꯒꯤ ꯀꯝꯃꯨꯅꯤꯇꯤ ꯔꯥꯏꯑꯣꯠ ꯍꯥꯏꯒꯗ꯭ꯔꯥ, ꯑꯗꯨꯃꯛꯇꯤ ꯅꯠꯇꯦ꯫ It's a kind of individual, ꯅꯠꯇ꯭ꯔꯒꯅ ꯑꯩꯈꯣꯏꯒꯤ ꯉꯁꯥꯏꯒꯤ ꯃꯁꯥꯒꯤ ꯌꯦꯡꯊꯤꯅꯕ ꯂꯩꯕ ꯁꯝꯊꯤꯡ, ꯀꯩ ꯍꯥꯏꯇꯥꯔꯦ, it's not politically motivated ꯑꯣꯏꯕ, ꯅꯠꯇ꯭ꯔꯒꯅ ꯀꯝꯃ꯭ꯌꯨꯅꯦꯜ ꯑꯣꯏꯕ, ꯅꯠꯇ꯭ꯔꯒꯅ ꯔꯤꯂꯤꯖꯤꯌꯟꯒꯤ ꯀꯩꯅꯣꯗꯒꯤ ꯑꯣꯏꯕ ꯅꯠꯇꯦ, but they took the chance, ꯅꯠꯇ꯭ꯔꯣ? ꯃꯔꯨ ꯑꯣꯏꯅ ꯀꯩꯅꯣꯁꯤꯒꯤ ꯂꯣꯏꯕ꯫ ꯑꯁꯤ ꯃꯇꯥꯡꯗ ꯑꯣꯖꯥ ꯃꯣꯖꯤꯠꯇꯁꯨ ꯁꯨꯝ ꯊꯝꯖꯒꯦ꯫ ꯀꯩꯅꯣ ꯑꯣꯏꯅ ꯑꯩꯈꯣꯏꯒꯤ, ꯀꯩ ꯍꯥꯏꯇꯥꯔꯦ, ꯂꯣꯀꯦꯜꯂꯤ ꯍꯥꯏꯇꯥꯔꯦ, ꯑꯩꯈꯣꯏ ꯂꯣꯀꯦꯜꯂꯤ ꯀꯩꯅꯣꯁꯤꯡꯁꯤꯒꯁꯨ ꯊꯣꯏꯗꯣꯛꯄ ꯑꯁꯤꯒꯤ ꯃꯃꯤꯗꯤ ꯀꯔꯤꯝꯇ ꯂꯩꯇꯦꯕ꯫ ꯚꯥꯅꯨꯋꯥꯁꯇꯕꯨ ꯑꯣꯏꯔꯣ, ꯁꯤꯂꯦꯠꯇꯕꯨ ꯑꯣꯏꯔꯣ, ꯑꯩꯈꯣꯏ ꯏꯟꯇꯔ ꯀꯟꯐ꯭ꯂꯤꯛ ꯍꯥꯏꯒꯗ꯭ꯔꯥ, ꯀꯝꯃ꯭ꯌꯨꯅꯤꯇꯤ ꯃꯅꯨꯡꯗ ꯀꯟꯐ꯭ꯂꯤꯛ ꯂꯩꯕ ꯅꯠꯇ꯭ꯔꯒ ꯔꯤꯂꯤꯖꯤꯌꯁ ꯀꯝꯃ꯭ꯌꯨꯅꯤꯇꯤ ꯃꯅꯨꯡꯗ ꯀꯟꯐ꯭ꯂꯤꯛ ꯂꯩꯕ ꯑꯁꯤꯒꯤ ꯃꯃꯤꯗꯤ ꯑꯃꯠꯇ ꯂꯩꯇꯦꯕ ꯋꯤꯊꯤꯟ ꯗ ꯀꯝꯃ꯭ꯌꯨꯅꯤꯇꯤ꯫ ꯂꯩꯇꯦ꯫ ꯑꯩꯈꯣꯏ ꯀꯝꯃ꯭ꯌꯨꯅꯤꯇꯤ ꯑꯅꯤ ꯑꯍꯨꯝꯁꯤ ꯑꯩꯈꯣꯏ ꯂꯩꯔꯤꯁꯤ ꯁꯤꯗ ꯚꯥꯅꯨꯘꯥꯠꯇ ꯂꯩꯔꯤꯕ ꯕꯦꯡꯒꯣꯂꯤ꯫ ꯁꯤꯂꯦꯠ ꯑꯦꯔꯤꯌꯥꯁꯤꯗ ꯃꯁꯤꯗ ꯀꯣꯅꯣ ꯏꯐꯦꯛ ꯂꯩꯇꯦꯕ, ꯃꯁꯤ ꯀꯣꯅꯣ, ꯑꯗꯨꯒ ꯁꯤꯆꯨꯋꯦꯁꯟꯁꯤꯗ ꯀꯂꯔꯤꯡ ꯑꯩꯈꯣꯏꯗ ꯂꯥꯛꯇꯦ ꯀꯔꯤꯒꯨꯝꯕ ꯑꯃ꯫ ꯑꯗꯨꯅ ꯃꯣꯏ ꯑꯁꯤꯁꯤ ꯑꯗꯨꯝ ꯑꯩꯈꯣꯏꯁꯨ ꯂꯥꯞꯅꯗꯩ ꯇꯥꯕ꯫ ꯑꯗꯨꯅ ꯑꯗꯨꯅꯤ ꯑꯩꯈꯣꯏ ꯃꯗꯨꯒꯤ ꯑꯩꯈꯣꯏ ꯏꯍꯨꯟꯕ ꯃꯁꯤꯒꯤ ꯃꯍꯨꯝ ꯇꯥꯗꯦ ꯑꯩꯈꯣꯏ ꯁꯤꯗ꯫ ꯑꯗꯨꯒꯤ ꯀꯣꯅꯣ ꯏꯐꯦꯛꯁꯨ ꯂꯩꯇꯦ ꯑꯦꯂꯥꯀꯥꯁꯤꯗ꯫ So, nothing to worry. ꯁꯤ ꯁꯨꯝ, ꯑꯗꯨ ꯑꯣꯏꯔꯒꯁꯨ ꯃꯌꯥꯝ ꯁꯨꯝ ꯆꯦꯛꯁꯤꯟꯅ ꯂꯩꯕꯤꯌꯨ꯫ ꯈꯨꯗꯣꯡꯆꯥꯕ ꯂꯧꯅꯤꯡꯕ ꯍꯥꯏꯒꯗ꯭ꯔꯥ, those who are opportunist ꯑꯃꯁꯨꯡ ꯀꯜꯄ꯭ꯔꯤꯠꯅꯤꯀꯣ, ꯃꯔꯨꯑꯣꯏꯅ ꯀꯝꯃꯨꯅꯦꯜ ꯑꯣꯏꯕ ꯅꯠꯇ꯭ꯔꯒꯅ ꯔꯤꯂꯤꯖꯤꯌꯁꯀꯤ ꯃꯥꯏꯀꯩꯗꯒꯤ ꯊꯣꯏꯗꯣꯛꯄ ꯑꯦꯛꯁꯇ꯭ꯔꯤꯃꯤꯖꯝꯒꯤ ꯀꯩꯅꯣꯗꯤ ꯅꯠꯇꯦ꯫ ꯑꯁꯤ ꯇꯣꯇꯦꯂꯤ ꯄꯥꯔꯁꯣꯅꯦꯜ ꯍꯥꯏꯒꯗ꯭ꯔꯥ, ꯏꯟꯗꯤꯕꯤꯖꯨꯋꯦꯜ ꯀꯦꯁ ꯍꯥꯏꯅ ꯁꯨꯝ ꯂꯧꯔꯅꯤ ꯍꯥꯏꯅ ꯁꯨꯝ ꯍꯥꯏꯅꯩ, ꯈꯟꯅꯔꯤ꯫ ꯑꯗꯨ ꯑꯣꯏꯔꯒꯁꯨ ꯍꯧꯖꯤꯛ ꯍꯧꯖꯤꯛ ꯑꯣꯏꯔꯤꯕ ꯂꯣ ꯑꯦꯟ ꯑꯣꯔꯗꯔ ꯁꯤꯆꯨꯋꯦꯁꯟꯁꯤ ꯈꯖꯤꯛꯇꯪꯗꯤ ꯇꯪ ꯇꯥꯗꯕ ꯍꯥꯏꯅ ꯈꯜꯂꯤ꯫ ꯑꯣꯚꯔꯑꯣꯜ ꯁꯤꯆꯨꯋꯦꯁꯟꯁꯦ, ꯑꯣꯖꯥ ꯆꯟꯗ꯭ꯔꯖꯤꯠ, ꯑꯣꯚꯔꯑꯣꯜ ꯑꯩꯈꯣꯏ ꯕꯪꯒ꯭ꯂꯥꯗꯦꯁꯀꯤ ꯏꯟꯇꯔꯤꯝ ꯒꯚꯔꯟꯃꯦꯟꯠꯁꯤ ꯂꯣ ꯑꯦꯟ ꯑꯣꯔꯗꯔ ꯁꯤꯆꯨꯋꯦꯁꯟꯁꯤ ꯉꯥꯛꯄ ꯉꯝꯗꯕꯅꯔꯥ, ꯅꯠꯇ꯭ꯔꯒꯅ ꯋꯥꯏ ꯁꯣ ꯃꯆ ꯀꯦꯑꯣꯁ, ꯍꯥꯏꯗꯤ ꯑꯁꯨꯃꯥꯏꯅ ꯇꯪ ꯇꯥꯗꯕ ꯊꯧꯗꯣꯛ ꯃꯌꯥꯝ ꯑꯃ ꯊꯣꯛꯏꯁꯦ, ꯑꯁꯤꯒꯤ ꯃꯔꯨꯑꯣꯏꯕ ꯁꯨꯝ ꯀꯩꯅꯣꯅꯤꯀꯣ, ꯑꯣꯖꯥꯁꯤ ꯁꯨꯝ ꯀꯩꯅꯣꯁꯨ, ꯆꯍꯤꯁꯨ ꯀꯨꯏꯅ ꯃꯇꯝ ꯁꯥꯡꯅ ꯙꯥꯀꯥꯗ ꯂꯩꯔꯛꯄ, ꯑꯗꯨꯒ ꯂꯣꯏꯅ ꯂꯣꯏꯅꯅ ꯑꯩꯈꯣꯏꯒꯤ ꯒꯚꯔꯟꯃꯦꯟꯠꯒꯤ ꯁꯔꯨꯛ ꯑꯃ ꯅꯠꯇ꯭ꯔꯒꯁꯨ, ꯁꯨꯝ ꯀꯩ ꯍꯥꯏꯇꯥꯔꯦ, ꯏꯟꯁꯇꯤꯇ꯭ꯌꯨꯁꯟ ꯑꯃ ꯉꯥꯛ ꯁꯦꯜꯂꯤꯕꯅꯤꯅ, ꯁꯤꯗꯩꯁꯤꯗ ꯊꯦꯡꯅꯔꯛꯄ ꯑꯋꯥꯕ ꯆꯩꯊꯦꯡ ꯀꯌꯥꯁꯨ ꯁꯣꯏꯗꯅ ꯐꯪꯕꯤꯔꯝꯒꯅꯤ꯫ ꯁꯤ ꯀꯔꯤ ꯃꯔꯝꯗꯒꯤ ꯑꯣꯏꯔꯝꯒꯅꯤ ꯍꯥꯏꯅ ꯈꯜꯂꯤ, ꯑꯣꯖꯥ ꯍꯣꯏꯒꯤ ꯋꯥꯈꯜꯗꯒꯤ ꯍꯥꯏꯇꯥꯔꯦ, from your own personal view? ꯑꯣꯖꯥꯅ ꯍꯥꯏꯕꯤꯔꯤꯁꯤ ꯑꯁꯤ ꯉꯁꯥꯏꯒꯤ ꯏꯟꯇꯔꯤꯝ ꯒꯚꯔꯟꯃꯦꯟꯠꯁꯤꯅ ꯄꯨꯔꯤꯕ ꯑꯁꯤ ꯒꯚꯔꯟꯃꯦꯟꯠ ꯑꯃꯅ ꯂꯩꯄꯥꯛ ꯑꯃꯒꯤ ꯂꯣ ꯄꯨꯝꯅꯃꯛꯁꯤ ꯂꯣꯏꯅ ꯄꯨꯟꯅ ꯑꯃꯨꯛꯇ ꯆꯞ ꯃꯥꯟꯅꯅ ꯄꯨꯕ ꯉꯝꯒꯅꯤ ꯍꯥꯏꯕꯁꯤ ꯈꯔꯗꯤ ꯋꯥꯅ ꯊꯣꯛꯏ꯫ ꯑꯗꯨꯕꯨ ꯂꯣ ꯑꯦꯟ ꯑꯣꯔꯗꯔꯗꯤ ꯌꯥꯝꯅ ꯋꯥꯡꯈꯤꯕ ꯅꯠꯇꯦ, ꯌꯥꯝꯅ ꯅꯦꯝꯃꯤ, ꯌꯥꯝꯅ ꯐꯈꯤꯕ ꯅꯠꯇꯦ꯫ ꯑꯥꯒꯁꯀꯤ ꯇꯥꯡ 5ꯗꯒꯤꯅ ꯊꯣꯛꯈꯤꯕ ꯊꯧꯗꯣꯛ ꯋꯥꯊꯣꯛ ꯀꯌꯥ ꯑꯁꯤꯗ ꯃꯁꯤ ꯌꯥꯝꯅ ꯂꯣ ꯑꯦꯟ ꯑꯣꯔꯗꯔꯒꯤ ꯁꯤꯆꯨꯋꯦꯁꯟꯁꯤ ꯌꯥꯝꯅ ꯐꯠꯇꯦ ꯍꯥꯏꯕꯗ ꯍꯥꯏꯃꯟꯕ ꯑꯣꯏꯔꯣꯏ ꯍꯥꯏꯅ ꯈꯜꯂꯤ꯫ ꯇꯧꯕꯕꯨꯗꯤ ꯑꯗꯨ ꯉꯁꯤ ꯑꯩꯈꯣꯏꯗꯤ ꯁꯤꯇꯤꯗ ꯂꯩꯕꯅꯤꯅ, ꯀꯦꯄꯤꯇꯦꯜ ꯁꯤꯇꯤꯅꯤ, ꯀꯦꯄꯤꯇꯦꯜ ꯁꯤꯇꯤꯁꯤꯗ ꯂꯩꯕꯁꯤ ꯃꯥꯒꯩ ꯑꯃꯗ ꯐꯨꯅꯩ, ꯃꯥꯒꯩ ꯑꯃꯗ ꯍꯥꯠꯅꯩ, ꯃꯥꯒꯩ ꯑꯃꯗ ꯊꯤꯟꯅꯩ, ꯑꯁꯤ ꯊꯣꯛꯏ꯫ ꯑꯗꯨꯕꯨ ꯍꯥꯠꯅꯕ ꯈꯣꯠ ꯂꯣꯏꯔꯒ ꯄꯨꯂꯤꯁ ꯊꯨꯡꯅꯩ꯫ ꯃꯩ ꯊꯥꯕ ꯂꯣꯏꯔꯒ ꯑꯩꯈꯣꯏꯒꯤ ꯐꯥꯌꯔ ꯁꯥꯔꯚꯤꯁꯀꯤ ꯃꯤ ꯊꯨꯡꯅꯩ, ꯅꯠꯇ꯭ꯔꯒ ꯐꯣꯔꯁ ꯊꯨꯡꯅꯩ꯫ ꯑꯗꯨꯒꯨꯝꯕ ꯍꯥꯏꯕ ꯋꯥꯍꯩꯁꯤ ꯈꯔꯕꯨꯗꯤ ꯁꯨꯃꯛ ꯑꯣꯏ꯫ ꯑꯁꯤꯗ ꯑꯩꯈꯣꯏꯅ ꯏꯟꯇꯔꯤꯝ ꯒꯚꯔꯟꯃꯦꯟꯠꯗꯇꯃꯛ ꯄꯨꯝꯅꯃꯛ ꯑꯁꯤ ꯀꯔꯤ ꯍꯥꯏꯅꯤ, ꯃꯈꯣꯏꯗ ꯗꯨꯁ, ꯃꯈꯣꯏꯗ ꯁꯤꯟꯗꯕ ꯊꯣꯛꯀꯗ꯭ꯔꯥ? ꯑꯗꯨ ꯇꯧꯕꯕꯨꯗꯤ ꯃꯈꯣꯏꯁꯨ ꯃꯁꯤ ꯈꯔꯗꯤ ꯁꯣꯜꯂꯤ ꯍꯥꯏꯅ ꯍꯥꯏꯅꯤꯡꯉꯤ꯫ ꯍꯥꯏꯐꯝ ꯃꯌꯥꯝꯅꯁꯨ ꯁꯨꯝ ꯍꯥꯏꯅꯩ꯫ ꯑꯗꯣ ꯉꯁꯥꯏ ꯄꯣꯂꯤꯇꯤꯀꯦꯜ ꯒꯚꯔꯟꯃꯦꯟ ꯑꯃ ꯂꯥꯛꯇ꯭ꯔꯤꯉꯩꯗꯤ ꯉꯁꯥꯏꯒꯤ ꯐꯣꯔꯁꯇ ꯂꯩꯔꯤꯕꯁꯤꯡꯁꯤꯁꯨ ꯇꯨꯡꯗ ꯑꯃꯨꯛ ꯀꯔꯤ ꯑꯣꯏꯔꯛꯀꯗꯕ ꯍꯥꯏꯁꯦ ꯃꯈꯣꯏꯗꯁꯨ ꯃꯤꯄꯥꯏꯕ ꯑꯃ ꯊꯣꯛꯏ꯫ ꯀꯩꯒꯤꯅꯣꯗ ꯑꯥꯒꯁꯀꯤ ꯑꯩꯈꯣꯏꯒꯤ ꯒꯚꯔꯟꯃꯦꯟ ꯀꯩꯅꯣ ꯗꯤꯐꯣꯜꯠ ꯑꯣꯏꯔꯕ ꯃꯈꯥꯗ ꯊꯣꯛꯈꯤꯕ ꯃꯌꯥꯝꯁꯤꯒ ꯑꯩꯈꯣꯏ ꯐꯣꯔꯁꯇ ꯂꯩꯔꯝꯕ ꯄꯨꯂꯤꯁ ꯕꯥꯍꯤꯅꯤꯗ ꯈꯪꯗꯦ, ꯑꯥꯔꯃꯤꯗ ꯈꯪꯗꯦ, BGBꯗ ꯈꯪꯗꯦ, ꯁꯤ ꯂꯩꯔꯝꯕꯁꯤꯡꯁꯦ ꯃꯈꯣꯏꯁꯨ ꯑꯋꯥ ꯑꯅꯥ ꯅꯪꯉꯤ꯫ ꯑꯗꯨꯅ ꯃꯈꯣꯏꯁꯨ ꯈꯔ ꯀꯤꯕꯒꯣꯏ ꯍꯪꯒꯣꯏꯕꯒꯨꯝꯅ ꯇꯧꯕ꯭ꯔꯥ ꯍꯥꯏꯕꯁꯤꯁꯨ ꯑꯩꯈꯣꯏꯅ ꯍꯥꯏꯅꯤꯡꯉꯤ꯫ ꯑꯗꯨꯅꯅꯤ ꯑꯁꯤꯒꯨꯝꯕꯁꯤ꯫ ꯑꯗꯨꯒ ꯉꯁꯥꯏ ꯑꯁꯤꯒꯨꯝꯕ ꯃꯤꯍꯥꯠ ꯃꯤꯅꯩ ꯊꯣꯛꯂꯛꯄꯁꯤꯗꯤ ꯃꯁꯤ ꯃꯇꯝ ꯄꯨꯝꯕꯗ ꯁꯨꯝ ꯊꯣꯛꯏ, ꯈꯔ ꯈꯔ ꯁꯨꯝ ꯇꯨꯡꯗꯁꯨ ꯃꯥꯡꯗꯁꯨ ꯊꯣꯛꯈꯤ, ꯑꯗꯨꯃꯥꯏꯅ ꯂꯩꯔꯛꯀꯗ꯭ꯔꯥ ꯍꯥꯏꯅ ꯈꯜꯂꯤ꯫ ꯑꯗꯨꯒ ꯑꯩꯈꯣꯏ ꯕꯪꯒ꯭ꯂꯥꯗꯦꯁꯀꯤ ꯃꯩꯇꯩ ꯏꯆꯤꯟ ꯏꯅꯥꯎꯁꯤꯡꯗꯗꯤ ꯑꯁꯤꯒꯨꯝꯕꯁꯤ ꯍꯧꯖꯤꯛ ꯐꯥꯎꯅ ꯊꯣꯛꯇ꯭ꯔꯤ꯫ ꯑꯗꯨꯒ ꯕꯪꯒ꯭ꯂꯥꯗꯦꯁꯇ ꯂꯩꯔꯤꯕ ꯃꯅꯤꯄꯨꯔꯤ ꯈꯨꯟꯅꯥꯏꯒꯤ ꯃꯅꯨꯡꯗꯗꯤ ꯉꯁꯤꯒꯤ ꯕꯪꯒ꯭ꯂꯥꯗꯦꯁꯁꯤꯗ ꯍꯧꯖꯤꯛꯁꯨ ꯃꯍꯥꯛꯀꯤ ꯃꯅꯤꯄꯨꯔꯤ ꯈꯨꯟꯅꯥꯏꯒꯤ ꯑꯣꯔꯒꯅꯥꯏꯖꯦꯁꯟ ꯀꯌꯥ ꯂꯩꯕꯁꯤꯡꯁꯤ ꯃꯍꯥꯛꯀꯤ ꯊꯧꯗꯥꯡ ꯀꯌꯥ ꯅꯣꯡꯃꯒꯤ ꯀꯥꯏꯗꯅ ꯑꯁꯨꯝ ꯃꯍꯥꯛꯀꯤ ꯃꯊꯧ ꯄꯥꯡꯊꯣꯛꯅ ꯆꯠꯂꯤ꯫ ꯁꯝꯅ ꯍꯥꯏꯔꯕꯗ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯠꯀꯤ ꯆꯍꯤ 50 ꯐꯥꯕꯒꯤ ꯁꯅꯥ ꯈꯨꯗꯣꯡꯕ ꯊꯧꯔꯝ ꯒꯣꯜꯗꯦꯟ ꯖꯨꯕꯤꯂꯤ ꯇꯧꯈꯤ, ꯄꯥꯡꯊꯣꯛꯈꯤ꯫ ꯑꯗꯨ ꯆꯍꯤ ꯑꯃ ꯆꯨꯞꯅ ꯄꯥꯡꯊꯣꯛꯂꯛꯄ ꯊꯧꯔꯝꯗꯨ ꯅꯣꯕꯦꯝꯕꯔꯒꯤ 14 ꯅꯣꯕꯦꯝꯕꯔꯗ ꯃꯈꯣꯏꯒꯤ ꯂꯣꯏꯁꯪꯒꯤ ꯊꯧꯔꯝ, ꯑꯗꯨ ꯊꯧꯔꯝ ꯄꯔꯦꯡ ꯑꯗꯨꯗꯁꯨ ꯃꯅꯤꯄꯨꯔꯗꯒꯤ ꯁ꯭ꯀꯣꯂꯔ ꯀꯌꯥ ꯂꯥꯛꯇꯨꯅ ꯁꯔꯨꯛ ꯌꯥꯗꯨꯅ ꯊꯧꯔꯝ ꯑꯗꯨ ꯄꯥꯛ ꯁꯟꯅ ꯄꯥꯡꯊꯣꯛꯑꯝꯃꯤ, ꯑꯃꯁꯨꯡ ꯁꯤꯂꯦꯠꯇꯁꯨ ꯆꯠꯅ ꯄꯥꯡꯊꯣꯛꯑꯝꯃꯤ꯫ ꯑꯁꯤꯒꯨꯝꯕ ꯊꯧꯔꯥꯡ ꯀꯌꯥꯁꯤ ꯑꯁꯨꯝꯅ ꯊꯣꯛꯏ, ꯇꯧꯏ, ꯅꯣꯡꯃꯩ ꯀꯥꯏꯗꯅ꯫ ꯑꯗꯨꯒ ꯑꯩꯈꯣꯏꯒꯤ ꯄꯥꯉꯜ ꯈꯨꯟꯅꯥꯏꯗꯒꯤꯁꯨ ꯉꯁꯤꯁꯨ ꯄꯥꯉꯜ ꯁꯥꯍꯤꯇ꯭ꯌ ꯁꯪꯁꯠꯀꯤ ꯃꯈꯣꯏꯒꯤ ꯑꯣꯚꯤꯁꯦꯛ ꯑꯣꯅꯨꯁꯊꯥꯟ ꯃꯅꯤꯄꯨꯔꯗꯒꯤ, ꯑꯁꯥꯝꯗꯒꯤ, ꯀꯁꯥꯔꯗꯒꯤ ꯂꯦꯡꯉꯛꯇꯨꯅ ꯁꯔꯨꯛ ꯌꯥꯗꯨꯅ ꯃꯄꯨꯡ ꯐꯥꯅ ꯄꯥꯡꯊꯣꯛꯈꯤ ꯍꯥꯏꯅ ꯑꯩꯈꯣꯏꯅ ꯐꯦꯁꯕꯨꯛꯀꯤ ꯄꯥꯎꯗ ꯑꯩꯈꯣꯏꯅ ꯎꯕ ꯐꯪꯉꯤ꯫ ꯑꯗꯨꯒꯨꯝꯅ ꯃꯁꯤ ꯁꯨꯝ ꯑꯩꯈꯣꯏꯒꯤ ꯃꯅꯤꯄꯨꯔꯤ ꯈꯨꯟꯅꯥꯏꯗꯗꯤ ꯑꯁꯤ ꯊꯣꯏꯗꯣꯛꯄ ꯑꯄꯟꯕ ꯑꯁꯣꯏ ꯑꯉꯥꯝ ꯑꯁꯤ ꯌꯥꯎꯗ꯭ꯔꯤ, ꯌꯥꯎꯔꯣꯏ ꯍꯥꯏꯅꯁꯨ ꯈꯜꯂꯤ, ꯇꯨꯡꯗ ꯌꯥꯎꯔꯛꯇꯕꯁꯨ ꯑꯣꯏꯁꯅꯨ ꯍꯥꯏꯅꯁꯨ ꯑꯩꯈꯣꯏꯅ ꯏꯁꯣꯔꯒꯤ ꯃꯐꯝꯗ ꯅꯤꯖꯔꯤ꯫ ꯑꯗꯨꯕꯨꯗꯤ ꯑꯗꯨ ꯌꯥꯝꯅ ꯆꯦꯛꯁꯤꯟꯅ ꯆꯠꯅꯩ ꯃꯅꯤꯄꯨꯔꯤ ꯈꯨꯟꯅꯥꯏꯁꯤꯡ꯫ ꯑꯗꯨꯒ ꯑꯩꯈꯣꯏꯅ ꯃꯁꯤꯡꯁꯨ ꯂꯤꯛꯏ, ꯄꯥꯉꯜꯁꯨ ꯃꯁꯤꯡ ꯂꯤꯛꯏ, ꯃꯩꯇꯩꯁꯨ ꯑꯁꯨꯝ ꯃꯁꯤꯡꯁꯤ ꯆꯥꯎꯔꯥꯛꯅꯅ ꯃꯩꯇꯩꯒꯤ ꯕꯪꯒ꯭ꯂꯥꯗꯦꯁꯀꯤ ꯃꯅꯤꯄꯨꯔꯤꯒꯤ ꯃꯁꯤꯡꯁꯤ 11,000ꯃꯨꯛꯇꯅꯤ꯫ ꯄꯥꯡꯒꯜꯁꯨ 11, 12ꯒꯤ ꯃꯅꯨꯡꯗꯅꯤ꯫ ꯅꯍꯥꯟꯁꯨ ꯑꯩꯈꯣꯏꯅ ꯃꯅꯤꯄꯨꯔꯤ ꯃꯤꯔꯣꯜꯒꯤ ꯀꯩꯅꯣꯗꯁꯨ ꯑꯣꯖꯥ ꯈꯨꯔꯁꯦꯗ ꯍꯣꯏꯅ ꯍꯥꯏꯈꯤꯕ ꯑꯗꯨꯒꯁꯨ ꯑꯩꯈꯣꯏꯁꯤ ꯃꯁꯤꯡꯗ ꯌꯥꯝꯅ ꯂꯤꯛꯄ ꯃꯥꯏꯅꯣꯔꯤꯇꯤ ꯑꯃꯅꯤ꯫ ꯃꯥꯏꯅꯣꯔꯤꯇꯤꯁꯤꯡꯒꯤ ꯃꯅꯨꯡꯗꯁꯨ ꯑꯩꯈꯣꯏꯁꯤ ꯃꯥꯏꯅꯣꯔꯤꯇꯤ ꯑꯃꯅꯤ꯫ ꯑꯗꯨꯅ ꯌꯥꯝꯅ ꯆꯦꯛꯁꯤꯟꯅ ꯆꯠꯅꯩ꯫ ꯑꯗꯣ ꯑꯁꯤꯅꯤꯀꯣ ꯑꯣꯖꯥ꯫ ꯑꯣꯀꯦ, thank you. ꯑꯩꯈꯣꯏ ꯁꯦꯡ ꯁꯦꯡꯅ ꯍꯥꯏꯔꯕꯗ ꯕꯪꯒ꯭ꯂꯥꯗꯦꯁꯀꯤ ꯁꯤꯆꯨꯋꯦꯁꯟꯁꯤ ꯃꯔꯨꯑꯣꯏꯅ ꯈꯔ ꯇꯪ ꯇꯥꯗꯕ, ꯑꯗꯨꯒꯤ ꯂꯣ ꯑꯦꯟ ꯑꯣꯔꯗꯔ ꯁꯤꯆꯨꯋꯦꯁꯟꯁꯤ ꯈꯔ ꯅꯦꯝꯊꯕ ꯍꯥꯏꯇꯥꯔꯦ, ꯌꯥꯝꯅ ꯁ꯭ꯇ꯭ꯔꯤꯛꯂꯤ ꯉꯥꯛꯄ ꯉꯝꯗꯕꯒꯤ ꯐꯤꯕꯝꯗꯨꯗꯤ ꯂꯩꯔꯦ꯫ ꯑꯗꯨꯒ ꯁꯦꯡꯅ ꯀꯅꯥꯗ ꯇꯥꯏꯅꯒꯗꯕ ꯅꯠꯇ꯭ꯔꯒ ꯀꯔꯤꯗ ꯀꯔꯝꯍꯥꯏꯅ ꯑꯣꯏꯈꯤꯕꯅꯣ ꯍꯥꯏꯕꯒꯤ ꯆꯞ ꯆꯥꯕ ꯀꯩꯅꯣꯗꯨꯁꯨ ꯑꯩꯈꯣꯏꯅ ꯈꯪꯕ ꯉꯝꯗ꯭ꯔꯒꯁꯨ, ꯄꯣꯂꯤꯇꯤꯀꯦꯜ ꯄꯥꯔꯇꯤ ꯑꯃꯅ ꯂꯩꯉꯥꯛꯄ ꯅꯠꯇꯕꯅꯤꯅ ꯑꯗꯨꯒꯤ ꯑꯁꯣꯟꯕꯅꯤ ꯍꯥꯏꯅ ꯁꯨꯝ ꯂꯧꯔꯁꯤ꯫ ꯑꯣꯖꯥ ꯃꯣꯖꯤꯠ, ꯃꯊꯪꯗ ꯑꯩꯈꯣꯏꯅ ꯂꯥꯛꯆꯅꯤꯡꯉꯤꯁꯦ, ꯑꯩꯈꯣꯏ ꯉꯁꯤꯒꯤ ꯄ꯭ꯔꯣꯒ꯭ꯔꯥꯝꯁꯤꯁꯨ ꯂꯣꯏꯁꯤꯟꯖꯔꯅꯤ꯫ ꯑꯩꯈꯣꯏꯒꯤ ꯃꯅꯨꯡꯗ ꯍꯥꯏꯇꯥꯔꯦ, ꯃꯔꯨꯑꯣꯏꯅ ꯕꯪꯒ꯭ꯂꯥꯗꯦꯁꯇ ꯂꯩꯔꯤꯕ ꯑꯩꯈꯣꯏ ꯂꯤꯡꯒ꯭ꯋꯤꯁꯇꯤꯛ ꯃꯥꯏꯅꯣꯔꯤꯇꯤ ꯍꯥꯏꯒꯗ꯭ꯔꯥ, ꯅꯠꯇ꯭ꯔꯒ ꯏꯟꯗꯤꯖꯤꯅꯁ ꯀꯝꯃ꯭ꯌꯨꯅꯤꯇꯤ, ꯅꯠꯇ꯭ꯔꯒꯅ ꯑꯩꯈꯣꯏꯒꯤ ꯑꯦꯊꯅꯤꯛ ꯃꯥꯏꯅꯣꯔꯤꯇꯤꯁꯤꯡ, ꯐꯨꯔꯨꯞ ꯃꯆꯥ ꯃꯆꯥꯁꯤꯡꯒꯤ ꯃꯅꯨꯡꯗ ꯂꯩꯔꯤꯕ ꯑꯩꯈꯣꯏꯒꯤ ꯑꯋꯥ ꯑꯅꯥ ꯇꯥꯕ ꯀꯩꯅꯣꯁꯦ, ꯈꯔꯗꯤ ꯁꯨꯝ ꯆꯩꯊꯦꯡꯁꯤ ꯁꯨꯝ ꯐꯪꯉꯤ, ꯐꯪꯗꯕꯗꯤ ꯅꯠꯇꯦ꯫ ꯇꯁꯦꯡꯅ ꯍꯥꯏꯔꯒꯗꯤ ꯑꯣꯖꯥ ꯍꯣꯏꯅ ꯅꯍꯥ ꯑꯣꯏꯔꯤꯉꯩꯗ ꯍꯥꯏꯒꯗ꯭ꯔꯥ, ꯃꯔꯨꯑꯣꯏꯅ ꯀꯩ ꯍꯥꯏꯇꯥꯔꯦ, ꯕꯤꯐꯣꯔ ꯂꯥꯏꯛ 20 ꯌꯔꯁ ꯅꯠꯇ꯭ꯔꯒ 50 ꯌꯔꯁ, 40 ꯌꯔꯁ ꯑꯁꯤꯒ ꯆꯥꯡꯗꯝꯅꯔꯒꯗꯤ ꯀꯔꯝꯕ ꯃꯑꯣꯡꯗ ꯂꯩ ꯍꯥꯏꯅ ꯈꯟꯒꯦ ꯍꯧꯖꯤꯛꯁꯦ? ꯂꯣ ꯑꯦꯟ ꯑꯣꯔꯗꯔ ꯁꯤꯆꯨꯋꯦꯁꯟ ꯍꯧꯖꯤꯛ ꯀꯔꯤꯅ ꯆꯟꯗ꯭ꯔꯖꯤꯠꯅ ꯍꯥꯏꯈ꯭ꯔꯤꯁꯤ ꯍꯥꯏꯗꯨꯅꯤ, ꯁꯤꯇꯤ ꯇꯥꯎꯟꯗ, ꯑꯗꯩꯗꯤ ꯁꯤꯂꯦꯠꯀꯨꯝꯕ, ꯑꯗꯩꯗꯤ ꯀꯦꯄꯤꯇꯦꯜꯗꯗꯤ ꯈꯔ ꯑꯣꯏꯔꯒꯁꯨ, ꯑꯩꯈꯣꯏꯅ ꯂꯩꯔꯤꯕ ꯃꯐꯝꯁꯤꯡꯁꯤ, ꯃꯤꯇꯩ ꯄꯥꯉꯜꯅ ꯑꯩꯈꯣꯏꯅ ꯄꯨꯡ ꯇꯥꯔꯤꯕ ꯃꯐꯝꯁꯤꯡꯁꯤꯗ, ꯁꯤꯒꯤ ꯄ꯭ꯔꯚꯥꯕ ꯏꯟꯐ꯭ꯂꯨꯌꯦꯟꯁ ꯂꯩꯇꯦ, ꯕꯥ ꯑꯁꯤꯒꯤ ꯀꯩꯅꯣ, ꯁꯥꯎꯟꯁꯨ ꯂꯩꯇꯦ꯫ ꯑꯗꯨ ꯑꯩꯈꯣꯏꯗꯤ ꯃꯣꯇꯥꯃꯨꯇꯤ ꯁꯦꯐ ꯑꯦꯟ ꯁꯥꯎꯟꯗ ꯂꯩ ꯑꯦꯂꯥꯀꯥꯁꯤꯗ꯫ ꯑꯗꯨꯒ ꯍꯣꯏ, ꯇꯥꯎꯟ ꯕꯥꯎꯟꯗꯔꯗ ꯈꯖꯤꯛ ꯈꯔ ꯑꯣꯏꯈ꯭ꯔꯤꯕꯁꯦ, ꯑꯁꯤ ꯕꯤꯠꯁꯤꯟꯅ ꯘꯇꯅꯥꯗꯁꯨ ꯍꯥꯏꯔꯤ, ꯕꯥ ꯈꯔ ꯑꯃꯅ ꯅꯨꯡꯉꯥꯏꯇꯕꯁꯨ ꯌꯥꯎꯔꯤ, ꯃꯥꯒꯤ ꯃꯥꯒꯤ ꯑꯦꯡꯒꯜꯗꯒꯤ ꯌꯦꯡꯅꯔꯒ꯫ ꯑꯗꯨ ꯑꯩꯈꯣꯏ ꯂꯩꯔꯤꯁꯤꯗꯤ ꯑꯩꯈꯣꯏ ꯂꯩꯔꯤꯕ ꯃꯤꯇꯩ ꯄꯥꯉꯜ ꯑꯩꯈꯣꯏꯅ ꯂꯩꯔꯤꯕ ꯃꯐꯝꯁꯤꯗ, ꯁ꯭ꯋꯥꯏ ꯑꯦꯔꯤꯌꯥꯁꯤꯗ, ꯁꯤ ꯃꯐꯝꯗꯗꯤ ꯁꯤ ꯀꯣꯅꯣ ꯏꯟꯐ꯭ꯂꯨꯌꯦꯟꯁ ꯂꯩꯇꯦ, ꯕꯥ ꯀꯣꯅꯣ ꯂꯣ ꯑꯦꯟ ꯑꯣꯔꯗꯔ ꯁꯤꯆꯨꯋꯦꯁꯟꯗ ꯑꯀꯥꯏꯕꯁꯨ ꯂꯩꯇꯦ꯫ ꯑꯗꯨ ꯑꯗꯨꯒ ꯑꯣꯖꯥ, ꯑꯩꯅ ꯉꯁꯥꯏꯒꯤ ꯍꯥꯏꯔꯤꯗꯣ ꯆꯍꯤ 30 ꯃꯃꯥꯡꯗ, ꯑꯣꯖꯥꯒꯤꯗꯤ ꯆꯍꯤ ꯃꯣꯔ ꯗꯦꯟ 70 ꯍꯦꯜꯂꯕꯅꯤꯅ ꯉꯁꯥꯏꯒꯤ ꯃꯈꯜ ꯃꯈꯜꯁꯤ ꯊꯦꯡꯅꯕ, 75ꯀꯤ, 1975, ꯑꯗꯨꯗꯒꯤꯗꯤ 90sꯀꯤ ꯃꯇꯝꯗ ꯏꯔꯥꯡꯁꯤ ꯃꯈꯜ ꯃꯈꯜꯒꯤ ꯏꯔꯥꯡꯁꯤ ꯊꯦꯡꯅꯔꯝꯃꯤꯀꯣ꯫ ꯑꯩꯈꯣꯏꯒꯤ ꯀꯩꯅꯣꯒꯤ, ꯄ꯭ꯔꯦꯁꯤꯗꯦꯟ ꯖꯤꯌꯥꯎꯔ ꯔꯍꯃꯥꯟꯅ ꯂꯩꯈꯤꯗꯕ ꯃꯇꯝ, ꯑꯁꯨꯃꯥꯏꯅ ꯃꯑꯣꯡ ꯃꯑꯣꯡꯒꯤ ꯀꯦꯑꯣꯁ ꯂꯥꯛꯄꯁꯦ꯫ ꯁꯣ, ꯑꯁꯤꯒꯤ ꯀꯩꯅꯣꯁꯤꯡꯁꯤ ꯊꯣꯏꯗꯣꯛꯄ ꯆꯩꯊꯦꯡꯁꯤꯗꯤ ꯀꯌꯥ ꯐꯪꯗꯦ ꯍꯥꯏꯕ ꯅꯠꯇ꯭ꯔꯣ, ꯍꯥꯟꯅꯗꯒꯤꯁꯨ ꯑꯩꯈꯣꯏꯒꯤ ꯈꯨꯜꯂꯛ ꯂꯩꯔꯛꯇꯗꯤ? ꯍꯥꯟꯅꯒꯤ ꯃꯥꯡꯗ ꯑꯣꯏꯈꯤꯕ ꯑꯗꯨꯒꯨꯝꯕ ꯁꯤꯆꯨꯋꯦꯁꯟꯁꯤꯡꯗꯨ, ꯄꯣꯂꯤꯇꯤꯀꯦꯜ ꯁꯤꯆꯨꯋꯦꯁꯟ ꯑꯣꯏꯈꯤꯕꯁꯤꯡꯁꯦ, ꯃꯗꯨꯗ ꯑꯣꯏꯕ ꯏꯔꯥꯡ ꯐꯔꯥꯡꯗꯨ ꯃꯗꯨꯅ ꯆꯥꯎꯔꯝꯃꯤ꯫ ꯑꯗꯨ ꯍꯧꯖꯤꯛ ꯏꯟꯇꯔꯤꯝ ꯒꯣꯔꯃꯦꯟꯁꯤ ꯃꯣꯇꯥꯃꯨꯇꯤ ꯂꯣ ꯑꯦꯟ ꯁꯤꯆꯨꯋꯦꯁꯟ ꯐꯖꯅ ꯄꯥꯏꯔꯤ꯫ ꯑꯗꯨꯒ ꯄꯣꯂꯤꯇꯤꯀꯦꯜ ꯄꯥꯔꯇꯤꯁꯨ ꯑꯗꯨꯃꯥꯏꯅ ꯀꯦꯋꯥꯁ ꯇꯧꯕꯒꯤ ꯀꯣꯅꯣ ꯁꯨꯖꯣꯛ ꯁꯨꯕꯤꯙꯥꯁꯨ ꯂꯩꯇꯦ, ꯃꯣꯏꯁꯨ ꯇꯧꯕ ꯉꯝꯗꯦ꯫ ꯑꯗꯨꯅ ꯍꯣꯠꯇꯣꯒꯨꯜ ꯍꯥꯏꯕ, ꯒꯣꯟꯗꯒꯣꯜ ꯍꯥꯏꯕ ꯑꯗꯨꯒꯨꯝꯕꯗꯨ ꯊꯣꯛꯇꯦ꯫ ꯃꯁꯤꯒꯨꯝꯕ ꯁꯤꯆꯨꯋꯦꯁꯟꯁꯦ ꯂꯩꯁꯨ ꯂꯩꯇꯦ꯫ ꯉꯁꯥꯏꯒꯤ ꯑꯃꯅꯤ ꯂꯩꯈꯤꯗꯕ, ꯂꯤꯟꯆꯤꯡ ꯇꯧꯏ ꯀꯥꯏꯅ ꯍꯥꯏꯔꯤꯕꯁꯤꯡ ꯑꯁꯤ ꯕꯤꯆꯤꯟꯅ ꯘꯇꯅꯥ, ꯔꯦꯌꯥꯔ ꯕ꯭ꯔꯦꯛ ꯃꯐꯝ ꯈꯔꯗꯅꯤ, ꯑꯦꯛꯁꯦꯞꯁꯅꯦꯜꯅꯤ꯫ ꯑꯗꯨ ꯑꯣꯚꯔꯑꯣꯜ ꯁꯤꯆꯨꯋꯦꯁꯟꯗꯤ ꯐꯩ ꯑꯩꯈꯣꯏꯁꯤꯗ꯫ ꯑꯁꯨꯛ ꯌꯥꯝꯈ꯭ꯔꯕ ꯃꯤ ꯂꯩꯔꯤꯁꯤ, ꯉꯁꯤ ꯄ꯭ꯔꯥꯏ 17, 18 ꯀ꯭ꯔꯣꯔ ꯃꯤꯅ ꯂꯩꯕ ꯀꯨꯡꯈ꯭ꯔꯕ ꯃꯐꯝ ꯑꯃꯗ ꯑꯩꯈꯣꯏꯁꯤ ꯂꯩꯃꯤꯟꯅꯔꯤꯃꯤ꯫ ꯑꯗꯨꯅ ꯑꯁꯤꯒꯨꯝꯕ ꯃꯐꯝꯗꯁꯨ ꯑꯇꯩ ꯑꯇꯩ ꯃꯐꯝꯗ ꯑꯣꯏꯔꯤꯕ ꯁꯤꯆꯨꯋꯦꯁꯟꯗꯨꯒ ꯑꯩꯈꯣꯏꯒ ꯀꯝꯄꯦꯔꯦꯇꯤꯚꯂꯤ ꯑꯩꯈꯣꯏꯅ ꯍꯦꯟꯅ ꯁꯦꯐ ꯑꯦꯟ ꯁꯥꯎꯟꯗ ꯂꯩ ꯁꯤꯗꯩꯁꯤꯗ꯫ ꯆꯥꯀꯔꯤ ꯕꯥꯀꯔꯤ ꯕꯍꯥꯜ ꯇꯧꯗꯦ, ꯀꯅꯥꯝꯇ ꯀꯣꯅꯣ ꯒꯣꯟꯗꯒꯣꯜꯁꯨ ꯂꯩꯕ ꯂꯩꯇꯦ꯫ ꯑꯗꯨꯒ ꯑꯁꯤ ꯑꯆꯧꯕ ꯄꯥꯔꯇꯤꯅꯦ, ꯃꯣꯏꯒꯤ ꯃꯦꯟ ꯁ꯭ꯇ꯭ꯔꯤꯝ ꯍꯥꯏ꯫ ꯑꯩꯈꯣꯏꯗꯤ ꯄꯤꯛꯈ꯭ꯔꯕ ꯒ꯭ꯔꯨꯞ ꯃꯆꯥꯅꯤ, ꯒ꯭ꯔꯨꯞ ꯃꯆꯥꯅꯤ꯫ ꯑꯗꯨꯅ ꯑꯩꯈꯣꯏꯒꯨꯝꯕ ꯑꯗꯣ 50 ꯔꯣꯝ ꯄꯥꯔꯁꯦꯟ, 51, 2 ꯄꯥꯔꯁꯦꯟ ꯑꯃ, 51 ꯒ꯭ꯔꯨꯞ ꯂꯩ, ꯑꯄꯤꯛ ꯑꯄꯤꯛꯄ ꯒ꯭ꯔꯨꯞ꯫ ꯑꯗꯨ ꯑꯄꯤꯛꯄꯒꯤ ꯃꯅꯨꯡꯗꯁꯨ ꯑꯩꯈꯣꯏꯅ ꯑꯄꯤꯛꯄꯅꯤ꯫ ꯑꯗꯨꯅ ꯑꯩꯈꯣꯏ ꯀꯔꯤꯝꯇ ꯚꯥꯞ ꯇꯥꯗꯦ꯫ ꯑꯗꯨꯗꯤ ꯑꯁꯤꯒꯨꯝꯕ ꯀꯣꯅꯣ ꯁꯤꯆꯨꯋꯦꯁꯟꯗ ꯑꯥꯎꯠꯀꯝ ꯑꯩꯈꯣꯏ ꯁꯝꯅ ꯁꯝꯅ ꯑꯣꯏꯒꯅꯤ ꯍꯥꯏꯁꯤ꯫ ꯑꯗꯨꯅ ꯑꯗꯨꯒꯨꯝꯕ ꯁꯤꯆꯨꯋꯦꯁꯟꯁꯨ ꯊꯣꯛꯇꯦ꯫ ꯑꯗꯨ ꯚꯕꯤꯁ꯭ꯌꯠꯇꯁꯨ ꯊꯣꯛꯇꯕ ꯍꯥꯏꯅ ꯑꯩꯈꯣꯏ ꯅꯤꯡꯉꯤ꯫ ꯃꯄꯥꯟꯒꯤ ꯃꯤꯅ ꯍꯔꯥꯎꯕꯅ ꯑꯣꯏꯅꯤ꯫ ꯑꯩꯈꯣꯏꯒꯤ ꯂꯣ ꯑꯦꯟ ꯑꯣꯔꯗꯔ ꯁꯤꯆꯨꯋꯦꯁꯟꯁꯦ ꯑꯩꯈꯣꯏ ꯌꯥꯝ ꯐꯅ ꯂꯩ꯫ ꯑꯁꯤꯗꯩꯁꯤꯗ ꯑꯀꯥꯏꯕ ꯑꯊꯣꯛꯄ ꯀꯔꯤꯝ ꯂꯩꯇꯦ꯫ ꯑꯗꯨ ꯍꯥꯏꯖꯔꯤꯕꯅꯤ꯫ Thank you, ꯑꯣꯖꯥ꯫ ꯊꯥꯒꯠꯆꯔꯤ, ꯌꯥꯝꯅ ꯅꯨꯡꯉꯥꯏꯔꯦ ꯄꯥꯎꯁꯤ ꯇꯥꯕꯗ꯫ ꯑꯩꯈꯣꯏ ꯃꯄꯥꯟꯗ ꯂꯩꯕ ꯑꯩꯈꯣꯏꯗ ꯌꯥꯝꯅ ꯃꯤꯄꯥꯏꯖꯕꯅꯤ꯫ ꯑꯗꯨ ꯉꯁꯤꯒꯤ ꯊꯧꯔꯝꯁꯤ ꯁꯨꯝ ꯂꯣꯏꯁꯤꯟꯅꯕ ꯅꯤꯡꯁꯤꯡꯖꯔꯤ꯫ ꯑꯣꯖꯥ ꯆꯟꯗ꯭ꯔꯖꯤꯠꯇꯒꯤ ꯑꯔꯣꯏꯕ ꯑꯣꯏꯅ ꯀꯟꯀ꯭ꯂꯨꯁꯟ ꯔꯤꯃꯥꯔꯛ ꯑꯃꯇꯪ, ꯑꯩꯈꯣꯏ ꯕꯪꯒ꯭ꯂꯥꯗꯦꯁꯇ ꯂꯩꯔꯤꯕ ꯑꯩꯈꯣꯏ ꯃꯩꯇꯩ ꯄꯥꯉꯜ ꯑꯃꯗꯤ ꯀꯝꯃꯨꯅꯤꯇꯤ ꯃꯆꯥ ꯃꯆꯥꯁꯤꯡꯁꯤ ꯊꯣꯏꯗꯣꯛꯄ ꯑꯋꯥ ꯑꯅꯥ ꯂꯩꯇꯦ꯫ ꯀꯔꯤꯒꯨꯝꯕ ꯊꯣꯛꯑꯒꯁꯨ ꯑꯃꯅꯤ ꯈꯔ, ꯀꯩ ꯍꯥꯏꯇꯥꯔꯦ, ꯏꯟꯗꯤꯕꯤꯖꯨꯋꯦꯜ ꯑꯣꯏꯅ ꯅꯠꯇ꯭ꯔꯒ ꯃꯐꯝ ꯃꯐꯝꯒꯤ ꯀꯩꯅꯣ ꯑꯣꯏꯅ ꯈꯔ ꯑꯃꯅꯤ ꯊꯣꯛꯆꯕꯅꯤ꯫ ꯕꯠ ꯑꯣꯚꯔꯑꯣꯜ ꯑꯩꯈꯣꯏꯒꯤ ꯁꯤꯆꯨꯋꯦꯁꯟ ꯀꯩꯅꯣꯗꯤ ꯁꯨꯝ ꯅꯨꯡꯉꯥꯏꯔꯦ꯫ ꯇꯧꯕꯇꯕꯨ ꯂꯣ ꯑꯦꯟ ꯑꯣꯔꯗꯔ ꯁꯤꯆꯨꯋꯦꯁꯟ ꯈꯔ ꯋꯥꯕꯅ, ꯈꯔ ꯉꯥꯛ ꯁꯦꯟꯕ ꯀꯩꯅꯣ ꯇꯧꯗꯨꯅ ꯑꯩꯈꯣꯏ ꯙꯥꯀꯥꯒꯨꯝꯕ ꯁꯤꯇꯤ ꯑꯆꯧꯕꯁꯤꯡꯁꯤꯗꯗꯤ ꯈꯔ ꯆꯦꯛꯁꯤꯟꯅ ꯂꯩꯔꯤ ꯑꯁꯤꯅꯤꯀꯣ꯫ ꯑꯗꯨꯅ ꯑꯣꯖꯥꯒꯤ ꯃꯥꯏꯀꯩꯗꯒꯤ, ꯑꯣꯖꯥ ꯆꯟꯗ꯭ꯔꯖꯤꯠꯀꯤ ꯃꯥꯏꯀꯩꯗꯒꯤ ꯑꯩꯈꯣꯏꯒꯤ ꯑꯔꯣꯏꯕ ꯋꯥꯔꯤ ꯍꯥꯏꯇꯥꯔꯦ, ꯑꯩꯈꯣꯏ ꯀꯟꯀ꯭ꯂꯨꯁꯟ ꯔꯤꯃꯥꯔꯛ ꯑꯃꯇꯪ ꯊꯝꯕꯤꯔꯒ꯫ ꯆꯨꯝꯃꯤ ꯑꯣꯖꯥ꯫ ꯕꯪꯒ꯭ꯂꯥꯗꯦꯁꯀꯤ ꯍꯧꯖꯤꯛ ꯍꯧꯖꯤꯛ ꯑꯣꯏꯔꯤꯕ ꯐꯤꯕꯝ ꯑꯁꯤ ꯑꯩꯈꯣꯏꯅ ꯂꯥꯛꯂꯤꯕ 13 ꯄꯥꯔꯂꯤꯌꯥꯃꯦꯟ ꯏꯂꯦꯛꯁꯟ ꯑꯁꯤꯗ ꯁꯣꯏꯗꯅꯃꯛꯀꯤ ꯏꯂꯦꯛꯇꯦꯠ ꯒꯣꯔꯃꯦꯟ ꯑꯃ ꯂꯥꯛꯑꯒ ꯃꯥꯅ ꯒꯣꯔꯃꯦꯟ ꯐꯣꯔꯝ ꯇꯧꯔ ꯃꯇꯨꯡꯗꯗꯤ ꯁꯣꯏꯗꯅ ꯑꯩꯈꯣꯏ ꯑꯁꯤ ꯇꯪꯗꯨ ꯂꯩꯇꯥꯕꯁꯤ ꯂꯥꯛꯀꯗ꯭ꯔꯥ ꯍꯥꯏꯕꯁꯤ ꯑꯩꯈꯣꯏꯒꯤ ꯑꯆꯦꯠꯄ ꯊꯥꯖꯕꯅꯤ꯫ ꯑꯗꯨꯒ ꯑꯩꯈꯣꯏ ꯕꯪꯒ꯭ꯂꯥꯗꯦꯁꯇ ꯂꯩꯍꯧꯔꯤꯕ ꯃꯁꯤꯡ ꯂꯤꯛꯂꯕ ꯈꯨꯟꯅꯥꯏ ꯀꯌꯥ ꯑꯁꯤꯗ ꯑꯁꯤ ꯑꯋꯥ ꯑꯅꯥ ꯅꯪꯗꯕ ꯇꯥꯗꯕꯁꯨ ꯑꯣꯏꯁꯅꯨ, ꯃꯅꯤꯄꯨꯔꯤ ꯈꯨꯟꯅꯥꯏꯗꯁꯨ ꯇꯥꯗꯕ ꯑꯣꯏꯁꯅꯨ, ꯄꯥꯉꯜ ꯈꯨꯟꯅꯥꯏꯗꯁꯨ ꯑꯩꯈꯣꯏ ꯃꯅꯨꯡꯗ ꯑꯁꯤꯒꯨꯝꯕ ꯑꯋꯥꯕꯁꯤ ꯇꯥꯗꯕꯁꯨ ꯑꯣꯏꯁꯅꯨ꯫ ꯃꯌꯥꯝ ꯑꯃꯠꯇ ꯂꯝ ꯑꯁꯤꯗ ꯄꯣꯛꯄ ꯃꯆꯥ ꯑꯣꯏꯕ ꯀꯧꯕꯅ ꯂꯝ ꯑꯁꯤꯒꯤ ꯂꯩꯕꯥꯛ ꯂꯩꯍꯥꯎ ꯑꯁꯤꯗ ꯑꯩꯈꯣꯏ ꯄꯨꯟꯅ ꯍꯤꯡꯃꯤꯟꯅꯁꯤ, ꯐꯖꯅ ꯍꯤꯡꯃꯤꯟꯅꯁꯤ꯫ ꯑꯗꯨꯒ ꯂꯝ ꯑꯁꯤꯒꯤ ꯑꯋꯥ ꯑꯅꯥ ꯈꯨꯗꯤꯡꯃꯛꯇꯁꯨ ꯑꯩꯈꯣꯏꯅꯁꯨ ꯁꯔꯨꯛ ꯌꯥꯐꯝ ꯊꯣꯛꯏ꯫ ꯊꯧꯗꯥꯡ ꯀꯌꯥꯗ, ꯆꯥꯎꯈꯠ ꯈꯣꯡꯊꯥꯡ ꯀꯌꯥꯗ ꯑꯩꯈꯣꯏ ꯁꯔꯨꯛ ꯌꯥꯃꯤꯟꯅꯕ ꯊꯣꯛꯏ ꯍꯥꯏꯅ ꯑꯩꯅ ꯍꯥꯏꯖꯅꯤꯡꯉꯤ꯫ ꯑꯗꯨꯅ ꯂꯝ ꯑꯁꯤꯒꯤ ꯆꯥꯎꯈꯠꯂꯕꯗꯤ ꯑꯩꯈꯣꯏꯁꯨ ꯆꯥꯎꯈꯠꯄꯅꯤ, ꯑꯩꯈꯣꯏ ꯆꯥꯎꯈꯠꯂꯕꯗꯤ ꯂꯝꯁꯤ ꯆꯥꯎꯈꯠꯄꯅꯤ, ꯂꯩꯕꯥꯛ ꯑꯁꯤ ꯆꯥꯎꯈꯠꯄꯅꯤ ꯍꯥꯏꯅ ꯍꯥꯏꯖꯅꯤꯡꯉꯤ꯫ ꯉꯁꯤꯒꯤ ꯃꯅꯤꯄꯨꯔꯤ ꯃꯤꯔꯣꯜꯒꯤ ꯄ꯭ꯔꯣꯒ꯭ꯔꯥꯝ ꯑꯁꯤꯕꯨ ꯇꯥꯕꯤꯔꯤꯕ, ꯌꯦꯡꯕꯤꯔꯤꯕ ꯈꯨꯗꯤꯡꯃꯛꯄꯨꯁꯨ ꯑꯩꯍꯥꯛꯀꯤ ꯃꯥꯏꯀꯩꯗꯒꯤ ꯑꯃꯨꯛ ꯍꯟꯅ ꯏꯀꯥꯏ ꯈꯨꯝꯅꯕ ꯎꯠꯆꯔꯤ꯫ Thank you, ꯑꯣꯖꯥ ꯆꯟꯗ꯭ꯔꯖꯤꯠ꯫ ꯑꯣꯖꯥ ꯃꯣꯖꯤꯠꯇꯒꯤꯁꯨ ꯑꯩꯈꯣꯏ ꯑꯔꯣꯏꯕ ꯀꯟꯀ꯭ꯂꯨꯁꯟ ꯔꯤꯃꯥꯔꯛ ꯑꯃꯇꯪ ꯍꯥꯏꯕꯤꯔꯁꯤ, ꯊꯝꯕꯤꯌꯨ꯫ ꯑꯗꯨꯒ ꯂꯣꯏꯅꯅ ꯑꯩꯈꯣꯏ ꯌꯦꯡꯕꯤꯔꯤꯕ, ꯑꯩꯈꯣꯏꯒꯤ ꯇꯥꯕꯤꯔꯤꯕ ꯑꯩꯈꯣꯏ ꯕꯪꯒ꯭ꯂꯥꯗꯦꯁꯇꯒꯤ, ꯑꯁꯥꯝ, ꯇ꯭ꯔꯤꯄꯨꯔꯥ, ꯏꯟꯗꯤꯌꯥꯒꯤ, ꯃꯅꯤꯄꯨꯔꯗꯒꯤꯁꯨ ꯌꯥꯎꯔꯛꯀꯅꯤ꯫ ꯑꯗꯨꯒ ꯂꯣꯏꯅꯅ ꯑꯩꯈꯣꯏ ꯅꯣꯔꯠ ꯑꯃꯦꯔꯤꯀꯥꯗ ꯂꯩꯕ, ꯌꯨꯔꯣꯞꯇ ꯂꯩꯕ ꯃꯌꯥꯝꯁꯨ ꯁꯨꯝ ꯀꯩꯅꯣ ꯇꯧꯅ ꯑꯣꯖꯥ ꯃꯌꯥꯝꯗ ꯀꯔꯤ ꯍꯥꯏꯕꯤꯅꯤꯡꯕ, ꯕꯪꯒ꯭ꯂꯥꯗꯦꯁꯀꯤ ꯃꯥꯏꯀꯩꯗꯒꯤ ꯑꯍꯜ ꯑꯃ ꯑꯣꯏꯅ ꯀꯔꯤ ꯅꯤꯡꯁꯤꯡꯕ, ꯑꯗꯨꯁꯨ ꯁꯨꯝ ꯍꯥꯏꯕꯤꯔꯝꯃꯣ ꯑꯣꯖꯥ꯫ ꯍꯣꯏ, ꯃꯅꯤꯄꯨꯔꯤ ꯃꯤꯔꯔꯒꯤ ꯌꯦꯡꯕꯤꯔꯤꯕ ꯑꯩꯈꯣꯏ ꯏꯆꯤꯟ ꯏꯅꯥꯎ ꯃꯄꯥꯟꯗ ꯂꯩꯔꯤꯕ, ꯑꯗꯩꯗꯤ ꯌꯨꯝꯗ ꯂꯩꯔꯤꯕ, ꯏꯟꯗꯤꯌꯥꯗ ꯂꯩꯔꯤꯕ ꯄꯨꯝꯅꯃꯛꯇ ꯑꯩꯍꯥꯛꯀꯤ ꯍꯦꯛꯇ ꯁꯂꯥꯝ ꯆꯟꯅꯔꯤ꯫ ꯑꯗꯨꯒ ꯑꯩꯈꯣꯏꯒꯤꯗꯃꯛꯇ ꯑꯩꯈꯣꯏ ꯁꯤ ꯀꯔꯤ ꯑꯣꯏꯔꯤꯕ ꯍꯥꯏꯕ ꯋꯥꯈꯜ ꯑꯃ ꯄꯨꯛꯅꯤꯡꯗ ꯂꯩꯔꯝꯕ ꯌꯥꯏ꯫ ꯀꯤꯟꯇꯨ ꯑꯩꯈꯣꯏꯗꯤ ꯐꯅ ꯂꯩꯔꯤ, ꯃꯄꯨꯅ ꯑꯩꯈꯣꯏꯕꯨ ꯊꯧꯖꯥꯟꯕꯤꯔꯤ꯫ ꯑꯗꯨꯒ ꯂꯩ, ꯃꯁꯤꯁꯨ ꯆꯥꯀꯔꯤ ꯕꯥꯀꯔꯤ ꯖꯍꯥ ꯇꯧꯔꯤꯕ ꯄꯨꯝꯅꯃꯛ ꯈ꯭ꯋꯥꯏꯃꯛꯁꯨ ꯐꯅ ꯂꯩ꯫ ꯐꯠꯇꯕ ꯄꯥꯎ ꯀꯔꯤꯃ ꯇꯥꯗꯦ ꯖꯍꯥ ꯃꯐꯝꯗꯒꯤꯁꯨ꯫ ꯑꯗꯨꯅ ꯂꯣ ꯑꯦꯟ ꯑꯣꯔꯗꯔ ꯁꯤꯆꯨꯋꯦꯁꯟ ꯖꯍꯥꯁꯨ ꯑꯣꯏꯔꯒꯁꯨ ꯑꯩꯈꯣꯏꯗ ꯑꯦꯐꯦꯛ ꯑꯗꯨꯒꯤ ꯂꯩꯇꯦ꯫ ꯃꯗꯨꯒꯤꯗꯃꯛꯇ ꯈꯟꯐꯝ, ꯆꯤꯟꯇꯥ ꯇꯧꯐꯝ, ꯃꯗꯨꯒꯤ ꯅꯨꯡꯉꯥꯏꯇꯐꯝ ꯀꯔꯤꯃ ꯂꯩꯇꯦ꯫ ꯏꯟꯁꯥꯜꯂꯥ ꯑꯩꯈꯣꯏ ꯐꯅ ꯂꯩ꯫ ꯈ꯭ꯋꯥꯏꯃꯛꯇ ꯑꯩꯈꯣꯏ ꯁꯂꯥꯝ ꯆꯟꯅꯔꯤ ꯌꯥꯝꯅ꯫ ꯑꯗꯨꯒ ꯑꯩꯈꯣꯏꯒꯤ ꯑꯐꯕ ꯈ꯭ꯋꯥꯏꯃꯛꯄꯨ ꯄꯥꯎꯁꯤ ꯑꯩꯈꯣꯏꯕꯨ ꯌꯧꯍꯟꯕꯤꯌꯨ꯫ ꯑꯩꯈꯣꯏꯒꯤꯗꯃꯛꯇ ꯀꯔꯤꯃ ꯆꯤꯟꯇꯥ ꯇꯧꯕꯤꯔꯨꯅꯨ꯫ ꯏꯟꯁꯥꯜꯂꯥ ꯑꯩꯈꯣꯏ ꯂꯣꯏ ꯐꯅ ꯂꯩ ꯍꯥꯏꯒꯦ꯫ ꯑꯗꯨ ꯍꯥꯏꯔꯒꯦ ꯂꯣꯏꯔꯦ꯫ Thank you, thank you, ꯑꯣꯖꯥ꯫ ꯊꯥꯒꯠꯆꯔꯤ꯫ ꯃꯄꯨꯅꯁꯨ ꯊꯧꯖꯥꯟꯕꯤꯕ ꯑꯣꯏꯁꯅꯨ꯫ ꯑꯗꯨꯒ ꯂꯣꯏꯅ ꯂꯣꯏꯅꯅ ꯃꯅꯤꯄꯨꯔꯤ ꯃꯤꯔꯔꯒꯤ ꯃꯥꯏꯀꯩꯗꯒꯤ ꯑꯃꯨꯛꯀꯁꯨ ꯍꯟꯅ ꯂꯣꯛꯆꯔꯤ, ꯏꯀꯥꯏ ꯈꯨꯝꯅꯖꯔꯤ, ꯃꯌꯥꯝꯒꯤ ꯅꯨꯡꯉꯥꯏ ꯌꯥꯏꯐꯕ ꯅꯤꯖꯔꯤ, ꯑꯃꯁꯨꯡ ꯕꯪꯒ꯭ꯂꯥꯗꯦꯁꯇ ꯂꯩꯔꯤꯕ ꯏꯆꯤꯟ ꯏꯅꯥꯎ ꯃꯌꯥꯝꯁꯨ ꯅꯨꯡꯉꯥꯏꯅ ꯂꯩꯕꯤꯒꯅꯤ ꯈꯜꯂꯤ꯫ ꯁꯤ ꯍꯥꯏꯔꯒ ꯉꯁꯤꯒꯤ ꯑꯣꯏꯅ ꯄ꯭ꯔꯣꯒ꯭ꯔꯥꯝ ꯑꯁꯤ ꯑꯁꯤꯗꯩꯁꯤꯗ ꯂꯣꯏꯁꯤꯟꯖꯔꯦ꯫ Thank you, ꯊꯥꯒꯠꯆꯔꯤ ꯃꯌꯥꯝ ꯑꯃꯨꯛꯀꯁꯨ꯫